ꯈꯨꯔꯨꯝꯖꯔꯤ꯫ ꯃꯌꯥꯝ ꯌꯦꯡꯕꯤꯔꯤꯕ ꯑꯁꯤ ꯅꯣꯔꯠ ꯏꯁ ꯋꯤꯟꯗꯣꯒꯤ ꯑꯌꯨꯛꯀꯤ ꯁꯟꯗꯣꯛꯆꯕ ꯃꯣꯔꯅꯤꯡ ꯑꯦꯅꯥꯂꯥꯏꯁꯤꯁ꯫ ꯃꯤꯠꯌꯦꯡ ꯆꯥꯕꯤꯔꯤꯕ ꯃꯌꯥꯝ ꯄꯨꯝꯅꯃꯛꯄꯨ ꯑꯍꯥꯟꯕꯃꯛꯇꯗ ꯑꯗꯣꯝꯒꯤ ꯍꯣꯁ ꯔꯥꯛꯁꯣ ꯊꯧꯗꯥꯝꯅ ꯇꯔꯥꯝꯅ ꯑꯣꯛꯆꯔꯤ ꯑꯃꯗꯤ ꯉꯁꯤ ꯏꯝꯐꯥꯜꯗ ꯐꯣꯡꯈꯤꯕ ꯄꯥꯎꯆꯦꯁꯤꯡꯗ ꯀꯔꯤ ꯀꯔꯝꯕ ꯃꯔꯨꯑꯣꯏꯕ ꯌꯥꯎꯔꯤꯕꯒꯦ ꯍꯥꯏꯕꯗꯨ ꯈꯟꯅꯅꯕꯒꯤꯗꯃꯛꯇ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕ ꯑꯣꯖꯥ ꯃꯌꯥꯝꯅ ꯊꯣꯏꯗꯣꯛ ꯍꯦꯟꯗꯣꯛꯅ ꯈꯪꯕꯤꯔꯕ ꯆꯧꯔꯥꯛꯄꯝ ꯑꯦꯁ ꯚꯨꯕꯣꯟ ꯁꯤꯡ, ꯄꯣꯂꯤꯇꯤꯀꯦꯜ ꯑꯦꯛꯇꯤꯚꯤꯁ꯫ ꯑꯣꯖꯥꯕꯨ ꯑꯍꯥꯟꯕꯃꯛꯇꯗ ꯅꯣꯔꯠ ꯏꯁ ꯋꯤꯟꯗꯣꯒꯤ ꯃꯥꯏꯀꯩꯗꯒꯤ ꯑꯃꯗꯤ ꯚ꯭ꯌꯨꯋꯔꯁꯤꯡꯒꯤ ꯃꯥꯏꯀꯩꯗꯒꯤ ꯇꯔꯥꯝꯅ ꯑꯣꯛꯆꯔꯤ꯫ ꯊꯥꯒꯠꯆꯔꯤ ꯑꯣꯖꯥ꯫ ꯑꯣꯖꯥ, ꯇꯣꯉꯥꯟ ꯇꯣꯉꯥꯟꯕ ꯑꯩꯈꯣꯏ ꯉꯁꯤꯒꯤ ꯄꯦꯄꯔꯁꯤꯡꯗ ꯍꯥꯏꯕ ꯇꯥꯔꯦ, ꯑꯩꯈꯣꯏ ꯍꯦꯗꯂꯥꯏꯟꯁꯤꯡꯗ ꯇꯥꯗꯨꯅ ꯂꯩꯔꯤꯕꯁꯤꯡ ꯑꯁꯤ ꯃꯌꯥꯝꯅꯁꯨ ꯍꯦꯟꯅꯁꯨ ꯈꯪꯅꯔꯕ ꯑꯃꯗꯤ ꯂꯩꯕꯥꯛꯀꯤ ꯑꯣꯏꯕ ꯏꯁꯨꯅ ꯌꯥꯝꯕ ꯄꯥꯎꯆꯦꯁꯤꯡꯗꯁꯨ ꯑꯩꯈꯣꯏ ꯇꯥꯗꯨꯅ ꯂꯩꯔꯦ꯫ ꯂꯩꯕꯥꯛꯀꯤ ꯑꯣꯏꯔꯤꯕ ꯍꯧꯖꯤꯛ ꯏꯁꯨꯁꯤꯒꯤ ꯃꯇꯥꯡꯗ ꯇꯣꯉꯥꯟ ꯇꯣꯉꯥꯟꯕ ꯑꯩꯈꯣꯏꯒꯤ ꯀꯝꯄ꯭ꯂꯦꯟ ꯀꯌꯥ ꯑꯗꯩꯗꯤ ꯏꯁꯨꯁꯤꯒꯤ ꯃꯇꯥꯡꯗ ꯊꯥꯡꯒꯠꯅꯔꯛꯄ ꯀꯌꯥ ꯍꯥꯏꯕ ꯇꯥꯔꯦ ꯑꯣꯖꯥ꯫ ꯃꯁꯤꯗ ꯑꯩꯅ ꯑꯍꯥꯟꯕꯗ ꯂꯥꯛꯆꯅꯤꯡꯉꯤꯕꯁꯤ ꯑꯩꯈꯣꯏ ꯅꯨꯃꯤꯠ 5ꯅꯤ ꯇꯣꯇꯦꯜ ꯁꯠꯗꯥꯎꯟ ꯇꯧꯈ꯭ꯔꯕ ꯃꯇꯨꯡ ꯉꯁꯤ ꯑꯌꯨꯛ ꯑꯉꯟꯕꯗꯒꯤ ꯑꯩꯈꯣꯏ ꯀꯩꯊꯦꯜ ꯈꯔ ꯈꯔ ꯐꯝꯕ, ꯒꯥꯔꯤ ꯅꯨꯡꯂꯤ ꯆꯦꯟꯕ, ꯑꯗꯒꯤ ꯗꯨꯀꯥꯟ ꯅꯨꯡꯀꯥꯟ ꯈꯔ ꯍꯥꯡꯅꯕꯁꯤꯡ ꯇꯧꯕ ꯃꯃꯤ ꯑꯃꯁꯨ ꯎꯔꯦ꯫ ꯃꯁꯤꯃꯛ ꯇꯧꯔꯀꯥꯟꯗ ꯑꯩꯈꯣꯏꯅ ꯍꯧꯖꯤꯛ ꯊꯣꯛꯏꯕ ꯏꯔꯥꯡꯁꯤ ꯔꯤꯖꯣꯂꯨꯁꯟ ꯄꯣꯔꯛꯑꯅꯤ, ꯏꯔꯥꯡ ꯅꯦꯝꯊꯈ꯭ꯔꯅꯤ ꯍꯥꯏꯕꯗꯤ ꯅꯠꯇꯦ꯫ ꯑꯗꯨꯕꯨ ꯃꯁꯤꯗꯒꯤ ꯀꯔꯤꯒꯨꯝꯕ ꯍꯦꯟꯖꯜꯂꯛꯄ ꯇꯥꯔꯒꯗꯤ ꯅꯨꯃꯤꯠ 5ꯅꯤ ꯀꯣꯝꯊꯣꯛꯑꯝꯕꯗꯒꯤ ꯇꯣꯉꯥꯟ ꯇꯣꯉꯥꯟꯕ ꯈꯣꯡꯖꯪ ꯀꯌꯥ ꯆꯪꯁꯤꯜꯂꯛꯀꯅꯤ ꯍꯥꯏꯕꯒꯤꯁꯨ ꯑꯩꯈꯣꯏ ꯄ꯭ꯔꯖꯥꯒꯤ ꯁꯥꯏꯠꯇꯒꯤ ꯂꯩꯇꯕ ꯅꯠꯇꯦ꯫ ꯑꯗꯨꯕꯨ ꯄ꯭ꯔꯖꯥꯁꯤꯡꯒꯤ ꯑꯋꯥꯕ ꯌꯦꯡꯉꯒ ꯅꯨꯃꯤꯠ 5ꯅꯤꯁꯤꯗ ꯂꯣꯏꯁꯤꯟꯈꯤꯕꯅꯤ꯫ ꯑꯗꯨꯕꯨ ꯃꯈꯥ ꯇꯥꯕ ꯀꯔꯤ ꯇꯣꯉꯥꯟ ꯇꯣꯉꯥꯟꯕ ꯁ꯭ꯂꯣꯒꯥꯟ ꯂꯥꯎꯔꯛꯈꯤꯒꯅꯤ ꯑꯃꯗꯤ ꯈꯣꯡꯖꯪ ꯆꯪꯁꯤꯜꯂꯛꯈꯤꯒꯅꯤ ꯍꯥꯏꯕꯗꯨꯅꯤ ꯄ꯭ꯔꯖꯥꯁꯤꯡꯗꯒꯤ ꯊꯝꯖꯩꯁꯦ ꯑꯣꯖꯥ꯫ ꯑꯗꯨꯒ ꯑꯩꯈꯣꯏꯒꯤ ꯍꯌꯦꯡ ꯑꯁꯤ ꯇꯥꯔꯤꯛ 25 ꯐꯥꯎꯕꯒꯤ ꯃꯅꯨꯡꯗ ꯇ꯭ꯔꯣꯡꯂꯥꯎꯕꯤꯒꯤ ꯑꯩꯈꯣꯏ ꯊꯧꯗꯣꯛ ꯌꯥꯎꯅ ꯎꯈ꯭ꯔꯨꯜꯒꯤ ꯊꯧꯗꯣꯛ ꯑꯗꯨꯒꯤ ꯃꯇꯥꯡꯗ ꯂꯩꯕꯥꯛ ꯃꯤꯌꯥꯝꯅ ꯄꯦꯟꯅꯤꯡꯉꯥꯏ ꯑꯣꯏꯕ ꯃꯁꯛ ꯊꯣꯛꯄ ꯐꯤꯔꯦꯞ ꯑꯃ ꯄꯤꯗ꯭ꯔꯕꯗꯤ ꯃꯤꯌꯥꯝ ꯄꯨꯟꯅ ꯈꯣꯡꯖꯪ ꯆꯪꯁꯤꯜꯂꯛꯀꯅꯤ ꯍꯥꯏꯅꯁꯨ ꯑꯩꯈꯣꯏꯒꯤ ꯆꯪꯁꯤꯜꯂꯤꯕ ꯈꯣꯡꯖꯪꯂꯣꯏꯁꯤꯡ ꯏꯁꯨ ꯑꯁꯤꯒꯤ ꯂꯩꯈꯥꯏ ꯇꯥꯕ ꯑꯃ ꯍꯦꯛ ꯄꯣꯔꯛꯇ꯭ꯔꯤꯕ ꯐꯥꯎꯕ ꯍꯟꯗꯣꯛꯂꯣꯏ ꯍꯥꯏꯅꯁꯨ ꯑꯩꯈꯣꯏ ꯀꯣꯀꯣꯃꯤ ꯋꯨꯃꯦꯟ ꯋꯤꯡꯁꯇꯒꯤꯁꯨ ꯑꯩꯈꯣꯏ ꯐꯣꯡꯗꯣꯔꯛꯄꯁꯨ ꯂꯩꯔꯤ꯫ ꯑꯣꯖꯥ, ꯍꯧꯖꯤꯛꯁꯦ ꯑꯩꯈꯣꯏꯒꯤ ꯇ꯭ꯔꯣꯡꯂꯥꯎꯕꯤꯒꯤ ꯏꯟꯁꯤꯗꯦꯟꯠ ꯑꯃꯗꯤ ꯃꯗꯨꯒꯤ ꯏꯟꯁꯤꯗꯦꯟꯠꯇꯨꯗ ꯑꯩꯈꯣꯏ ꯁꯔꯨꯛ ꯌꯥꯈꯤꯕ ꯑꯃꯗꯤ ꯂꯩꯈꯤꯗ꯭ꯔꯕ ꯑꯩꯈꯣꯏ ꯃꯤꯑꯣꯏ ꯑꯍꯨꯝ, ꯄꯨꯟꯅ ꯃꯉꯥ, ꯃꯁꯤꯒꯤ ꯃꯇꯥꯡꯗ ꯆꯞ ꯆꯥꯕ ꯂꯪꯉꯥ ꯂꯪꯖꯤꯟ ꯍꯌꯦꯡ ꯐꯥꯎꯒꯤ ꯃꯅꯨꯡꯗ ꯐꯖꯕ ꯃꯁꯛ ꯊꯣꯛꯄ ꯐꯤꯔꯦꯞ ꯑꯃ ꯄꯨꯊꯣꯛꯄ ꯉꯝꯗ꯭ꯔꯒꯗꯤ ꯇꯣꯉꯥꯟ ꯇꯣꯉꯥꯟꯕ ꯈꯣꯡꯖꯪꯁꯤꯡ ꯆꯪꯁꯤꯜꯂꯛꯀꯅꯤ ꯍꯥꯏꯕꯒꯤ ꯑꯩꯈꯣꯏ ꯋꯨꯃꯦꯟ ꯋꯤꯡꯁ ꯀꯣꯀꯣꯃꯤꯒꯤ ꯃꯥꯏꯀꯩꯗꯒꯤꯁꯨ ꯑꯩꯈꯣꯏ ꯐꯣꯡꯗꯣꯔꯛꯂꯤ꯫ ꯑꯣꯖꯥ, ꯃꯁꯤ ꯀꯃꯥꯏꯅ ꯑꯍꯥꯟꯕꯃꯛꯇꯗ ꯌꯦꯡꯕꯤꯅꯤꯡꯉꯤ? ꯑꯣꯖꯥ, ꯍꯧꯖꯤꯛ ꯑꯣꯏꯔꯤꯕ ꯂꯩꯕꯥꯛꯀꯤ ꯏꯁꯨꯁꯤꯗ ꯑꯩꯈꯣꯏ ꯇꯞꯅ ꯇꯞꯅ ꯁꯨꯝ ꯅꯦꯝꯊꯈ꯭ꯔꯒꯗ꯭ꯔꯥ, ꯇꯞꯅ ꯇꯞꯅ ꯁꯨꯝ ꯀꯥꯎꯈ꯭ꯔꯒꯗ꯭ꯔꯥ ꯍꯥꯏꯕꯒꯤ ꯃꯌꯥꯝꯒꯤ ꯃꯤꯄꯥꯏꯕꯁꯦ ꯍꯧꯖꯤꯛ ꯐꯥꯎꯕꯒꯤ ꯑꯣꯏꯅꯁꯨ ꯌꯥꯝ ꯂꯩꯅꯔꯤ꯫ ꯑꯣꯖꯥ, ꯃꯁꯤ ꯑꯍꯥꯟꯕꯃꯛꯇꯗ ꯑꯣꯖꯥ ꯀꯃꯥꯏꯅ ꯌꯦꯡꯕꯤꯅꯤꯡꯉꯤ? ꯔꯥꯀꯦꯁꯣꯔ, ꯃꯔꯨꯑꯣꯏꯕ ꯍꯧꯖꯤꯛ ꯊꯦꯡꯅꯔꯤꯕ ꯀꯩꯅꯣ, ꯈꯕꯔ, ꯆꯦꯐꯣꯡꯅ ꯄꯨꯔꯛꯄ ꯄꯥꯎꯁꯤꯡꯒꯤ ꯃꯔꯛꯇ ꯃꯔꯨꯑꯣꯏꯕꯅꯤꯀꯣ꯫ ꯑꯍꯥꯟꯕꯃꯛꯇꯗ ꯅꯣꯔꯠ ꯏꯁ ꯋꯤꯟꯗꯣꯒꯤ ꯚ꯭ꯌꯨꯋꯔꯁꯤꯡ ꯏꯀꯥꯏ ꯈꯨꯝꯅꯕ ꯊꯝꯖꯔꯤ, ꯌꯥꯏꯐ ꯄꯥꯎꯖꯦꯜ ꯄꯤꯖꯔꯤ꯫ ꯌꯥꯝꯅ ꯅꯨꯡꯉꯥꯏꯇꯕ ꯊꯧꯗꯣꯛ ꯑꯃ ꯑꯩꯈꯣꯏ ꯊꯦꯡꯅꯗꯨꯅ ꯂꯥꯛꯑꯦ ꯃꯦ 3ꯗꯒꯤ꯫ ꯑꯗꯨꯒ ꯃꯔꯨꯑꯣꯏꯅ ꯃꯁꯤꯗ ꯏꯔꯦꯁꯄꯣꯟꯁꯤꯕꯜ ꯒꯕꯔꯅꯦꯟꯁ ꯍꯥꯏꯕ ꯇꯥꯔꯦ꯫ ꯑꯗꯨ ꯑꯃꯨꯛꯁꯨ ꯑꯃꯨꯛ ꯂꯩꯔꯤꯕ ꯀꯣꯟꯁꯇꯤꯇ꯭ꯌꯨꯁꯟ ꯑꯣꯐ ꯏꯟꯗꯤꯌꯥ ꯃꯁꯥꯃꯛꯀꯤ ꯃꯈꯥꯗ ꯇꯧꯐꯝ ꯊꯣꯛꯄ ꯃꯌꯥꯝ ꯑꯃ ꯇꯧꯔꯨꯗꯅ ꯂꯥꯛꯄ, ꯑꯗꯨꯒ ꯍ꯭ꯌꯨꯃꯦꯅꯤꯇꯤꯒꯤ ꯃꯥꯌꯣꯛꯇꯁꯨ ꯑꯣꯏꯕ, ꯑꯗꯨꯒ ꯃꯥꯂꯦꯝꯅ ꯌꯥꯅꯗꯕ ꯖꯦꯅꯣꯁꯥꯏꯠ ꯊꯣꯛꯄ, ꯑꯗꯨꯒ ꯆꯍꯤ ꯂꯤꯁꯥꯡꯁꯤꯠꯅ ꯂꯤꯔꯒ ꯂꯥꯛꯑꯕ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤꯗ ꯁꯤꯡꯅꯔꯛꯄ, ꯐꯨꯔꯨꯞ ꯃꯌꯥꯝꯒꯤ ꯇꯪꯗꯨ ꯂꯩꯇꯥꯗꯕ ꯐꯤꯕꯝ ꯑꯃ ꯂꯥꯛꯄ ꯌꯥꯕ ꯄꯨꯝꯅꯃꯛ ꯑꯁꯤꯅ ꯇꯨꯡꯒꯤ ꯐ꯭ꯌꯨꯆꯔꯣꯂꯣꯖꯤ, ꯑꯆꯨꯝꯕ ꯇꯨꯡꯂꯝꯆꯠ ꯑꯃ ꯎꯕ ꯐꯪꯗꯕꯗꯒꯤ ꯃꯤꯌꯥꯝꯒꯤ ꯏꯍꯧꯁꯤꯡ ꯑꯁꯤ ꯂꯥꯛꯄꯅꯤꯀꯣ꯫ ꯑꯗꯨꯒ ꯃꯔꯨꯑꯣꯏꯅ ꯍꯥꯏꯔꯤꯕ ꯃꯤꯌꯥꯝꯒꯤ ꯏꯍꯧꯁꯤꯡ ꯑꯁꯤ ꯀꯟꯇꯦꯟ ꯇꯧꯅ ꯍꯣꯠꯅꯕꯗ ꯃꯤꯌꯥꯝꯅ ꯄꯥꯝꯃꯤꯁꯦ ꯀꯔꯤꯅꯣ, ꯑꯗꯨꯒ ꯃꯤꯌꯥꯝꯒꯤ ꯄꯣꯠꯁꯦ ꯀꯣꯟꯁꯇꯤꯇ꯭ꯌꯨꯁꯟ ꯏꯟꯗꯤꯌꯥꯒꯤ ꯃꯈꯥꯗ, ꯔꯨꯜ ꯑꯦꯟ ꯑꯦꯛꯀꯤ ꯃꯈꯥꯗ ꯀꯝꯗꯧꯅ ꯀꯩꯅꯣ ꯇꯧꯒꯗꯒꯦ ꯍꯥꯏꯕ ꯃꯌꯥꯝ ꯑꯃ ꯃꯗꯨ ꯄꯥꯡꯊꯣꯔꯛꯇꯕ ꯍꯥꯏꯕ ꯇꯥꯔꯦ꯫ ꯇꯥꯑꯣꯏꯅꯅ ꯉꯁꯥꯏꯒꯤ ꯁꯦꯟꯇꯔ ꯑꯁꯤꯅ ꯄ꯭ꯔꯣꯛꯁꯤ ꯋꯥꯔ ꯑꯁꯤ ꯁꯤꯖꯤꯟꯅꯔꯀꯥꯟꯗ, ꯉꯁꯥꯏꯒꯤ ꯏꯂꯤꯒꯦꯜ ꯏꯃꯤꯒ꯭ꯔꯦꯟꯠꯁ ꯃꯌꯥꯝ ꯑꯃ ꯁꯤꯖꯤꯟꯅꯔꯀꯥꯟꯗ ꯃꯅꯤꯄꯨꯔꯒꯤ ꯑꯣꯏꯕ ꯏꯟꯗꯤꯖꯤꯅꯁ ꯚꯦꯂꯨꯁ ꯃꯌꯥꯝ, ꯑꯗꯨꯒ ꯃꯍꯥꯛꯀꯤ ꯀꯩꯅꯣ ꯃꯌꯥꯝ ꯍꯥꯏꯕ ꯇꯥꯔꯦ, ꯑꯥꯏꯗꯦꯟꯇꯤꯇꯤ ꯃꯌꯥꯝꯁꯦ ꯃꯥꯡꯍꯟꯅꯕ ꯍꯣꯠꯅꯔꯛꯄꯒꯤ ꯁꯥꯐꯨꯗꯨ ꯑꯩꯈꯣꯏꯅ ꯊꯦꯡꯅꯔꯛꯄꯅꯤ꯫ ꯃꯗꯨꯒꯤ ꯃꯔꯛꯇꯨꯗꯅꯤ ꯉꯁꯥꯏꯒꯤ ꯖꯤꯔꯤꯒꯤ ꯊꯧꯗꯣꯛ ꯊꯣꯛꯈ꯭ꯔꯦ, ꯃꯍꯩꯔꯣꯏꯁꯤꯡ ꯀꯩꯅꯣ ꯌꯥꯝ ꯊꯤꯅ ꯍꯥꯠꯄꯒꯤ, then ꯃꯩ ꯍꯧ ꯂꯥꯡꯄꯣꯛ ꯃꯌꯥꯝ ꯑꯃ, ꯀꯩꯅꯣ ꯌꯨꯝ ꯀꯩ ꯊꯥꯗꯣꯛꯄ, then IDP ꯃꯌꯥꯝ ꯑꯃ ꯑꯁꯤ ꯏꯔꯝꯗꯝꯒꯤ ꯏꯁꯥꯒꯤ ꯃꯅꯨꯡꯗ ꯑꯩꯈꯣꯏ ꯂꯥꯟꯖꯦꯟꯗꯅ ꯂꯩꯖꯕ ꯈꯣꯠꯆꯕ ꯃꯌꯥꯝ ꯑꯃꯒꯤ ꯋꯥꯊꯣꯛ, ꯃꯣꯏꯒꯤ ꯑꯋꯥꯕ ꯏꯁꯨ, ꯑꯗꯨꯒ ꯑꯃꯨꯛꯁꯨ ꯑꯉꯥꯡꯁꯤꯡ ꯃꯗꯨꯗ ꯍꯥꯠꯄ, ꯁꯤꯕ, ꯊꯧꯔꯤ ꯌꯥꯜꯂꯒ ꯁꯤꯕ ꯃꯌꯥꯝꯁꯤꯡ, ꯇꯧꯍꯩꯗꯕ ꯇꯥꯍꯩꯗꯕ ꯃꯌꯥꯝ ꯑꯃ ꯇꯥꯔꯒ ꯑꯋꯥꯕ ꯐꯤꯕꯝ ꯑꯃ ꯑꯩꯈꯣꯏ ꯂꯩꯕ ꯇꯥꯟꯖꯥꯅꯤ꯫ ꯁꯤꯒꯤ ꯃꯔꯛꯁꯤꯗ ꯑꯃꯨꯛꯁꯨ ꯌꯥꯝꯅ ꯅꯨꯡꯉꯥꯏꯇ꯭ꯔꯕ ꯇ꯭ꯔꯣꯡꯂꯥꯎꯕꯤꯒꯤ ꯏꯟꯁꯤꯗꯦꯟꯁ ꯍꯥꯏꯕ ꯇꯥꯔꯦ꯫ ꯇꯨꯝꯃꯤꯕ ꯑꯉꯥꯡꯕꯨ ꯃꯊꯥꯗ ꯄꯝꯃꯤꯕ ꯃꯃꯥ ꯊꯤꯅ ꯁꯣꯛꯍꯟꯕꯒꯤ ꯃꯊꯛꯇ ꯄꯤꯛꯂꯤꯕ ꯑꯉꯥꯡ, ꯀꯔꯤꯁꯨ ꯈꯪꯗ꯭ꯔꯤꯕ ꯑꯉꯥꯡ ꯑꯅꯤꯗꯨ ꯍꯥꯠꯇꯣꯛꯄꯤꯕ, ꯕꯣꯝ ꯊꯥꯖꯤꯟꯕ, ꯁꯨꯃꯥꯏꯅ ꯇꯦꯔꯣꯔꯤꯖꯝꯒꯤ ꯑꯌꯧꯕꯤ ꯊꯥꯛ ꯑꯁꯦ, ꯑꯗꯨꯒꯤ ꯃꯇꯨꯡꯗ ꯑꯃꯨꯛ ꯄꯦꯟꯗ꯭ꯔꯕ ꯃꯤꯌꯥꯝꯒꯤ ꯄ꯭ꯔꯣꯇꯦꯁꯇꯔꯁ ꯃꯌꯥꯝꯒꯤ ꯀꯩꯅꯣꯗꯣ ꯆꯪꯁꯤꯟꯕ ꯃꯇꯝꯗ ꯃꯗꯨ ꯐꯖꯅ ꯗꯤꯜ ꯇꯧꯕꯤꯗꯗꯅ ꯍꯦꯛꯇ ꯈꯨꯠ ꯊꯥꯔꯀꯥꯟꯗ ꯉꯁꯥꯏꯒꯤ ꯑꯥꯔꯝ ꯐꯣꯔꯁꯦꯁ ꯁ꯭ꯄꯦꯁꯦꯜ ꯄꯋꯥꯔ ꯄꯤꯕ ꯀꯩꯅꯣ ꯄꯋꯥꯔ ꯑꯗꯨꯝ ꯍꯦꯛꯇ ꯂꯩꯕ ꯃꯥꯟꯕꯒꯤ ꯋꯥꯈꯜꯂꯣꯟ ꯑꯃꯗ ꯏꯟꯗꯤꯌꯥ ꯑꯃꯅꯤ, ꯏꯟꯗꯤꯌꯥꯟ ꯁꯤꯇꯤꯖꯦꯟꯅꯤ ꯈꯟꯗꯕꯒꯤ ꯃꯥꯌꯣꯛꯇ ꯍꯦꯛꯇ ꯆꯠꯊꯕꯁꯦ, ꯁꯤꯒꯤ ꯑꯗꯨꯅ ꯃꯤꯑꯣꯏ ꯑꯍꯨꯝ ꯑꯃꯁꯨ ꯑꯩꯈꯣꯏꯒꯤ ꯊꯋꯥꯏꯅ ꯄꯣꯟꯊꯥ ꯄꯤꯈ꯭ꯔꯦꯀꯣ꯫ ꯑꯗꯨꯒꯤ ꯑꯣꯏꯕ ꯂꯪꯂꯥ ꯂꯪꯁꯤꯟꯁꯦ, ꯃꯁꯤꯅꯦꯕ ꯑꯩꯈꯣꯏꯅ ꯄꯥꯝꯃꯤꯕꯁꯦ꯫ ꯃꯁꯤꯒꯤ ꯄꯣꯠꯁꯦ ꯁ꯭ꯇꯦꯠꯀꯤ ꯔꯦꯁꯄꯣꯟꯁꯤꯕꯤꯂꯤꯇꯤꯅꯤ꯫ ꯑꯗꯨꯅ ꯃꯁꯤ ꯑꯊꯨꯕ ꯃꯇꯝꯗ ꯃꯁꯤꯒꯤ ꯑꯣꯏꯔꯤꯕ ꯐꯤꯕꯝꯁꯦ ꯂꯥꯛꯁꯤꯟꯕ ꯑꯃꯗꯤ ꯃꯗꯨꯗ ꯆꯦꯟꯅꯔꯤꯕ ꯃꯌꯥꯝꯁꯤꯡ, ꯇꯦꯔꯣꯔꯤꯁ ꯍꯥꯏꯕ ꯇꯥꯔꯦ, ꯃꯗꯨ ꯑꯩꯈꯣꯏꯒꯤ ꯆꯩꯔꯥꯛ ꯄꯤꯒꯗꯕꯅꯤ, ꯐꯥꯒꯗꯕꯅꯤ, ꯄꯨꯟꯒꯗꯕꯅꯤ, ꯐꯥꯅꯕ ꯍꯣꯠꯅꯒꯗꯕꯅꯤ ꯍꯥꯏꯕꯅꯤ꯫ ꯑꯗꯨꯒꯤ ꯃꯊꯛꯇ ꯑꯦꯛꯁ ꯒ꯭ꯔꯦꯁꯤꯌꯥ ꯈꯔ ꯄꯤꯔꯅꯤ, ꯑꯗꯒꯤ ꯊꯕꯛ ꯈꯔ ꯄꯤꯔꯅꯤ ꯍꯥꯏꯅ ꯂꯥꯎꯊꯣꯛꯄ, ꯑꯗꯨꯒꯨꯝꯕꯗꯨ ꯑꯗꯨ ꯍꯦꯛꯇ ꯇꯥꯅꯤꯡꯗꯦ ꯍꯥꯏꯕꯅꯤ꯫ ꯍꯣꯏ, ꯑꯗꯨꯗꯤ ꯇꯧꯐꯝ ꯊꯣꯛꯄ ꯄꯣꯠ ꯑꯃꯅꯤ꯫ ꯃꯔꯥꯜ ꯂꯩꯇꯕ ꯃꯤ ꯑꯃ ꯁꯤꯔꯕ ꯅꯠꯇ꯭ꯔꯒ ꯀꯔꯤꯒꯨꯝꯕ ꯑꯃ, ꯀꯩꯅꯣ, ꯑꯋꯥ ꯑꯅꯥ ꯇꯥꯔꯕ ꯏꯃꯨꯡꯗ ꯃꯇꯦꯡ ꯄꯥꯡꯕ ꯍꯥꯏꯁꯦ ꯁꯔꯀꯥꯔꯒꯤ ꯑꯣꯏꯕ ꯃꯥꯒꯤ ꯇꯧꯐꯝ ꯊꯣꯛꯄ ꯄꯣꯠ ꯑꯃꯅꯦꯕ꯫ ꯑꯩꯈꯣꯏ ꯃꯤꯌꯥꯝꯅ ꯄꯥꯝꯕꯗꯤ ꯇꯦꯔꯣꯔꯤꯖꯝ ꯍꯥꯏꯕ ꯄꯣꯠꯁꯦ ꯑꯩꯈꯣꯏ ꯁꯤꯗ ꯂꯩꯍꯟꯒꯅꯨ, ꯑꯗꯨꯒ ꯌꯥꯝꯅ ꯏꯂꯤꯒꯦꯜ ꯏꯃꯤꯒ꯭ꯔꯦꯟꯠꯁ ꯃꯌꯥꯝꯅ ꯑꯩꯈꯣꯏ ꯁꯤꯗꯩꯗ ꯈꯨꯔꯛꯀꯤ ꯏꯅ ꯂꯥꯏ ꯁꯥꯔꯤꯕꯁꯦ ꯁꯥꯍꯟꯒꯅꯨ ꯍꯥꯏꯕꯅꯤ꯫ ꯁꯤꯗꯤ ꯁ꯭ꯇꯦꯠ ꯄ꯭ꯔꯦꯛꯇꯤꯁꯇ ꯂꯩꯒꯗꯧꯕ ꯄꯣꯠꯅꯤ, ꯃꯥꯂꯦꯝꯒꯤ ꯂꯩꯕꯥꯛ ꯈꯨꯗꯤꯡꯃꯛ ꯌꯥꯅꯕ ꯄꯣꯠ ꯑꯃꯅꯤ꯫ ꯍꯧꯖꯤꯛ ꯑꯉꯥꯡꯁꯤꯡ ꯑꯗꯨ ꯁꯤꯔꯦ, ꯍꯥꯠꯂꯦ, ꯇꯨꯞꯄꯦ, then ꯃꯤꯆꯝ ꯑꯍꯨꯝ ꯑꯃꯁꯨ ꯍꯥꯠꯂꯦ꯫ ꯃꯈꯣꯏꯒꯤ ꯑꯣꯏꯕ ꯁꯤꯁꯤ ꯇꯧꯔꯦ, ꯁꯤꯁꯤ ꯇꯧꯔꯦ ꯍꯥꯏꯕ ꯌꯥꯝ ꯅꯥꯈꯩ ꯁꯦꯡꯕ ꯑꯦꯛꯁꯟ ꯇꯦꯀꯟ, ꯑꯣꯄꯔꯦꯁꯟ ꯇꯧꯕꯒꯤ ꯃꯑꯣꯡ, ꯇꯧꯔꯤꯕꯒꯤ, ꯑꯗꯒꯤ ꯐꯥꯕ ꯄꯨꯟꯕꯒꯤ, NIAꯗ ꯁꯤꯟꯅꯕꯒꯤ ꯄ꯭ꯔꯣꯁꯦꯁ ꯑꯣꯏꯔꯒꯁꯨ ꯅꯨꯡꯇꯤꯒꯤ ꯑꯞꯗꯦꯠ ꯇꯧꯔꯒ ꯃꯤꯌꯥꯝꯁꯤꯗ ꯏꯟꯐꯣꯔꯃꯦꯁꯟ ꯑꯃ ꯁꯨꯝ ꯇꯧꯔꯀꯥꯟꯗ ꯃꯤꯌꯥꯝꯁꯦ ꯏꯟꯐꯣꯔꯝ ꯁꯣꯁꯥꯏꯇꯤ ꯑꯃꯒꯤ ꯁ꯭ꯇꯦꯇꯁꯇ ꯊꯝꯃꯒꯗꯤ ꯃꯤꯌꯥꯝꯒꯤ ꯋꯥꯈꯜꯂꯣꯟꯁꯨ ꯀꯩꯅꯣ ꯇꯧꯔꯛꯀꯅꯦꯕ꯫ ꯑꯗꯨꯕꯨ ꯑꯁꯤꯒꯨꯝꯕꯁꯤ ꯑꯗꯨꯝ ꯊꯣꯛꯇꯧ ꯂꯩꯔꯦ, ꯑꯗꯨꯝ ꯊꯣꯛꯀꯅꯤ, ꯑꯗꯨꯝ ꯀꯩꯅꯣ ꯇꯧꯔꯒꯅꯤ ꯍꯥꯏꯕꯒꯤ ꯃꯑꯣꯡꯗ ꯉꯁꯥꯏꯒꯤ ꯑꯦꯛꯁ ꯒ꯭ꯔꯦꯁꯤꯌꯥ ꯈꯔ ꯄꯤꯔ, ꯑꯃ ꯄꯤꯔꯒ ꯁ꯭ꯇꯦꯠ ꯐꯪꯁꯟ, ꯑꯗꯨ ꯐꯪꯁꯟ, ꯁꯔꯀꯥꯔꯁꯤꯅ ꯀꯩꯅꯣꯒꯤ ꯂꯝꯕꯤ ꯊꯣꯡꯒꯤ ꯀꯩꯅꯣꯗ ꯁꯨꯝ ꯉꯥꯎ ꯂꯩꯕ ꯃꯥꯟꯕꯒꯤ ꯂꯩꯔꯤꯕ ꯔꯤꯌꯦꯜ ꯏꯁꯨꯁ ꯃꯌꯥꯝꯁꯦ ꯃꯁꯤ ꯑꯦꯗ꯭ꯔꯦꯁ ꯇꯧꯗꯕꯗꯒꯤ ꯍꯥꯏꯔꯤꯕ ꯀꯩꯅꯣꯁꯦ, ꯃꯤꯌꯥꯝꯒꯤ ꯏꯍꯧꯁꯦ ꯂꯥꯛꯄꯅꯦꯕ꯫ ꯑꯗꯨꯅ ꯑꯃꯨꯀꯣ, ꯀꯣꯀꯣꯃꯤ, ꯑꯗꯒꯤ ꯅꯆꯤꯡꯕ ꯀꯩꯅꯣ, ꯑꯇꯩ CSOꯁꯤꯡꯀꯣ, ꯌꯥꯝꯅ ꯗꯥꯏꯇ ꯂꯧꯅ ꯑꯩꯈꯣꯏꯒꯤ ꯑꯗꯨꯝ ꯌꯦꯡꯁꯤꯜꯂꯒ ꯂꯥꯛꯄꯅꯤ꯫ ꯑꯗꯣ ꯀꯣꯀꯣꯃꯤꯒꯤ ꯑꯣꯏꯅ ꯍꯧꯖꯤꯛ ꯀꯩꯅꯣ, JACꯒꯤ 5 ꯗꯦꯖ ꯂꯣꯏꯈ꯭ꯔꯦꯀꯣ꯫ Then ꯀꯩꯅꯣꯅꯤ, ꯁꯤꯒꯤ ꯃꯔꯛꯇ ꯌꯥꯝꯅ ꯅꯨꯡꯉꯥꯏꯇꯕ ꯍꯥꯏꯕ ꯇꯥꯔꯦ, ꯁꯔꯀꯥꯔꯒꯤꯁꯨ ꯍꯥꯏꯔꯤꯕ ꯄꯤꯄꯜꯒꯤ ꯑꯄꯥꯝꯕꯗꯨ ꯐꯖꯅ ꯑꯦꯗ꯭ꯔꯦꯁ ꯇꯧꯕꯒꯤ ꯃꯍꯨꯠꯇ ꯇꯣꯉꯥꯟ ꯇꯣꯉꯥꯟ ꯃꯥꯒꯤ ꯗꯤꯕꯂꯞꯃꯦꯟ ꯀꯩꯅꯣ, ꯑꯦꯄ꯭ꯔꯣꯆ ꯅꯠꯇ꯭ꯔꯒ ꯀꯔꯤꯒꯨꯝꯕ ꯂꯝꯕꯤ ꯈꯔ ꯑꯗꯨꯝ ꯆꯠꯅꯕ ꯍꯣꯠꯅꯕ, ꯃꯤꯌꯥꯝꯒꯤ ꯄꯣꯠꯁꯤꯅ ꯈꯨꯗꯛꯇ ꯍꯦꯛꯇ ꯐꯥꯕ ꯌꯥꯄꯣꯟꯇꯦ ꯀꯗꯤ ꯍꯥꯏꯔꯒ ꯍꯦꯛꯇ ꯅꯥꯟꯊꯣꯛꯅꯕ ꯍꯣꯠꯅꯕ, ꯁꯤꯒꯨꯝꯕꯁꯦ ꯃꯁꯤ ꯈꯤꯇꯪ ꯑꯩꯈꯣꯏꯒꯤ ꯌꯦꯡꯍꯟꯅꯤꯡꯉꯤ꯫ ꯑꯗꯨꯒ ꯁ꯭ꯇꯦꯠꯀꯤ ꯆꯤꯐ ꯃꯤꯅꯤꯁꯇꯔ ꯍꯥꯏꯁꯦ ꯈ꯭ꯋꯥꯏꯗꯒꯤ ꯗꯥꯏꯇ ꯂꯩꯕꯅꯤ, ꯒꯣꯕꯔꯅꯔꯗ ꯑꯦꯗꯚꯥꯏꯁ ꯄꯤꯒꯗꯧꯅꯤ꯫ ꯑꯩꯈꯣꯏ ꯁꯤꯅ ꯒꯣꯕꯔꯅꯔꯒꯤ ꯃꯈꯥꯗ ꯂꯩꯕ ꯃꯥꯟꯕꯒꯨꯝꯕ ꯑꯃꯁꯨ ꯑꯩꯈꯣꯏ ꯁꯨꯝ ꯎꯏꯀꯣ꯫ ꯑꯗꯨꯅ ꯀꯩꯅꯣꯅꯤ, ꯀꯩꯅꯣꯒꯤ CMꯒꯤ ꯄꯋꯥꯔꯒꯁꯤ ꯉꯁꯥꯏꯒꯤ ꯒꯣꯕꯔꯅꯔꯗ ꯑꯦꯗꯚꯥꯏꯁ ꯇꯧꯒꯗꯧꯅꯤ꯫ ꯒꯣꯕꯔꯅꯔꯒꯤ ꯃꯊꯧꯗꯤ CM ꯈꯟꯕ, ꯑꯗꯨꯒ ꯑꯃꯨꯛꯁꯨ ꯀꯩꯅꯣ, ꯀꯟꯁꯇꯤꯇ꯭ꯌꯨꯁꯟ ꯀ꯭ꯔꯥꯏꯁꯤꯁ ꯊꯣꯛꯑꯀꯥꯟꯗ ꯉꯁꯥꯏ ꯃꯦꯖꯣꯔꯤꯇꯤ ꯂꯩꯇ꯭ꯔꯀꯥꯟꯗ ꯅꯣ ꯀꯟꯐꯤꯗꯦꯟꯁ ꯃꯣꯁꯟꯒꯨꯝꯕꯗ ꯃꯥꯏꯊꯤꯔꯀꯥꯟꯗ CMꯗꯣ ꯑꯃꯨꯛ ꯂꯧꯊꯣꯛꯄ, ꯑꯗꯒꯤ ꯄ꯭ꯔꯁꯤꯗꯦꯟ ꯔꯨꯜ ꯊꯝꯕꯒꯨꯝꯕ, ꯁꯤ ꯉꯁꯥꯏꯒꯤ ꯈꯜꯂꯝꯕ ꯐꯥꯎꯗꯤ ꯒꯣꯕꯔꯅꯔꯒꯤ ꯗꯥꯏꯇꯗꯤ ꯆꯥꯎꯋꯤ꯫ ꯋꯥꯟꯁ ꯈꯟꯈ꯭ꯔꯒꯗꯤ CMꯅ ꯑꯃꯨꯛ ꯉꯁꯥꯏꯒꯤ ꯇ꯭ꯔꯨ ꯂꯤꯗꯔꯅꯦꯕ꯫ ꯑꯃꯅ ꯀꯣꯟꯁꯇꯤꯇ꯭ꯌꯨꯁꯟꯒꯤ ꯂꯤꯗꯔꯅꯤ, ꯍꯦꯗꯅꯤ, ꯑꯃꯅ ꯑꯁꯦꯡꯕ ꯑꯦꯛꯖꯤꯀ꯭ꯌꯨꯇꯤꯞꯀꯤ ꯍꯦꯗꯅꯦꯕ꯫ ꯑꯗꯨꯅ ꯑꯦꯀꯣꯔꯗꯤꯡꯂꯤ ꯃꯗꯨꯅꯅꯤ ꯑꯩꯈꯣꯏ ꯁꯤꯗꯩꯗ ꯒꯣꯔꯃꯦꯟ ꯁꯦꯝꯃꯒꯁꯨ ꯍꯧꯖꯤꯛꯁꯤ ꯀꯩꯅꯣ, ꯇꯉꯥꯏ ꯐꯗꯅ ꯂꯩꯐꯝ ꯊꯣꯛꯄ ꯃꯤꯅꯤꯁꯇ꯭ꯔꯤ 12ꯒꯗꯨ ꯂꯩꯇꯕ, ꯑꯦꯟ then ꯀꯩꯅꯣ, ꯉꯁꯥꯏꯒꯤ ꯑꯩꯈꯣꯏꯒꯤ ꯇꯧꯔꯤꯕ ꯃꯑꯣꯡ ꯃꯌꯥꯝꯁꯦ ꯉꯁꯥꯏꯒꯤ ꯀꯩꯅꯣꯁꯦ ꯌꯥꯝꯅ ꯌꯨꯅꯤꯐꯥꯏ ꯀꯃꯥꯟꯒꯤ ꯆꯤꯌꯥꯔꯃꯦꯟ ꯀꯥꯏꯅ ꯍꯦꯛ ꯀꯩꯅꯣꯁꯦ ꯍꯦꯛꯇ ꯄꯥꯏꯁꯟꯗꯕꯀꯣ꯫ ꯑꯁꯤꯒꯨꯝꯕ ꯃꯌꯥꯝ ꯑꯁꯤꯅ ꯑꯩꯈꯣꯏꯁꯦ ꯒꯣꯔꯃꯦꯟꯂ ꯅꯠꯇ꯭ꯔꯒ ꯀꯔꯤꯅꯣ ꯑꯩ ꯒ꯭ꯌꯥꯟ ꯑꯃ ꯇꯥꯗꯦꯅ ꯑꯃꯨꯛ ꯍꯥꯏꯔꯤꯁꯦ꯫ ꯇꯁꯦꯡꯅ ꯃꯁꯤ ꯒꯣꯔꯃꯦꯟ ꯑꯃꯒꯤ ꯃꯁꯛꯇꯨꯗꯤ ꯅꯠꯇꯦ ꯍꯥꯏꯕꯅꯤ ꯍꯧꯖꯤꯛ ꯂꯩꯔꯤꯁꯦ꯫ ꯃꯥꯒꯤ ꯂꯩꯔꯤꯕ ꯐꯤꯕꯝꯁꯤꯗ ꯆꯤꯐ ꯃꯤꯅꯤꯁꯇꯔꯁꯤ ꯃꯥꯅ ꯑꯦꯛꯖꯤꯀ꯭ꯌꯨꯇꯤꯞ ꯄꯋꯥꯔꯅꯤ, ꯃꯥꯅ ꯁꯦꯀ꯭ꯌꯨꯔꯤꯇꯤꯅꯤ, ꯑꯗꯒꯤ ꯍꯣꯜ ꯀꯩꯅꯣ ꯃꯌꯥꯝꯁꯤ ꯃꯥꯅ ꯄꯥꯏꯒꯗꯕꯅꯤ꯫ ꯑꯗꯨꯅ ꯁꯤꯒꯤ ꯃꯌꯥꯝꯁꯤꯁꯨ ꯄꯥꯏꯗꯕ ꯃꯔꯝ ꯑꯗꯨꯅ ꯉꯁꯥꯏꯒꯤ ꯍꯦꯛ ꯍꯧꯕꯗꯒꯤ ꯑꯩꯈꯣꯏꯒꯤ ꯂꯥꯁ 3 ꯌꯥꯔꯁꯤꯗ ꯑꯩꯈꯣꯏ ꯅꯨꯡꯉꯥꯏꯇ꯭ꯔꯤꯁꯦ ꯉꯁꯥꯏꯒꯤ ꯀꯩꯅꯣ ꯁ꯭ꯇꯦꯠ ꯁꯕꯖꯦꯛꯅꯤ, ꯁ꯭ꯇꯦꯠꯀꯤ ꯑꯣꯏꯕ ꯁꯦꯀ꯭ꯌꯨꯔꯤꯇꯤ ꯔꯤꯖꯟꯁ ꯃꯌꯥꯝꯒꯁꯦ ꯆꯤꯡꯗꯅ ꯑꯩꯈꯣꯏꯅ ꯀꯩꯅꯣꯅ ꯍꯣꯝ ꯃꯤꯅꯤꯁꯇꯔ ꯇꯧꯔꯅꯤ, ꯇꯝꯗꯅ CMꯅ ꯇꯧꯔꯅꯤ ꯍꯥꯏꯕꯒꯨꯝꯕ ꯌꯥꯝꯅ ꯇꯥꯍꯩꯗꯕ ꯍꯥꯏꯕ ꯇꯥꯔꯦ꯫ ꯑꯗꯣ ꯁ꯭ꯇꯦꯠꯀꯤ CMꯅ ꯌꯥꯔꯣꯏ, ꯍꯤꯜ ꯑꯦꯟ ꯚꯦꯂꯤ ꯆꯞ ꯃꯥꯟꯅꯩ, ꯑꯗꯨꯅ ꯑꯩꯈꯣꯏ ꯃꯅꯤꯄꯨꯔ ꯑꯃꯠꯇꯅꯤ ꯀꯥꯏꯅ ꯍꯥꯏꯔꯒ ꯆꯠꯊꯒꯗꯕ ꯊꯕꯛ ꯃꯌꯥꯝꯒꯁꯦ ꯍꯦꯛ ꯑꯣꯟꯗꯕ꯫ ꯃꯔꯝ ꯑꯗꯨꯅ ꯄꯦꯟꯗꯕꯒꯤ ꯄꯦꯟꯗꯕ ꯃꯌꯥꯝꯁꯤꯅ ꯅꯣꯡꯃ ꯀꯥꯡꯗꯅ ꯑꯗꯨꯝ ꯉꯁꯥꯏꯒꯤ ꯇꯦꯔꯣꯔꯤꯁ ꯃꯌꯥꯝꯁꯤꯡꯁꯤꯅ ꯑꯃꯨꯛꯁꯨ ꯉꯁꯥꯏꯒꯤ ꯁꯦꯄꯔꯦꯇꯤꯁ ꯃꯨꯞꯃꯦꯟ ꯇꯧꯔꯀꯥꯟꯗ ꯑꯗꯨꯁꯨ ꯑꯃꯨꯛ ꯉꯁꯥꯏꯒꯤ ꯀꯣꯟꯁꯇꯤꯇ꯭ꯌꯨꯁꯟ ꯑꯣꯏꯅ ꯇꯥꯟꯕ ꯅꯠꯇꯕ, ꯃꯥꯒꯤ ꯅꯤꯇꯤ ꯅꯤꯌꯣꯝ ꯆꯨꯝꯅ ꯇꯥꯟꯕ ꯅꯠꯇꯕ, ꯑꯣꯟꯂꯤ 1960ꯗꯒꯤ ꯃꯦꯃꯣꯔꯦꯟꯗꯝ ꯈꯔ ꯄꯤ ꯂꯥꯛꯑꯀꯥꯟꯗ ꯍꯦꯛꯇ ꯃꯅꯤꯄꯨꯔ ꯊꯨꯒꯥꯏꯅꯤ, ꯆꯍꯤ 5000 ꯂꯤꯔꯕ ꯃꯅꯤꯄꯨꯔ ꯊꯨꯒꯥꯏꯅꯤꯒ ꯍꯥꯏꯕꯒꯨꯝꯕ ꯁꯨꯝ ꯂꯥꯛꯁꯜꯂꯛꯄꯁꯤꯗ ꯃꯥꯅ ꯃꯤꯆꯝ ꯃꯤꯌꯥꯝ ꯇꯥꯏꯅꯔꯛꯄ, ꯚꯥꯏꯑꯣꯂꯦꯟꯁ ꯊꯣꯛꯂꯛꯄ, ꯑꯉꯥꯡ ꯅꯨꯕꯤ ꯍꯦꯛꯇ ꯃꯊꯣꯡ ꯃꯔꯝ ꯈꯪꯗꯅ ꯍꯦꯛꯇ ꯍ꯭ꯌꯨꯃꯦꯟ ꯔꯥꯏꯠꯁ, ꯀꯩꯅꯣꯁꯤ ꯀꯔꯤꯃꯠꯇ ꯃꯤꯑꯣꯏꯕꯒꯤ ꯍꯛꯀꯁꯤ ꯍꯦꯛꯇ ꯌꯥꯝ ꯊꯤꯅ ꯈꯣꯡꯒꯥꯎꯅꯕ ꯍꯥꯏꯕ ꯇꯥꯔꯦ꯫ ꯍꯦꯛꯇ ꯇꯝꯊꯤꯅ ꯑꯣꯠꯄ ꯅꯩꯕ ꯂꯥꯛꯄꯁꯦ, ꯁꯤꯒꯨꯝꯕ ꯃꯌꯥꯝꯁꯤ ꯊꯣꯛꯂꯛꯄꯗꯨ ꯑꯗꯨꯝ ꯊꯣꯛꯑ ꯂꯩꯕꯁꯦ, ꯃꯁꯤ ꯀꯟꯇꯦꯟ ꯇꯧꯗꯕ, ꯂꯥꯛꯁꯟꯗꯕ, ꯍꯥꯏꯋꯦ ꯆꯠꯄ ꯌꯥꯗꯕ ꯌꯥꯝ ꯂꯩꯈ꯭ꯔꯦ꯫ ꯃꯔꯝꯁꯦ ꯁꯤꯒꯤ ꯄꯦꯟꯗꯕ ꯃꯌꯥꯝꯁꯦ ꯃꯤꯌꯥꯝꯒꯤ ꯏꯍꯧꯒꯤ ꯇꯧꯗ ꯌꯥꯗꯕꯅꯤ꯫ ꯑꯗꯨꯅ ꯃꯤꯌꯥꯝꯒꯤ ꯏꯍꯧꯅ ꯍꯧꯔꯛꯑꯀꯥꯟꯗ ꯃꯤꯌꯥꯝꯒꯤ ꯏꯍꯧꯁꯦ ꯇꯥꯒꯗꯕꯅꯤ ꯍꯥꯏꯕꯅꯤ꯫ ꯃꯔꯝ ꯑꯗꯨꯅ ꯍꯧꯖꯤꯛꯁꯨ ꯌꯥꯝ ꯊꯨꯅ, ꯏꯐ ꯒꯣꯔꯃꯦꯟꯒꯤ ꯗꯥꯏꯇ ꯂꯧꯔꯒꯗꯤ ꯍꯥꯏꯔꯤꯕ ꯃꯌꯥꯝꯁꯤꯡ ꯑꯁꯤꯗ ꯌꯥꯝꯅ ꯃꯃꯤꯠ ꯁꯦꯡꯅ ꯇ꯭ꯔꯣꯡꯂꯥꯎꯕꯒꯤ ꯏꯟꯁꯤꯗꯦꯟ ꯊꯣꯛꯈꯤꯕꯒꯤ ꯆꯞ ꯆꯥꯕ ꯑꯗꯨ NIAꯅ ꯊꯤꯖꯤꯟꯕꯗꯨꯅ ꯑꯃꯅꯤ꯫ ꯑꯗꯨꯒꯤ ꯃꯔꯛꯇ ꯉꯁꯥꯏꯒꯤ ꯏꯅꯤꯁꯤꯌꯦꯇꯤꯞ ꯑꯣꯄꯔꯦꯁꯟ ꯇꯧꯔꯒ ꯐꯥꯐꯝ ꯊꯣꯛꯄ ꯉꯁꯥꯏ ꯀꯜꯄ꯭ꯔꯤꯠꯁꯤꯡ, ꯇꯦꯔꯣꯔꯤꯁꯁꯤꯡ ꯐꯥꯕ, ꯑꯗꯨꯒ ꯕꯨꯛ ꯇꯧꯕ ꯑꯃ ꯇꯧꯕ ꯃꯌꯥꯝ ꯑꯃ ꯑꯩꯈꯣꯏꯒꯤ ꯆꯪꯉꯤ ꯍꯥꯏꯕꯅꯤ꯫ ꯑꯗꯒꯤ ꯍꯥꯏꯋꯦꯁꯤꯡ ꯑꯁꯤ ꯄꯤꯄꯜ ꯆꯠꯅꯕ ꯌꯥꯅꯕ ꯉꯁꯥꯏꯒꯤ ꯐꯖꯅ ꯄꯥꯡꯊꯣꯛꯄ ꯌꯥꯅꯕ ꯃꯌꯥꯝꯁꯨ ꯎꯔꯛꯇꯕꯅꯤꯅ ꯉꯁꯤꯁꯨ ꯍꯌꯦꯡꯁꯨ ꯑꯗꯨꯝ ꯊꯣꯛꯄ ꯌꯥꯕ ꯐꯤꯕꯝ꯫ ꯑꯗꯒꯤ ꯀꯩꯅꯣ, ꯎꯈ꯭ꯔꯨꯜ ꯂꯣꯝꯒꯤ ꯀꯩꯅꯣꯗ ꯊꯣꯛꯏꯕ ꯉꯁꯥꯏꯒꯤ ꯃꯤꯆꯝ ꯑꯅꯤꯒꯁꯦ ꯍꯦꯛꯇ ꯍꯥꯠꯄ ꯂꯩꯗꯅ, ꯑꯩꯈꯣꯏꯒꯤ ꯇꯥꯡꯈꯨꯜꯒꯤ ꯁꯤꯒꯨꯝꯕ ꯃꯌꯥꯝꯁꯤ ꯖꯁꯇꯤꯁꯀꯁꯦ ꯑꯗꯨꯝ ꯍꯌꯦꯡ, ꯍꯣꯔꯦꯟ ꯍꯌꯦꯡ ꯑꯃ ꯍꯥꯠꯂꯒꯁꯨ ꯑꯗꯨꯁꯨ ꯑꯗꯨꯝ ꯀꯩꯅꯣ, ꯑꯦꯛꯁ ꯒ꯭ꯔꯦꯁꯤꯌꯥ ꯈꯔ ꯄꯤꯔꯒ ꯑꯃ ꯇꯧꯔꯒ ꯑꯗꯨꯝ ꯂꯣꯏꯁꯤꯟꯈꯤꯗꯧ ꯃꯥꯟꯕꯀꯣ꯫ ꯑꯗꯨꯒ ꯁꯤꯒꯨꯝꯕ ꯃꯌꯥꯝꯁꯤꯒꯤ ꯄꯦꯟꯗꯕ ꯃꯌꯥꯝꯁꯤꯒ ꯅꯨꯃꯤꯠꯁꯤ ꯊꯥꯕꯅꯤ꯫ ꯃꯔꯝ ꯑꯗꯨꯅ ꯔꯥꯀꯦꯁꯣꯔ, ꯀꯩꯅꯣꯅꯤ, ꯍꯧꯖꯤꯛꯁꯤ ꯑꯐꯕ ꯀꯩꯅꯣꯁꯤ ꯏꯎ ꯎꯗꯦ꯫ ꯑꯗꯨꯕꯨ ꯃꯤꯌꯥꯝꯒꯤ ꯏꯍꯧꯁꯤꯗꯤ ꯈꯔ ꯆꯪꯁꯤꯟꯕ ꯇꯥꯏ꯫ ꯃꯔꯝꯗꯤ ꯃꯤꯌꯥꯝꯒꯤ ꯏꯍꯧ ꯑꯁꯤꯅ ꯉꯁꯥꯏꯒꯤ ꯄꯦꯟꯗ꯭ꯔꯕ ꯃꯤꯌꯥꯝꯒꯤ ꯈꯣꯜꯂꯥꯎꯁꯦ, ꯃꯁꯤꯅ ꯉꯁꯥꯏ ꯃꯨꯞꯃꯦꯟ ꯇꯧꯗ꯭ꯔꯒꯗꯤ ꯑꯩꯈꯣꯏꯒꯤ ꯑꯆꯨꯝꯕ ꯀꯩꯅꯣꯁꯦ ꯑꯩꯈꯣꯏꯒꯤ ꯊꯣꯛꯂꯛꯑꯣꯏ, ꯇꯨꯃꯤꯟꯅ ꯂꯩꯕꯅ ꯑꯩꯈꯣꯏꯒꯤ ꯀꯩꯅꯣꯁꯤ ꯎꯔꯣꯏ ꯍꯥꯏꯕꯁꯤ ꯊꯝꯒꯦꯀꯣ ꯑꯍꯥꯟꯕꯗ꯫ ꯌꯥꯝ ꯃꯔꯤꯛ ꯆꯨꯝꯕ ꯋꯥꯐꯝ ꯑꯣꯖꯥ ꯑꯍꯥꯟꯕꯃꯛꯇꯗ ꯊꯝꯕꯤꯔꯤꯁꯦ꯫ ꯑꯩꯈꯣꯏꯒꯤ ꯊꯣꯛꯏꯕ ꯏꯔꯥꯡ ꯑꯁꯦ ꯀꯔꯤꯒꯨꯝꯕ ꯈꯣꯡꯖꯪ ꯈꯔ ꯆꯪꯁꯤꯟꯗꯕ ꯇꯥꯔꯒꯗꯤ, ꯃꯁꯤꯗ ꯈꯔ ꯏꯍꯧ ꯈꯔ ꯍꯧꯗꯕ ꯇꯥꯔꯒꯗꯤ ꯑꯁꯦꯡꯕ ꯑꯆꯨꯝꯕꯗꯣ ꯐꯪꯂꯣꯏ ꯍꯥꯏꯕꯗꯨꯅꯤ꯫ ꯄꯥꯜꯂꯤꯕ ꯁꯔꯀꯥꯔ ꯑꯁꯤ ꯑꯩꯈꯣꯏꯒꯤ ꯃꯤ ꯁꯤꯔꯀꯥꯟꯗ ꯑꯦꯛꯁ ꯒ꯭ꯔꯦꯁꯤꯌꯥ ꯄꯤꯕꯒꯤ ꯑꯣꯏꯅ ꯈꯛꯇ ꯂꯩꯔꯕ꯭ꯔꯥ ꯍꯥꯏꯕꯗꯨꯅꯤ ꯃꯌꯥꯝꯗꯒꯤꯁꯨ ꯊꯝꯃꯛꯏꯁꯦ꯫ ꯑꯣꯖꯥ ꯊꯥꯒꯠꯆꯔꯤ꯫ ꯑꯗꯨꯒ ꯑꯅꯤꯁꯨꯕꯗ ꯂꯧꯈꯠꯆꯔꯤꯕ ꯑꯩꯈꯣꯏ ꯍꯦꯗꯂꯥꯏꯟꯁꯤꯅ ꯑꯣꯖꯥ, ꯑꯩꯈꯣꯏꯒꯤ UNCꯒꯤ ꯇꯣꯇꯦꯜ ꯁꯠꯗꯥꯎꯟ ꯁꯧꯒꯠꯄꯁꯤꯡ ꯀꯨꯀꯤ ꯑꯅꯤꯒꯤ ꯐꯥꯔꯒ ꯄꯨꯂꯤꯁꯇ ꯑꯩꯈꯣꯏ ꯁꯤꯟꯅꯈ꯭ꯔꯦ, ꯃꯈꯣꯏꯅ ꯇꯣꯡꯂꯛꯄ ꯒꯥꯔꯤ ꯃꯩ ꯊꯥꯗꯣꯛꯈ꯭ꯔꯦ꯫ ꯑꯗꯨꯒ ꯑꯩꯈꯣꯏ ꯑꯣꯖꯥ ꯃꯁꯤꯗ ꯂꯥꯛꯆꯅꯤꯡꯉꯤꯕꯁꯦ ꯑꯩꯈꯣꯏ UNC, United Naga ꯀꯥꯎꯟꯁꯤꯜꯅ ꯅꯨꯃꯤꯠ 3ꯅꯤꯒꯤ ꯑꯩꯈꯣꯏꯒꯤ ꯑꯣꯏꯕ ꯇꯣꯇꯦꯜ ꯁꯠꯗꯥꯎꯟꯁꯤꯒꯤ ꯃꯅꯨꯡꯗ ꯌꯥꯝꯅ ꯆꯤꯡꯅꯅꯤꯡꯉꯥꯏ ꯑꯣꯏꯕ ꯃꯑꯣꯡꯗ ꯅꯨꯄꯥ ꯃꯆꯥ ꯑꯅꯤꯈꯛ ꯒꯥꯔꯤ ꯊꯧꯔꯒ ꯑꯩꯈꯣꯏꯒꯤ ꯏꯝꯐꯥꯜ ꯋꯦꯁꯀꯤ ꯀꯪꯂꯥꯇꯣꯝꯕꯤ ꯆꯠꯈꯤꯕꯒꯤ ꯃꯁꯤꯒꯤ ꯄꯔꯤꯡꯁꯤꯗ ꯂꯥꯛꯄ ꯃꯇꯝꯗ ꯏꯍꯧ ꯍꯧꯔꯤꯕ ꯑꯩꯈꯣꯏꯒꯤ ꯙꯔꯅꯥ ꯐꯝꯃꯤꯕ ꯑꯩꯈꯣꯏꯒꯤ ꯃꯤꯑꯣꯏꯁꯤꯡꯅ ꯐꯥꯔꯒ ꯃꯇꯨꯡꯗ ꯋꯥꯍꯪ ꯄꯥꯎꯍꯪ ꯍꯪꯕ ꯃꯇꯝꯗ ꯁꯛꯇꯥꯛꯆꯦ ꯌꯥꯎꯗꯕ ꯑꯃꯗꯤ ꯃꯩꯇꯩꯂꯣꯟ ꯈꯪꯗꯕ ꯃꯔꯛꯇꯨꯗ ꯑꯃꯨꯛ ꯃꯈꯣꯏꯅ ꯇꯧꯔꯝꯃꯤꯕ ꯄꯣꯠꯁꯤ ꯑꯩꯈꯣꯏꯒꯤ ꯃꯈꯣꯏꯗꯒꯤ ꯐꯥꯕ ꯉꯝꯈ꯭ꯔꯕ ꯑꯩꯈꯣꯏ ꯒꯟꯖꯥ ꯈꯔ ꯑꯃꯁꯨ ꯑꯩꯈꯣꯏ ꯐꯥꯔꯒ ꯑꯩꯈꯣꯏ ꯄꯨꯂꯤꯁꯇ ꯁꯤꯟꯅꯈꯤꯕꯒꯤ ꯃꯃꯤ ꯑꯃꯗꯤ ꯉꯔꯥꯡꯁꯤ ꯍꯪꯉꯨꯕꯗꯁꯨ ꯁꯛꯇꯥꯛꯆꯦ ꯌꯥꯎꯗꯕ, ꯃꯩꯇꯩꯂꯣꯟꯁꯨ ꯈꯪꯗꯕ, ꯃꯈꯣꯏꯅ ꯇꯣꯡꯉꯛꯄ ꯒꯥꯔꯤꯁꯤ ꯃꯌꯥꯝꯅ ꯏꯍꯧ ꯍꯧꯔꯤꯕ ꯃꯌꯥꯝꯗꯨꯅ ꯈꯣꯏꯔꯥꯡ ꯈꯣꯏꯁꯥꯎꯅꯔꯤꯕ ꯃꯌꯥꯝꯗꯨꯅ ꯃꯩ ꯊꯥꯗꯣꯛꯈꯤꯕ ꯃꯃꯤ ꯑꯃꯁꯨ ꯎꯔꯤ꯫ ꯑꯣꯖꯥ, ꯃꯁꯤ ꯁꯛꯇꯥꯛꯆꯦ ꯐꯥꯎ ꯌꯥꯎꯗꯕ, ꯃꯩꯇꯩꯂꯣꯟꯕꯨ ꯈꯪꯗꯕ ꯀꯨꯀꯤꯅ ꯁꯨꯃꯥꯏꯅ ꯇꯝꯄꯥꯛ ꯑꯦꯔꯤꯌꯥꯗ ꯆꯠꯂꯒ ꯂꯩꯕ ꯑꯁꯤ ꯑꯩꯈꯣꯏꯒꯤ ꯁ꯭ꯇꯦꯠ ꯁꯦꯀ꯭ꯌꯨꯔꯤꯇꯤ ꯐꯣꯔꯁꯁꯤꯡꯒꯤ ꯆꯦꯛꯁꯤꯟ ꯊꯧꯔꯥꯡ ꯋꯥꯠꯄꯒꯤ ꯑꯣꯏꯗꯣꯏꯔꯥ? ꯏꯐ ꯑꯩꯈꯣꯏ ꯃꯩꯇꯩ ꯐꯨꯔꯨꯞ ꯑꯃꯅ ꯀꯪꯂꯥꯇꯣꯝꯕꯤꯔꯣꯝꯗ, ꯁꯦꯛꯃꯥꯏꯔꯣꯝ ꯂꯥꯜꯂ ꯆꯠꯄ ꯃꯇꯝ, ꯆꯥꯟꯗꯦꯜ ꯃꯣꯔꯦꯔꯣꯝꯗ, ꯆꯨꯔꯆꯥꯟꯄꯨꯔꯔꯣꯝ ꯆꯠꯄ ꯃꯇꯝꯗꯗꯤ ꯁꯤꯗꯒꯤ ꯂꯥꯟꯖꯟꯕ ꯌꯥꯗ꯭ꯔꯦ ꯍꯥꯏꯕꯒꯤ ꯀꯩꯅꯣ, ꯑꯩꯈꯣꯏꯒꯤ ꯆꯦꯛ ꯄꯣꯁ ꯑꯃ ꯍꯥꯏꯕ ꯇꯥꯔꯦ, ꯃꯁꯤ ꯂꯩ꯫ ꯇꯧꯕꯇꯕꯨ ꯃꯈꯣꯏꯅ ꯇꯝꯄꯥꯛꯇ ꯂꯥꯟꯖꯤꯜꯂꯛꯑꯒ ꯁꯤꯒꯨꯝꯕ ꯁꯦꯔꯥꯟ ꯇꯨꯔꯥꯟ ꯇꯧꯕ ꯊꯕꯛꯇꯗꯤ ꯑꯩꯈꯣꯏꯒꯤ ꯃꯗꯨꯗ ꯂꯩꯔꯤꯕ ꯑꯩꯈꯣꯏꯒꯤ ꯕꯐꯔ ꯖꯣꯟꯅꯦꯅ ꯂꯩꯔꯤꯕ ꯃꯗꯨꯗ ꯆꯦꯛ ꯄꯣꯁꯀ ꯂꯩꯔꯤꯕꯁꯤꯡꯗꯨꯅꯗꯤ ꯃꯁꯤ ꯆꯦꯛ ꯇꯧꯕ ꯏꯋꯥꯠ ꯋꯥꯠꯄꯒꯤ ꯑꯣꯏꯒꯗꯧꯔꯤꯕ꯭ꯔꯥ? ꯀꯔꯝꯕ ꯃꯑꯣꯡꯗ ꯆꯪꯉꯛꯑꯒ ꯃꯩꯇꯩꯂꯣꯟꯁꯨ ꯈꯪꯗꯕ, ꯁꯛꯇꯥꯛ ꯆꯦꯁꯨ ꯈꯪꯗꯕ ꯃꯈꯣꯏꯅ ꯒꯟꯖꯥ ꯀꯔꯕꯥꯔ ꯇꯧꯔꯝꯃꯤ, ꯀꯃꯥꯏꯅ ꯒꯟꯖꯥ ꯄꯨꯊꯣꯛ ꯄꯨꯁꯤꯟ ꯇꯧꯔꯝꯃꯤꯕꯅꯣ? ꯍꯥꯏꯗꯤ ꯀꯔꯕꯥꯔ ꯑꯃꯅꯤ ꯃꯈꯣꯏꯅ ꯇꯧꯔꯝꯃꯤꯁꯤꯁꯨ, ꯑꯣꯖꯥ, ꯃꯁꯤ ꯑꯩꯈꯣꯏ ꯁ꯭ꯇꯦꯠ ꯁꯦꯀ꯭ꯌꯨꯔꯤꯇꯤ ꯐꯣꯔꯁꯀꯤ ꯌꯥꯝ ꯆꯦꯛꯁꯤꯟꯗꯕ ꯁꯛꯇꯥꯛꯁꯦ ꯑꯃꯗꯤ ꯂꯥꯛꯏꯕ ꯃꯤꯁꯤꯡꯁꯦ ꯃꯁꯥꯒꯤ ꯁꯛꯇꯥꯛꯁꯦ ꯌꯥꯎꯕ꯭ꯔꯥ ꯌꯥꯎꯗꯕ꯭ꯔꯥ ꯍꯥꯏꯕꯒꯤ ꯑꯦꯟꯇ꯭ꯔꯤꯗ ꯌꯦꯡꯗꯕꯒꯤ ꯃꯁꯤ ꯂꯥꯏꯊꯣꯛꯄ ꯑꯣꯏꯒꯗꯧꯔꯤꯕ꯭ꯔꯥ, ꯑꯣꯖꯥ? ꯃꯁꯤ ꯀꯅꯥꯒꯤ ꯑꯁꯣꯏꯕ ꯑꯣꯏꯗꯣꯏꯅꯣ, ꯑꯣꯖꯥ? ꯑꯁꯤ ꯑꯗꯨꯝ ꯊꯣꯛꯀꯅꯤ ꯁꯤꯒꯨꯝꯕꯁꯦ꯫ ꯑꯗꯨꯒ ꯃꯁꯤꯒꯤꯗꯃꯛꯇꯅꯤ ꯉꯁꯤ ꯃꯤꯌꯥꯝꯅ ꯍꯧꯔꯤꯕꯁꯦ, ꯔꯥꯀꯦꯁꯣꯔ꯫ ꯀꯔꯤꯒꯤꯅꯣ ꯍꯥꯏꯕ ꯃꯇꯝꯗ ꯂꯣꯟꯁꯨ ꯃꯅꯤꯄꯨꯔꯤ ꯊꯣꯛꯇ꯭ꯔꯦꯀꯣ꯫ ꯐꯨꯔꯨꯞ 39 ꯂꯩꯕꯒꯤ ꯃꯔꯛꯇꯒꯤ ꯂꯣꯟ ꯑꯃꯨꯛ ꯉꯥꯡꯗ꯭ꯔꯦ꯫ ꯃꯥꯒꯤ ꯆꯤꯟꯒꯤ ꯀꯩꯅꯣꯗꯤ ꯉꯥꯡꯉꯝꯕ ꯌꯥꯏꯀꯣ, ꯀꯩꯅꯣꯗꯒꯤ, ꯕꯔꯃꯥꯒꯤ꯫ ꯑꯗꯨꯅ ꯁꯤꯒꯤ ꯃꯔꯛꯁꯤꯗ ꯑꯃꯨꯛꯁꯨ ꯅꯤꯁꯥ ꯄꯨꯕ, ꯒꯟꯖꯥ ꯄꯨꯔꯝꯃꯦꯀꯣ꯫ ꯁꯤ ꯑꯅꯤꯁꯤꯅꯤ ꯍꯧꯖꯤꯛ ꯂꯩꯔꯤꯕ ꯏꯂꯤꯒꯦꯜ ꯏꯃꯤꯒ꯭ꯔꯦꯟꯠꯁ ꯃꯌꯥꯝꯁꯤꯡ ꯑꯁꯦ꯫ ꯑꯩꯈꯣꯏꯒꯤ ꯃꯁꯤ, ꯃꯗꯨꯅ ꯇꯥꯛꯄꯗꯤ ꯍꯥꯏꯔꯤꯕ ꯏꯂꯤꯒꯦꯜ ꯏꯃꯤꯒ꯭ꯔꯦꯟꯠ ꯃꯌꯥꯝꯁꯤꯡ ꯑꯁꯤꯒ ꯑꯩꯈꯣꯏꯒꯤ ꯑꯣꯏꯔꯤꯕ ꯁꯦꯟꯇ꯭ꯔꯦꯜ ꯐꯣꯔꯁꯦꯁ ꯃꯌꯥꯝꯁꯤꯒꯤ ꯔꯤꯂꯦꯁꯟꯁ ꯑꯃ ꯑꯩꯈꯣꯏꯅ ꯑꯗꯨꯝ ꯄ꯭ꯔꯃꯥꯟ ꯇꯧꯔ ꯂꯥꯛꯏꯕꯁꯤꯁꯨ ꯆꯨꯝꯃꯤ ꯍꯥꯏꯕꯅꯤ꯫ ꯃꯈꯣꯏꯗ ꯐ꯭ꯔꯤ ꯊꯥꯕ, ꯐ꯭ꯔꯤ ꯍꯦꯟ ꯊꯥꯕ, ꯑꯗꯨꯁꯨ ꯑꯩꯈꯣꯏꯒꯤ ꯏꯟꯗꯤꯖꯤꯅꯁꯀꯤ ꯊꯥꯛꯇꯕꯨ ꯀꯩꯅꯣ ꯂꯩꯔꯕ, ꯏꯚꯟ ꯀꯨꯀꯤ ꯍꯥꯏꯒꯦꯔꯥ, ꯈꯣꯡꯖꯥꯏ ꯍꯥꯏꯒꯦꯔꯥ, 1951ꯒꯤ ꯃꯃꯥꯡꯗ ꯂꯩꯔꯝꯕ ꯑꯗꯨꯒꯤ ꯃꯆꯥ ꯃꯁꯨ ꯆꯨꯊꯥꯡ ꯈꯨꯊꯥꯡꯗꯨ ꯅꯠꯇꯕ ꯍꯥꯏꯕ ꯇꯥꯔꯦ꯫ 1951ꯒꯤ BGRꯒꯤ ꯃꯇꯨꯡꯗ ꯆꯪꯉꯛꯄ ꯈꯣꯏꯔꯤ ꯅꯥꯎꯐꯝ ꯇꯥꯗꯕ ꯃꯌꯥꯝꯁꯤꯡ ꯑꯁꯤꯅ ꯃꯅꯤꯄꯨꯔꯗ ꯁꯧꯒ꯭ꯔꯤ ꯁꯥꯕꯒꯤ ꯌꯨꯡꯕ ꯌꯨꯡꯁꯤꯜꯂꯛꯑꯦ꯫ ꯑꯗꯨꯒ ꯌꯥꯔꯤꯈꯩ ꯄꯨꯁꯤꯜꯂꯛꯑꯀꯥꯟꯗ, ꯀꯩꯅꯣꯅꯤ, ꯃꯈꯣꯏꯁꯤ ꯁꯤꯖꯤꯟꯅꯔꯀꯥꯟꯗ, ꯈꯨꯠꯂꯥꯏꯅ ꯁꯤꯖꯤꯟꯅꯔꯀꯥꯟꯗ ꯉꯁꯥꯏꯒꯤ ꯃꯅꯤꯄꯨꯔ ꯗꯤꯃꯣꯂꯤꯁꯟ ꯊꯤꯑꯣꯔꯤ, ꯃꯅꯤꯄꯨꯔ ꯃꯨꯠꯊꯠꯅꯕꯒꯤ ꯂꯥꯡꯂꯧ ꯑꯃꯈꯛ ꯆꯠꯁꯤꯜꯂꯛꯑꯦ ꯍꯥꯏꯕꯁꯤꯁꯨ ꯆꯨꯝꯃꯦ ꯍꯥꯏꯕꯗꯨ ꯍꯥꯏꯔꯤꯕ ꯊꯧꯗꯣꯛꯇꯨꯅ ꯄ꯭ꯔꯃꯥꯟ ꯇꯧꯔꯦ꯫ ꯑꯗꯨꯒ ꯑꯃꯨꯛꯁꯨ ꯃꯗꯨ ꯁꯦꯀ꯭ꯌꯨꯔꯤꯇꯤ ꯐꯣꯔꯁꯦꯁ ꯃꯌꯥꯝꯒ ꯃꯌꯥꯝꯅ ꯐ꯭ꯔꯤ ꯃꯨꯚꯃꯦꯟ ꯑꯃ, ꯐ꯭ꯔꯤ ꯔꯤꯂꯦꯁꯟꯁ, ꯃꯔꯤ ꯂꯩꯅꯕ, ꯀꯩꯅꯣ, ꯁꯣꯝꯅꯒꯤ ꯇꯝꯄꯥꯛꯇꯒꯤ ꯆꯠꯈꯤꯕꯗ ꯆꯦꯛ ꯇꯧꯕ, ꯑꯗꯨꯒ ꯃꯣꯏꯅ ꯀꯔꯤꯝꯇ ꯈꯟꯗꯕ ꯂꯩꯃꯤꯟꯅꯕꯒꯤ ꯀꯩꯅꯣꯗꯨꯃ ꯑꯗꯨ ꯄ꯭ꯔꯃꯥꯟ ꯇꯧꯔꯦ꯫ ꯏꯟ ꯗ ꯃꯤꯟ ꯇꯥꯏꯝ, ꯒꯟꯖꯥꯗꯨꯅ ꯔꯤꯄ꯭ꯔꯖꯦꯟ ꯇꯧꯔꯤꯁꯤꯅ ꯄꯣꯄꯤ ꯊꯥꯔꯤꯕ, ꯑꯃ ꯇꯧꯔꯤꯕ, ꯑꯗꯩ ꯒꯣꯜꯗꯟ ꯇ꯭ꯔꯥꯏꯡꯒꯜꯒꯤ ꯑꯣꯏꯔꯤꯕ ꯑꯆꯧꯕ ꯅꯤꯁꯥꯒꯤꯀꯣ, ꯏꯚꯟ ꯀꯩꯅꯣ, ꯑꯣꯄꯤꯌꯝ ꯋꯥꯔ ꯆꯥꯏꯅꯥꯗꯒ ꯊꯣꯛꯈꯤꯕ ꯈꯣꯠꯈꯤꯕ ꯃꯌꯥꯝꯗꯨꯒꯤ ꯆꯞ ꯆꯥꯕ ꯔꯣꯜ ꯑꯗꯨꯒꯤ ꯁꯤꯒꯅꯤꯐꯤꯀꯦꯟꯁ, ꯏꯝꯄꯣꯔꯇꯦꯟꯁ ꯏꯝꯄꯣꯔꯇꯦꯟꯁ ꯃꯅꯤꯄꯨꯔꯗ ꯂꯩꯔꯦ ꯍꯥꯏꯕꯅꯤ꯫ ꯃꯔꯝ ꯑꯗꯨꯅ ꯅꯤꯁꯥ, ꯏꯂꯤꯒꯦꯜ ꯏꯃꯤꯒ꯭ꯔꯦꯟꯠꯁ ꯃꯌꯥꯝꯁꯤꯡ ꯑꯁꯤꯅ ꯉꯁꯥꯏꯒꯤ ꯄꯣꯄꯤ ꯊꯥꯕ, ꯑꯗꯨꯒ ꯀꯩꯅꯣ, illegal trafficking, drug trafficking, and then ꯀꯩꯅꯣꯅꯤ, ꯑꯩꯈꯣꯏꯒꯤ ꯏꯚꯟ ꯋꯤꯄꯟꯁꯇꯣ, ꯈꯨꯠꯁꯨ ꯈꯨꯠꯂꯥꯏ ꯌꯣꯟꯗꯅ ꯈꯣꯠꯇꯅ ꯇꯧꯔꯀꯥꯟꯗ, ꯀꯩꯅꯣ, ꯑꯆꯧꯕ ꯁꯦꯟ ꯇꯥꯜꯂꯀꯥꯟꯗ, ꯑꯗꯨꯒꯤ ꯃꯔꯤ ꯑꯃ ꯇꯧꯔꯀꯥꯟꯗ ꯁꯦꯟꯗꯥꯟ ꯂꯝꯕꯤꯁꯨ ꯑꯣꯏꯕ, ꯑꯗꯨꯒꯤ ꯃꯊꯛꯇ ꯑꯃꯨꯛꯁꯨ ꯃꯅꯤꯄꯨꯔꯒꯤ ꯑꯣꯏꯔꯤꯕ ꯂꯤꯔꯕ ꯃꯁꯛ ꯍꯥꯏꯇꯥꯔꯦ, pluralistic state of 39, not less than 39 tribesꯀꯤ ꯂꯩꯃꯤꯟꯅꯔꯤꯕ ꯍꯤꯁꯇ꯭ꯔꯤꯁꯤꯒꯤ ꯗꯤꯃꯣꯂꯤꯁꯟ ꯇꯧꯕ, ꯃꯥꯡꯍꯟ ꯇꯥꯛꯍꯟꯕ ꯃꯌꯥꯝꯁꯤꯡ ꯑꯁꯤ ꯑꯌꯣꯕꯤ ꯐꯪꯅ ꯆꯪꯁꯤꯜꯂꯛꯑꯦ ꯍꯥꯏꯕꯅꯤ꯫ ꯑꯗꯨꯅ ꯍꯥꯏꯔꯤꯕ ꯃꯌꯥꯝꯁꯤꯡ ꯑꯁꯤ ꯃꯤꯌꯥꯝꯅ ꯂꯥꯎꯔꯤꯅꯤ꯫ ꯃꯁꯤꯒꯤꯗꯃꯛꯇꯗꯤ ꯆꯪꯁꯤꯜꯂꯤꯕ ꯈꯣꯡꯖꯪ ꯍꯦꯛ ꯃꯃꯥꯡꯗ ꯍꯥꯏꯈꯤꯕ ꯃꯌꯥꯝꯁꯤꯡ ꯑꯁꯦ꯫ ꯃꯔꯝ ꯑꯗꯨꯅ ꯃꯗꯨꯗꯨ ꯇꯧꯔꯤꯕ ꯕꯟ ꯑꯗꯨꯁꯨ ꯉꯁꯥꯏ UNC ꯃꯤꯆꯝ ꯍꯥꯠꯂꯤꯕ, ꯑꯦꯝꯕꯨꯁ ꯇꯧꯔꯒ, ꯁꯤꯅꯤ꯫ ꯑꯗꯨꯅ ꯇꯁꯦꯡꯅ ꯌꯥꯝꯅ ꯄꯥꯡꯗꯕꯒꯤ ꯊꯧꯗꯣꯛꯅꯤ ꯍꯥꯏꯕ ꯇꯥꯔꯦ꯫ ꯉꯁꯥꯏꯒꯤ ꯇꯁꯦꯡꯅ ꯄꯥꯝꯃꯤꯕ ꯄꯥꯟꯗꯝ ꯑꯃꯈꯛꯇ, ꯄꯥꯟꯗꯝꯗꯨꯒꯤ ꯑꯣꯕꯖꯦꯛꯇꯤꯞ ꯑꯗꯨ ꯐꯪꯅꯕ ꯍꯣꯠꯅꯕꯗ ꯃꯥꯂꯦꯝꯗ ꯂꯩꯔꯤꯕ ꯑꯥꯏꯟ, ꯂꯣ, ꯑꯗꯨꯒ ꯍ꯭ꯌꯨꯃꯦꯅꯤꯇꯤꯒꯤ ꯀꯩꯅꯣ ꯃꯌꯥꯝꯁꯦ ꯌꯥꯝꯅ ꯀꯟꯁꯔꯟ ꯑꯣꯏꯒꯗꯕꯅꯤ ꯍꯥꯏꯕꯅꯤ꯫ ꯏꯚꯟ ꯂꯥꯟꯒꯤ ꯃꯇꯝꯗꯁꯨ ꯅꯨꯄꯤ ꯑꯉꯥꯡ ꯈꯨꯠ ꯊꯥꯕ ꯌꯥꯗꯦ꯫ ꯏꯚꯟ ꯂꯥꯟ ꯁꯣꯛꯅꯔꯤꯕ ꯈꯨꯠꯂꯥꯏ ꯃꯥꯌꯣꯛꯅꯅ ꯄꯥꯏꯃꯤꯟꯅꯔꯤꯕꯗꯨꯕꯨ ꯈꯨꯠꯂꯥꯏ ꯊꯥꯗꯣꯛꯑꯒ ꯃꯈꯨꯠ ꯊꯥꯡꯒꯠꯂꯒꯗꯤ ꯃꯗꯨ ꯍꯥꯠꯄ ꯇꯨꯞꯄ ꯌꯥꯗꯦꯅ꯫ ꯑꯗꯨ ꯂꯥꯟꯐꯥ, ꯑꯁꯦꯡꯕ ꯂꯥꯟꯐꯥꯒꯤ ꯅꯤꯇꯤ ꯅꯤꯌꯣꯝ ꯇꯧꯗꯅ ꯉꯁꯥꯏ ꯀꯣꯝꯕꯇꯥꯟ ꯑꯃ ꯑꯣꯏꯅ ꯂꯧꯗꯅ ꯏꯟꯇꯔꯅꯦꯁꯅꯦꯜ ꯂꯣꯐꯥꯎ ꯂꯩꯔꯤꯅꯦꯕ꯫ ꯑꯩꯈꯣꯏ ꯁꯤꯗꯅ ꯃꯤꯆꯝ ꯃꯤꯌꯥꯝꯁꯤꯡꯁꯦ ꯌꯥꯝꯅ ꯍꯦꯛꯇ ꯎꯐꯨꯜ ꯋꯥꯏꯐꯨꯜ ꯇꯤꯃꯤꯠ ꯀꯥꯡꯗꯧꯅ ꯂꯩꯕꯒꯤ ꯀꯩꯅꯣꯝꯒ ꯈꯜꯂꯀꯥꯟꯗ ꯂꯥꯛꯁꯤꯜꯂꯛꯄꯁꯦ, ꯃꯁꯤ ꯃꯤꯌꯥꯝꯒꯤ ꯀꯩꯅꯣ ꯂꯩꯇꯕ ꯌꯥꯗꯦ ꯍꯥꯏꯕꯅꯤꯗ꯫ ꯑꯗꯣ ꯃꯅꯤꯄꯨꯔꯤ ꯈꯨꯟꯅꯥꯏ ꯑꯁꯤ ꯏꯆꯝ ꯆꯝꯕ ꯈꯨꯟꯅꯥꯏꯗꯤ ꯅꯠꯇꯦꯗꯅ, ꯇ꯭ꯔꯥꯏꯕꯦꯜ ꯁ꯭ꯇꯦꯇꯁꯇ ꯂꯩꯕꯁꯨ ꯅꯠꯇꯦꯗꯅ꯫ ꯑꯩꯈꯣꯏꯗ ꯑꯩꯈꯣꯏꯒꯤ ꯍꯤꯁꯇꯣꯔꯤꯀꯦꯜ ꯔꯦꯀꯣꯔꯠ ꯃꯌꯥꯝ ꯑꯃ ꯂꯩꯖꯔꯒꯦꯗꯅ, ꯏꯚꯟ ꯀꯩꯅꯣꯅꯤ, ꯑꯗꯨꯅ ꯁꯤꯒꯤ ꯂꯩꯔꯤꯕ ꯃꯌꯥꯝꯁꯤꯡ ꯑꯁꯤꯒꯤ ꯑꯩꯈꯣꯏꯗ ꯑꯋꯥꯠꯄ ꯑꯝꯇ ꯂꯩꯇꯦ꯫ ꯏꯚꯟ ꯑꯩꯈꯣꯏ 1947ꯒꯤ ꯑꯦꯛ, ꯀꯩꯅꯣꯅꯤ, ꯀꯣꯟꯁꯇꯤꯇ꯭ꯌꯨꯁꯟ ꯑꯦꯛ ꯂꯩꯖꯗꯅ ꯑꯩꯈꯣꯏꯁꯤ ꯏꯚꯟ ꯐꯥꯔꯁ, ꯀꯩꯅꯣꯅꯤ, ꯁꯥꯎꯠ ꯏꯁ ꯑꯦꯁꯤꯌꯥꯗ ꯁꯤ ꯃꯥꯒꯤ ꯏꯂꯦꯛꯁꯟ ꯇꯧꯕ ꯀꯣꯟꯁꯇꯤꯇ꯭ꯌꯨꯁꯟ ꯂꯩꯖꯕ ꯁ꯭ꯇꯦꯠꯅꯤꯒ ꯍꯥꯏꯔꯤꯃꯤꯗꯅ꯫ ꯑꯗꯨꯅ ꯁꯤꯒꯨꯝꯕ ꯃꯌꯥꯝꯁꯤꯡ ꯑꯁꯤꯒꯤ ꯔꯤꯆ ꯍꯦꯔꯤꯇꯦꯖ, ꯑꯗꯩ ꯁ꯭ꯄꯣꯔꯠꯁꯀꯤ ꯂꯝꯗ, ꯀꯜꯆꯔꯒꯤ ꯂꯝꯗ, ꯑꯗꯩ ꯇꯣꯉꯥꯟ ꯇꯣꯉꯥꯟꯕ ꯂꯝꯗ ꯑꯩꯈꯣꯏꯁꯦ ꯑꯗꯨꯝ, ꯀꯩꯅꯣ, ꯃꯥꯂꯦꯝꯒꯤ ꯂꯩꯕꯥꯛꯁꯤꯡꯗꯒꯤ ꯇꯥꯗꯕ ꯂꯩꯕꯥꯛꯅꯤ꯫ ꯇꯧꯕꯇꯗꯤ ꯑꯩꯈꯣꯏꯅ ꯑꯩꯈꯣꯏꯒꯤ ꯑꯣꯏꯕ ꯃꯅꯤꯡ ꯇꯝꯖꯕꯒꯤ, ꯑꯗꯨꯒ ꯑꯩꯈꯣꯏꯒꯤ ꯂꯩꯖꯔꯤꯕ ꯃꯇꯤꯡ ꯃꯌꯥꯝꯁꯦ ꯅꯤꯡꯇꯝꯅ ꯁꯤꯖꯤꯟꯅꯕ ꯉꯝꯖꯗꯕꯗꯒꯤ ꯑꯩꯈꯣꯏꯅ ꯉꯁꯤ, ꯀꯩꯅꯣ, ꯃꯥꯂꯦꯝꯗ ꯑꯩꯈꯣꯏꯒꯤ ꯃꯤꯃꯥꯡ ꯊꯣꯛꯄ ꯉꯝꯖꯗꯕꯅꯦꯕ꯫ ꯑꯗꯨꯅ ꯍꯥꯏꯔꯤꯕ ꯃꯌꯥꯝꯁꯤꯡ ꯑꯁꯦ ꯃꯤꯑꯣꯏꯕ ꯑꯃꯅ ꯍꯤꯡꯉꯒꯗꯤ ꯃꯗꯨ ꯑꯩꯈꯣꯏꯒꯤ ꯐꯪꯅꯕ ꯍꯣꯠꯅꯒꯗꯕꯅꯤ ꯍꯥꯏꯕꯅꯤ꯫ ꯑꯗꯨꯕꯨ ꯐꯪꯅꯕ ꯍꯣꯠꯅꯕꯗꯨ ꯐꯪꯍꯟꯗꯅꯕ ꯍꯣꯠꯅꯕꯒꯤ ꯄꯥꯔꯠ ꯑꯃꯅꯤ꯫ ꯁꯣ ꯔꯥꯀꯦꯁꯣꯔ, ꯑꯗꯨꯅ ꯑꯩꯅ ꯍꯧꯖꯤꯛ ꯏꯆꯝ ꯆꯝꯅ ꯉꯁꯥꯏꯒꯤ ꯄꯨꯂꯤꯁꯅ ꯐꯥꯗ꯭ꯔꯤꯕ, ꯊꯥꯗꯣꯛꯏꯕ ꯈꯣꯠꯇꯣꯛꯏꯕ ꯃꯌꯥꯝꯗꯣ, ꯑꯗꯒꯤ ꯑꯃꯁꯨꯡ ꯉꯁꯥꯏꯒꯤ ꯂꯣꯟꯁꯨ ꯊꯣꯛꯇꯕ ꯈꯣꯠꯇꯕ ꯃꯌꯥꯝ ꯑꯃ ꯂꯩꯔꯤꯕ ꯃꯌꯥꯝꯁꯤꯡ ꯑꯁꯦ, ꯃꯁꯤꯒꯤ ꯈꯣꯜꯂꯥꯎꯁꯤ ꯑꯩꯈꯣꯏ ꯂꯥꯎꯒꯗꯕꯅꯤ꯫ ꯍꯥꯏꯔꯤꯕ ꯉꯁꯥꯏꯒꯤ ꯃꯤꯆꯝ ꯃꯤꯌꯥꯝ ꯍꯥꯠꯄꯁꯤ ꯊꯤꯡꯅꯕ ꯂꯥꯛꯅꯕ, then ꯉꯁꯥꯏ ꯒꯟꯖꯥꯅ ꯔꯤꯄ꯭ꯔꯖꯦꯟ ꯇꯧꯔꯤꯕ ꯅꯤꯁꯥ, ꯗ꯭ꯔꯒ ꯀꯔꯕꯥꯔ, ꯑꯗꯒꯤ ꯈꯨꯠꯁꯨ ꯈꯨꯠꯂꯥꯏ ꯌꯣꯜꯂꯒ ꯁꯦꯟ ꯇꯥꯟꯃꯤꯟꯅꯔꯤꯕ, ꯇꯥꯟꯒꯦꯅ ꯈꯜꯂꯤꯕ, ꯃꯗꯨ ꯆꯦꯛ ꯇꯧꯕ ꯇꯉꯥꯏ ꯐꯗꯦ꯫ ꯏꯟ ꯗ ꯃꯤꯟ ꯇꯥꯏꯝ, ꯈꯣꯔꯤ ꯅꯥꯎꯐꯝ ꯇꯥꯗꯕ ꯑꯩꯈꯣꯏꯒꯤ 1951ꯒꯤ ꯃꯇꯨꯡꯗ ꯂꯥꯛꯄ ꯃꯤꯇꯣꯞꯁꯤꯡ ꯑꯁꯦ ꯌꯥꯝꯅ ꯈꯟꯗꯣꯛꯀꯗꯕꯅꯤ꯫ ꯑꯗꯨ ꯈꯟꯗꯣꯛꯇ꯭ꯔꯤ ꯃꯈꯩꯗꯤ ꯑꯩꯈꯣꯏ ꯁꯦꯟꯁꯁ ꯇꯧꯕ ꯌꯥꯔꯣꯏ, ꯗꯤꯂꯤꯃꯤꯇꯦꯁꯟ ꯇꯧꯕ ꯌꯥꯔꯣꯏ ꯍꯥꯏꯅ ꯍꯥꯏꯔꯤꯕ ꯃꯤꯌꯥꯝꯒꯤ ꯏꯍꯧꯁꯤꯡꯁꯦ ꯌꯥꯝꯅ ꯃꯔꯤꯛ ꯆꯨꯝꯅ ꯆꯨꯝꯅ ꯑꯩꯈꯣꯏꯅ ꯌꯨꯅꯥꯏꯇꯦꯗ ꯏꯐꯔꯠ, ꯃꯥꯟꯅꯕ ꯋꯥꯈꯜꯂꯣꯟ ꯑꯃꯒ ꯂꯣꯏꯅꯅ ꯆꯪꯁꯤꯟꯕ ꯃꯊꯧ ꯇꯥꯏ ꯍꯥꯏꯗꯨ ꯊꯝꯒꯦꯀꯣ꯫ ꯌꯥꯝ ꯃꯔꯤꯛ ꯆꯨꯝꯕ ꯋꯥꯐꯝꯅꯤ ꯑꯣꯖꯥ꯫ ꯃꯁꯤ ꯑꯩꯈꯣꯏꯒꯤ ꯍꯧꯖꯤꯛ ꯍꯧꯖꯤꯛ ꯊꯣꯛꯏꯕ ꯏꯔꯥꯡꯁꯤꯒ ꯃꯔꯤ ꯂꯩꯅꯅ ꯉꯔꯥꯡꯁꯨ ꯑꯗꯨꯃꯥꯏꯅ ꯊꯣꯛꯈꯤꯕꯁꯤ, ꯃꯁꯤ ꯃꯈꯥ ꯇꯥꯅ ꯁꯤꯒꯨꯝꯕꯁꯦ ꯑꯩꯈꯣꯏ ꯊꯣꯛꯂꯣꯏ ꯍꯥꯏꯅꯤꯡꯉꯥꯏ ꯂꯩꯇꯦ꯫ ꯃꯃꯥꯡꯗꯁꯨ ꯃꯈꯥ ꯇꯥꯅ ꯊꯣꯛꯂꯛꯇꯕꯁꯨ ꯑꯣꯏꯁꯅꯨ ꯍꯥꯏꯔꯕ ꯃꯇꯨꯡꯗ ꯑꯃꯨꯛ ꯉꯔꯥꯡꯁꯨ ꯑꯃꯨꯛ ꯊꯣꯛꯂꯛꯈ꯭ꯔꯦ꯫ ꯑꯩꯈꯣꯏ ꯃꯁꯤ ꯀꯔꯤꯒꯨꯝꯕ ꯑꯩꯈꯣꯏꯅ ꯃꯩꯇꯩꯅ ꯃꯈꯣꯏꯒꯤ ꯑꯦꯔꯤꯌꯥꯗ ꯆꯪꯁꯤꯜꯂꯨꯕ ꯇꯥꯔꯒꯗꯤ ꯃꯁꯤ ꯑꯩꯈꯣꯏ ꯁꯦꯟꯇ꯭ꯔꯦꯜ ꯐꯣꯔꯁꯅꯁꯨ ꯀꯜꯂꯝꯃꯣꯏ ꯑꯃꯗꯤ ꯁ꯭ꯇꯦꯠ ꯃꯣꯏꯒꯤ ꯁꯦꯀ꯭ꯌꯨꯔꯤꯇꯤ ꯐꯣꯔꯁꯁꯤꯡꯗꯨꯅꯁꯨ ꯑꯣꯖꯥ ꯀꯜꯂꯝꯒꯅꯤ ꯍꯥꯏꯕꯒꯤ ꯃꯃꯤꯁꯤꯃꯗꯤ ꯈꯤꯇꯪ ꯃꯃꯤ ꯁꯥꯝꯅꯁꯨ ꯎꯒꯅꯤ ꯑꯣꯖꯥ꯫ ꯃꯁꯤ ꯀꯔꯤꯒꯨꯝꯕ ꯑꯩꯈꯣꯏ ꯃꯩꯇꯩ ꯐꯨꯔꯨꯞꯅ ꯂꯝꯕꯤ ꯈꯪꯗꯕꯒꯤꯕꯨ ꯑꯣꯏꯒꯦꯔꯥ ꯑꯃꯒꯤ ꯑꯣꯏꯔ ꯂꯥꯟꯖꯜꯂꯨꯕ ꯃꯇꯝꯗ ꯉꯔꯥꯡꯒꯤ ꯊꯧꯗꯣꯛꯇꯨꯃꯥꯏꯅ ꯐꯥꯔꯕ ꯃꯇꯨꯡꯗ ꯏꯟꯚꯦꯁꯇꯤꯒꯦꯁꯟꯕꯨ ꯇꯧꯕ ꯑꯣꯏꯒꯦꯔꯥ, ꯏꯁꯥꯗꯒꯤ ꯀꯔꯤꯝꯇ ꯆꯤꯡꯅꯅꯤꯡꯉꯥꯏ ꯑꯣꯏꯕ ꯄꯣꯠ ꯌꯥꯎꯗ꯭ꯔꯕ ꯃꯇꯨꯡꯗꯕꯨ ꯑꯣꯏꯒꯦꯔꯥ, ꯃꯗꯨ ꯊꯥꯗꯣꯛꯑꯝꯗꯕ ꯇꯥꯔꯒꯗꯤ ꯃꯁꯨ ꯊꯣꯛꯍꯟꯅꯤꯡꯗꯕ ꯑꯩꯈꯣꯏ ꯊꯧꯗꯣꯛ ꯊꯣꯛꯂꯝꯕ ꯌꯥꯏ꯫ ꯃꯩꯇꯩ ꯐꯥꯔꯝꯕ ꯇꯥꯔꯒꯗꯤ ꯇꯧꯕꯇꯕꯨ ꯃꯈꯣꯏ ꯐꯥꯕꯗꯗꯤ ꯄꯨꯂꯤꯁꯇ ꯍꯥꯟꯅ ꯁꯤꯟꯅꯩ ꯍꯥꯏꯕ ꯇꯥꯔꯦ ꯑꯣꯖꯥ꯫ ꯃꯁꯤꯗ ꯈꯦꯠꯅꯔꯤꯕ ꯋꯥꯈꯜꯂꯣꯟꯁꯦ ꯑꯣꯖꯥ, ꯃꯁꯤ ꯑꯩꯈꯣꯏ ꯁ꯭ꯇꯦꯠ ꯁꯔꯀꯥꯔꯁꯤꯅ ꯈꯦꯠꯅꯍꯟꯕ ꯑꯣꯏꯒꯗꯧꯔꯤꯕ꯭ꯔꯥ, ꯅꯠꯇ꯭ꯔꯒ ꯃꯈꯣꯏꯒꯤ ꯑꯣꯏꯕ ꯇꯣꯉꯥꯟꯕ ꯋꯥꯈꯜꯂꯣꯟ ꯑꯃ ꯂꯩꯈꯤꯕꯒꯤ ꯈꯦꯠꯅꯍꯟꯕ ꯑꯣꯏꯒꯗꯣꯏꯔꯥ? ꯀꯨꯀꯤ ꯐꯥꯔꯒꯅ ꯊꯥꯗꯣꯛꯈꯤꯕ, ꯑꯩꯈꯣꯏ ꯃꯩꯇꯩ ꯐꯥꯔꯒꯅ ꯍꯥꯠꯇꯣꯛꯑꯒ ꯍꯦꯛ ꯊꯥꯗꯣꯔꯛꯄꯒꯨꯝꯕ ꯑꯣꯖꯥ꯫ ꯃꯁꯤꯗ ꯈꯦꯠꯅꯔꯤꯕ ꯋꯥꯈꯜꯁꯦ ꯃꯈꯣꯏꯒꯤ ꯇꯣꯉꯥꯟꯕ ꯋꯥꯟ ꯁꯥꯏꯗꯦꯗ ꯑꯣꯏꯕꯒꯤꯔꯥ, ꯅꯠꯇ꯭ꯔꯒ ꯑꯩꯈꯣꯏ ꯁ꯭ꯇꯦꯠꯁꯤꯅ ꯆꯞ ꯃꯥꯟꯅꯕ ꯃꯤꯠꯌꯦꯡ ꯌꯦꯡꯕꯤꯕ ꯋꯥꯠꯄꯗꯒꯤ ꯑꯣꯏꯒꯗꯧꯔꯤꯕ꯭ꯔꯥ ꯑꯣꯖꯥ? ꯃꯁꯤ ꯀꯃꯥꯏꯅ ꯊꯝꯕꯤꯅꯤꯡꯉꯤ ꯑꯣꯖꯥ? ꯔꯥꯀꯦꯁ, ꯁꯤꯅꯤ꯫ ꯑꯗꯒꯤ human standard, human rights standard, international law, ꯑꯗꯒꯤ ꯗꯣꯃꯦꯁꯇꯤꯛ ꯂꯣꯁ ꯀꯥꯏꯅ, ꯂꯦꯟ ꯑꯣꯐ ꯂꯣꯁ ꯀꯥꯏꯅ ꯍꯥꯏꯔꯤꯕ ꯃꯌꯥꯝꯁꯤꯡ ꯑꯁꯦ ꯃꯤꯑꯣꯏꯕꯅ ꯆꯥꯎꯈꯠꯂꯛꯄꯒꯤꯀꯣ, ꯁꯨꯔꯨꯡꯗ ꯂꯩꯔꯝꯕꯗꯒꯤ ꯁꯨꯝ ꯁꯥ ꯂꯥꯟ ꯃꯌꯥꯝ ꯑꯃ ꯍꯦꯗ ꯍꯟꯇꯤꯡ ꯇꯧꯗꯅ ꯈꯣꯠꯇꯅ ꯂꯥꯛꯈꯤꯕ ꯃꯌꯥꯝꯗꯨꯗꯒꯤ ꯗꯦꯃꯣꯀ꯭ꯔꯦꯁꯤ, ꯁꯣꯁꯤꯌꯦꯂꯤꯖꯝꯒꯤ ꯀꯩꯅꯣꯗ ꯂꯥꯛꯁꯜꯂꯛꯑꯀꯥꯟꯗ ꯑꯩꯈꯣꯏꯁꯤ ꯇꯣꯉꯥꯟꯅ ꯉꯁꯥꯏꯒꯤ ꯌꯨꯅꯥꯏꯇꯦꯗ ꯅꯦꯁꯟꯁꯀ ꯁꯦꯝꯗꯅ ꯈꯣꯠꯇꯅ ꯃꯥꯂꯦꯝꯒꯤ ꯑꯣꯏꯕ, ꯑꯗꯒꯤ ꯀꯩꯅꯣ ꯂꯩꯗꯅ, ꯖꯦꯅꯦꯚꯥ ꯀꯟꯚꯦꯟꯁꯟꯁ ꯂꯩꯗꯅ, ꯑꯗꯩ ꯏꯟꯇꯔꯅꯦꯁꯅꯦꯜ ꯍ꯭ꯌꯨꯃꯦꯅꯤꯇꯦꯔꯤꯌꯟ ꯂꯣꯁ ꯀꯥꯏꯅ ꯑꯃꯣꯡ ꯗ ꯂꯣꯁꯇ ꯑꯩꯈꯣꯏ ꯊꯣꯛꯂꯛꯇꯅ ꯑꯩꯈꯣꯏꯒꯤ ꯃꯌꯥꯝ ꯆꯥꯎꯈꯠꯂꯛꯏꯅꯤ꯫ ꯑꯗꯨꯒꯤ ꯍꯤꯁꯇꯣꯔꯤꯀꯦꯜ ꯄꯔꯁꯄꯦꯛꯇꯤꯞꯇ ꯃꯅꯤꯄꯨꯔꯁꯤ ꯁꯨꯝ ꯌꯥꯎꯔ ꯂꯥꯛꯄꯅꯤ, ꯄꯤꯛꯆꯔꯕꯁꯨ ꯍꯥꯏꯕꯅꯦ꯫ ꯑꯗꯨꯅ ꯃꯅꯤꯄꯨꯔꯁꯤ ꯀꯩꯅꯣꯅꯤ, ꯄꯤꯛꯑꯁꯨ ꯃꯥꯂꯦꯝꯗ ꯃꯅꯤꯄꯨꯔꯗꯒ ꯆꯥꯎꯕ ꯃꯥꯟꯅꯕ ꯆꯥꯎ, ꯑꯗꯒꯤ ꯃꯅꯤꯄꯨꯔꯗꯒꯤ ꯄꯤꯛꯄ ꯂꯩꯕꯥꯛ 100 ꯀꯟꯇ꯭ꯔꯤ ꯃꯅꯤꯡ ꯇꯝꯕ ꯂꯩꯕꯥꯛ ꯂꯩꯔꯤꯅꯤꯗꯅ꯫ ꯑꯗꯣ ꯑꯃꯣꯡ ꯗꯦꯝ ꯑꯣꯏꯔꯒ ꯃꯅꯤꯄꯨꯔꯁꯦ ꯂꯥꯛꯄꯅꯤꯅ ꯑꯩꯈꯣꯏꯗ ꯑꯣꯏꯕ ꯀꯌꯥꯠ ꯃꯌꯥꯜꯂꯣꯟꯁꯦ ꯂꯣꯏ ꯂꯩꯖꯩ ꯍꯥꯏꯕꯅꯤꯗ꯫ ꯑꯗꯨꯅ ꯁ꯭ꯇꯦꯠꯀꯤ ꯍꯧꯖꯤꯛ ꯂꯩꯔꯤꯕ ꯁꯦꯠꯑꯞꯁꯤꯗꯁꯨ ꯏꯚꯟ 1950ꯒꯤ ꯃꯇꯨꯡꯗ ꯑꯩꯈꯣꯏꯁꯤ ꯏꯚꯟ ꯑꯦꯅꯦꯛꯁꯦꯁꯟ ꯇꯧꯔ ꯃꯇꯨꯡꯗ ꯍꯤꯔꯝ ꯀꯌꯥꯗ ꯑꯩꯈꯣꯏꯅ ꯏꯚꯟ ꯆꯣꯛꯊꯖꯔꯕꯁꯨ ꯑꯩꯈꯣꯏ ꯁꯤꯚꯤꯂꯥꯏꯖꯦꯁꯟ, ꯏꯄꯥ ꯏꯄꯨꯒꯤ ꯑꯣꯏꯕ ꯑꯐꯕ ꯋꯥꯈꯜꯂꯣꯟꯁꯤꯡ ꯑꯗꯨꯗꯤ ꯑꯩꯈꯣꯏꯗ ꯑꯗꯨꯝ ꯂꯩꯔꯤ ꯍꯥꯏꯕꯅꯤ꯫ ꯃꯔꯝ ꯑꯗꯨꯅ ꯍꯧꯖꯤꯛ ꯂꯩꯔꯤꯕ ꯁ꯭ꯇꯦꯠꯀꯤ ꯀꯩꯅꯣꯁꯤꯗꯗꯤ ꯑꯩꯈꯣꯏꯒꯤ ꯑꯣꯏꯕ ꯀꯩꯅꯣꯁꯦ ꯑꯗꯨꯝ ꯃꯥꯒꯤ ꯍ꯭ꯌꯨꯃꯦꯅꯤꯇꯦꯔꯤꯌꯟ ꯀꯩꯅꯣꯁꯤ ꯂꯩꯖꯩ ꯍꯥꯏꯕꯅꯤ꯫ ꯇꯧꯕꯗꯗꯤ ꯌꯥꯝꯅ ꯂꯨꯔꯤꯗꯤ ꯍꯥꯏꯔꯤꯕ ꯀꯩꯅꯣ ꯃꯌꯥꯝꯁꯤꯡ ꯑꯁꯤꯗꯒꯤ ꯃꯔꯛꯁꯤꯗ ꯏꯁꯇꯥꯕ꯭ꯂꯤꯁꯃꯦꯟꯅ, ꯍꯥꯏꯕꯗꯤ ꯏꯚꯟ ꯁꯦꯟꯇꯔꯒꯤ ꯑꯣꯔ ꯁ꯭ꯇꯦꯠꯀꯤ ꯍꯧꯖꯤꯛ ꯂꯩꯔꯤꯕ ꯀꯩꯅꯣ ꯑꯦꯖꯦꯟꯁꯤꯁꯤꯡꯁꯤꯅ ꯀꯔꯤꯒꯨꯝꯕ ꯈꯔ ꯄ꯭ꯔꯣꯛꯁꯤ ꯋꯥꯔꯅ ꯌꯥꯝ ꯇꯣꯏꯅ ꯍꯥꯏꯔꯤꯕ ꯆꯤꯟ ꯀꯨꯀꯤ ꯏꯂꯤꯒꯦꯜ ꯏꯃꯤꯒ꯭ꯔꯦꯟꯠꯁ ꯀꯣ, ꯂꯥꯏꯔꯤꯛ ꯂꯥꯏꯁꯨ ꯍꯩꯇꯕ, ꯑꯗꯒꯤ ꯀꯩꯅꯣ ꯇꯧꯗꯕ ꯃꯌꯥꯝꯁꯤ ꯈꯨꯠꯂꯥꯏ ꯑꯣꯏꯅ ꯁꯤꯖꯤꯟꯅꯔꯀꯥꯟꯗ ꯉꯁꯥꯏꯒꯤ ꯀꯩꯅꯣ ꯁꯝ ꯀꯩꯅꯣꯅꯤ, ꯀꯣꯇꯥꯗ ꯄꯥꯁ ꯇꯧꯔꯛꯄ IAS, IPSꯁꯤꯡꯒ ꯈꯔ ꯂꯧꯇꯨꯅꯔꯒ ꯉꯁꯥꯏꯒꯤ ꯃꯅꯤꯄꯨꯔꯒꯤ ꯑꯁꯤꯒꯨꯝꯂꯕ ꯔꯤꯁ ꯀꯩꯅꯣ ꯃꯌꯥꯝꯁꯦ ꯊꯨꯒꯥꯏꯅꯕ ꯂꯥꯛꯅꯕꯒꯤ ꯑꯃ ꯂꯩꯔꯤꯑꯕ꯫ ꯃꯔꯝ ꯑꯗꯨꯅ ꯍꯥꯏꯔꯤꯕ ꯃꯌꯥꯝꯁꯤꯡ ꯑꯗꯨ ꯇꯧꯔꯀꯥꯟꯗ ꯉꯁꯥꯏ ꯚꯥꯏꯑꯣꯂꯦꯟꯁꯁꯦ ꯊꯣꯛꯍꯜꯂꯛꯄꯅꯦꯕ꯫ ꯑꯗꯨꯒꯤ ꯄꯣꯠꯇꯨ ꯑꯣꯏꯕꯅ ꯑꯩꯈꯣꯏꯗ ꯉꯁꯥꯏꯒꯤ ꯀꯩꯅꯣ ꯄꯨꯂꯤꯁ ꯑꯃ ꯑꯣꯏꯕꯒꯤ ꯅꯠꯇ꯭ꯔꯒ ꯇꯧꯐꯝ ꯊꯣꯛꯄꯒꯤꯗꯃꯛꯇ ꯑꯩꯈꯣꯏꯒꯤ ꯑꯦꯔꯤꯌꯥ ꯁꯝꯋꯦꯌꯔ ꯍꯧꯖꯤꯛꯇꯤ ꯏꯚꯟ ꯇꯝꯊꯤꯅ ꯑꯣꯏꯔꯒꯁꯨ ꯑꯩꯈꯣꯏ ꯂꯥꯟꯈ꯭ꯔꯦ, ꯁꯣꯏꯈ꯭ꯔꯦ ꯍꯥꯏꯔꯒꯗꯤ ꯑꯩꯈꯣꯏ ꯑꯗꯨꯝ ꯏꯝꯐꯥꯜꯗ ꯀꯩꯅꯣ ꯑꯩꯈꯣꯏꯒꯤ ꯀꯩꯅꯣ ꯑꯇꯩ ꯀꯩꯅꯣ ꯆꯤꯟ ꯀꯨꯀꯤꯒꯤ ꯃꯤꯁꯤꯡ ꯂꯥꯛꯄ ꯌꯥꯅꯤ ꯀꯩꯅꯣ ꯈꯣꯠꯅꯤ, ꯑꯩꯈꯣꯏ ꯑꯗꯨꯝ ꯂꯥꯎꯊꯣꯛꯄ ꯍꯧꯔꯝꯃꯤꯗꯅ ꯄꯤꯁ ꯄ꯭ꯔꯣꯁꯦꯁꯇ꯫ ꯑꯩꯈꯣꯏꯗ ꯌꯥꯝ ꯊꯤꯅ ꯁꯣꯛꯄ ꯅꯠꯇ꯭ꯔꯒ ꯑꯩꯈꯣꯏꯗ ꯌꯥꯝ ꯊꯤꯅ ꯀꯩꯅꯣ ꯑꯁꯤ ꯑꯅꯥ ꯌꯥꯎꯔꯦꯅ ꯈꯜꯂꯕ ꯐꯥꯎꯗ ꯏꯚꯟ ꯀꯩꯅꯣ ꯁꯣꯏꯈ꯭ꯔꯦ, ꯂꯥꯟꯈ꯭ꯔꯦ, ꯁꯥꯟꯇꯤꯒꯤ ꯀꯩꯅꯣ ꯇꯧꯔꯁꯤ ꯍꯥꯏꯔꯒꯗꯤ ꯑꯩꯈꯣꯏꯗ ꯃꯗꯨꯒꯤ ꯊꯣꯡ ꯍꯥꯡꯉꯒ ꯐꯥꯎ ꯂꯥꯛꯏꯅꯦꯕ꯫ ꯑꯗꯨꯕꯨ ꯑꯗꯨꯝ ꯍꯥꯏꯔꯤꯕ ꯄꯣꯠ ꯑꯗꯨ ꯇꯥꯗꯕꯤꯗ ꯚꯥꯏꯑꯣꯂꯦꯟꯁ ꯊꯣꯛꯑ ꯈꯣꯠꯂꯒ ꯀꯩꯅꯣ ꯇꯧꯔ ꯂꯥꯛꯏꯅꯦꯕ꯫ ꯑꯗꯨꯅ ꯁꯤꯒꯤ ꯃꯇꯥꯡꯁꯤ ꯌꯧꯔꯛꯄꯗꯗꯤ ꯀꯩꯅꯣ ꯉꯁꯥꯏꯒꯤ ꯍꯧꯖꯤꯛ ꯐꯥꯎꯕꯗ ꯃꯤꯌꯥꯝꯒꯤ ꯑꯣꯏꯕ ꯆꯞ ꯆꯥꯕ ꯕꯪ ꯂꯥꯎꯅ ꯍꯦꯛꯇ ꯀꯩꯅꯣ ꯑꯩꯈꯣꯏꯒꯤ ꯍꯦꯛꯇ ꯍꯧꯗ꯭ꯔꯤꯁꯦ꯫ ꯍꯧꯗꯤ ꯃꯁꯤ ꯄꯨꯔꯥ ꯈꯥꯡꯕ ꯉꯝꯃꯛꯄꯒꯤ ꯋꯥꯡꯃꯗꯗꯤ ꯂꯥꯜꯂꯛꯑꯕꯅꯤꯀꯣ ꯍꯧꯖꯤꯛꯁꯦ꯫ ꯁꯣꯏꯗꯅ ꯃꯁꯤ ꯀꯩꯅꯣꯒꯤ ꯀꯩꯅꯣ ꯋꯥꯊꯣꯛ ꯑꯃꯗꯤ ꯂꯥꯛꯑꯅꯦꯅ ꯈꯜꯂꯦ, ꯃꯣꯃꯦꯟꯇꯝꯁꯦ ꯆꯦꯛꯁꯤꯟꯅꯍꯧꯗ꯭ꯔꯕꯗꯤ꯫ ꯑꯗꯨꯕꯨ ꯑꯩꯈꯣꯏꯗ ꯂꯩꯖꯔꯤꯕ ꯏꯁꯇꯥꯕ꯭ꯂꯤꯁꯃꯦꯟ ꯃꯌꯥꯝ, ꯑꯩꯈꯣꯏꯒꯤ ꯂꯩꯔꯤꯕ ꯌꯥꯝꯅ ꯋꯦꯜ ꯀꯩꯅꯣ ꯑꯣꯏꯅ ꯑꯩꯈꯣꯏꯅ ꯍꯧꯖꯔꯛꯏꯕ ꯋꯥꯈꯜꯂꯣꯟꯁꯤꯗꯤ ꯌꯦꯡꯉꯒꯗꯤ ꯍꯧꯈꯤꯕꯅ ꯍꯧꯈ꯭ꯔꯦ꯫ ꯇꯧꯕꯇꯗꯤ ꯀꯥꯏꯗꯕ ꯃꯅꯤꯄꯨꯔ ꯑꯃ, ꯀꯥꯏꯗꯕ ꯃꯅꯤꯄꯨꯔꯒꯤ ꯃꯅꯨꯡꯗ ꯐꯨꯔꯨꯞ 37, 8, 9ꯁꯤꯅ ꯏꯪꯅ ꯇꯞꯅ ꯂꯩꯃꯤꯟꯅꯕ, ꯑꯗꯨꯒ ꯃꯤꯇꯣꯞ ꯃꯤꯔꯥꯟꯆꯥ ꯌꯥꯎꯗꯕ, ꯀꯩꯅꯣ ꯂꯩꯗꯅ, ꯁꯤꯒꯤ ꯀꯩꯅꯣ ꯐꯤꯕꯝ ꯑꯃꯗ ꯑꯩꯈꯣꯏꯁꯦ ꯂꯩꯕ ꯉꯝꯃꯒꯗꯤ ꯑꯩꯈꯣꯏ ꯄꯨꯝꯅꯃꯛ ꯁꯦꯀ꯭ꯔꯤꯐꯥꯏꯁ ꯇꯧꯕ ꯉꯝꯃꯤ ꯍꯥꯏꯕꯒꯤ ꯋꯥꯈꯜꯂꯣꯟꯗꯤ ꯑꯩꯈꯣꯏꯗ ꯂꯩ ꯍꯥꯏꯕꯅꯤꯗ꯫ ꯑꯗꯨꯅꯅꯤ ꯉꯁꯥꯏꯒꯤ ꯃꯤ ꯑꯅꯤꯗꯨ ꯐꯥꯔꯦ ꯍꯤꯡꯉꯤꯗꯣ꯫ ꯑꯗꯣ ꯑꯇꯣꯞꯄ ꯀꯩꯅꯣꯒꯤ ꯉꯁꯥꯏꯒꯤ ꯀꯩꯅꯣ ꯃꯍꯤꯛꯁꯤꯡ ꯍꯥꯏꯕ ꯇꯥꯔꯦꯀꯣ, ꯇꯦꯔꯣꯔꯤꯁꯁꯤꯡꯒꯤ ꯖꯒꯥꯗ ꯑꯣꯏꯔꯒꯗꯤ ꯑꯗꯨ ꯍꯤꯡꯉꯔꯣꯏꯕ꯫ ꯃꯔꯝꯗꯤ ꯑꯉꯥꯡ ꯀꯔꯤꯅꯣ, ꯃꯤꯆꯝ ꯀꯔꯤꯅꯣ, ꯅꯨꯄꯤ ꯑꯉꯥꯡ ꯀꯔꯤꯅꯣꯅ ꯃꯁꯛ ꯈꯪꯗꯕ ꯑꯗꯨꯒꯨꯝꯕ ꯐꯨꯔꯨꯞ ꯑꯃꯈꯛ ꯑꯩꯈꯣꯏꯒꯤ ꯂꯥꯟꯒꯤ ꯀꯩꯅꯣ ꯑꯣꯏꯅ ꯂꯧ ꯑꯣꯏꯅ ꯁꯤꯖꯤꯟꯅꯕ, ꯃꯗꯨ ꯁꯤꯖꯤꯟꯅꯔꯀꯥꯟꯗ ꯃꯅꯤꯄꯨꯔꯗ ꯑꯆꯧꯕ ꯀꯩꯅꯣ ꯑꯃ, ꯃꯅꯤꯄꯨꯔꯒꯤ ꯃꯨꯊꯠꯅꯕ ꯑꯗꯨꯒ ꯁꯤꯡꯒꯨꯞ ꯁꯥꯅ ꯀꯥꯏꯅꯕ ꯑꯃꯈꯛꯀꯤ ꯁꯤꯜꯂꯤꯕ ꯄꯣꯠ ꯑꯁꯦ ꯃꯁꯤ ꯃꯤꯌꯥꯝꯅ ꯎꯏ꯫ ꯑꯗꯨꯒ ꯃꯗꯨꯕꯨ CSOꯁꯤꯡꯅ ꯃꯤꯌꯥꯝꯒ ꯀꯣꯟꯅ ꯊꯦꯡꯅꯕ ꯂꯥꯛꯅꯔꯛꯄꯅꯤ꯫ ꯃꯔꯝ ꯑꯗꯨꯅ ꯑꯩꯈꯣꯏꯗꯗꯤ ꯍꯧꯖꯤꯛꯁꯨ ꯌꯥꯝꯅ ꯀꯟꯁꯇ꯭ꯔꯛꯇꯤꯞ ꯑꯣꯏꯕ ꯀꯥꯏꯗꯕ ꯃꯅꯤꯄꯨꯔ ꯃꯅꯨꯡꯗ ꯄꯨꯟꯅ ꯍꯤꯡꯃꯤꯟꯅꯕ ꯀꯩꯅꯣ ꯐꯨꯔꯨꯞ ꯃꯌꯥꯝꯒꯤ ꯑꯃ ꯂꯥꯛꯄ ꯃꯇꯝꯗ ꯍꯧꯖꯤꯛꯁꯨ ꯑꯩꯈꯣꯏ ꯀꯩꯅꯣ ꯇꯧꯒꯅꯤ꯫ ꯇꯧꯕꯇꯗꯤ ꯂꯤꯗꯔꯁꯤꯞꯀꯤ ꯔꯣꯜ, ꯒꯕꯔꯅꯦꯟꯁꯀꯤ ꯔꯣꯜ ꯑꯁꯤ ꯌꯥꯝꯅ ꯆꯥꯎꯏ꯫ ꯑꯗꯨꯅ ꯌꯥꯝꯅ ꯆꯦꯛꯁꯤꯟꯒꯗꯕꯅꯤ꯫ ꯄꯤꯄꯜꯒꯤ ꯒꯕꯔꯃꯦꯟ ꯑꯃ ꯂꯩꯔꯦꯅ ꯈꯜꯂꯒꯗꯤ ꯂꯩꯔꯤꯕ ꯒꯕꯔꯃꯦꯟ ꯑꯗꯨꯅ ꯄꯤꯄꯜꯒꯤ ꯄꯣꯠ ꯃꯌꯥꯝꯁꯤꯡ ꯑꯁꯦ ꯗꯥꯏꯖꯦꯁ ꯇꯧꯒꯗꯕꯅꯤ, ꯑꯦꯟ then ꯌꯥꯝ ꯊꯨ ꯊꯨꯅ ꯃꯗꯨ ꯁꯤꯡꯅꯔꯒ ꯂꯩꯕꯒꯤ ꯃꯍꯨꯠꯇ ꯃꯗꯨꯒꯤ ꯂꯤꯗꯔꯁ ꯅꯠꯇ꯭ꯔꯒ ꯔꯤꯄ꯭ꯔꯖꯦꯟꯇꯦꯇꯤꯞꯁꯤꯡ ꯀꯧꯔꯀꯥꯟꯗ ꯃꯗꯨ ꯒ꯭ꯌꯥꯟ ꯇꯥꯃꯤꯟꯅꯕꯒꯤ ꯀꯩꯅꯣ ꯌꯥꯝ ꯇꯦꯛꯐꯨꯜ ꯑꯩꯈꯣꯏꯒꯤ ꯀꯟꯐ꯭ꯂꯤꯛ ꯔꯤꯖꯣꯂꯨꯁꯟꯁꯀꯤ ꯀꯩꯅꯣꯁꯦ ꯌꯥꯝꯅ ꯂꯩꯍꯟꯅꯤꯡꯉꯤ꯫ ꯑꯗꯨꯅ ꯅꯝꯐꯨꯒꯤ ꯑꯣꯏꯕ ꯄꯣꯠꯁꯤꯗꯤ ꯃꯥꯂꯦꯝꯗ ꯑꯃꯠꯇ ꯃꯥꯏ ꯄꯥꯛꯈꯤꯗꯦ꯫ ꯑꯗꯣ ꯃꯤꯌꯥꯝꯒꯤ ꯏꯍꯧꯅ ꯑꯗꯨꯝ ꯖꯣꯏ ꯑꯣꯏꯔꯛꯀꯅꯤꯀꯣ, ꯃꯥꯏ ꯄꯥꯛꯂꯛꯀꯅꯤ꯫ ꯃꯇꯝꯗꯨꯗ ꯑꯋꯥꯕ ꯂꯣꯏꯅ ꯇꯥꯟꯅꯔꯛꯀꯅꯤ꯫ ꯁꯤ ꯄꯨꯝꯅꯃꯛꯁꯤ ꯌꯦꯡꯉꯀꯥꯟꯗ ꯑꯩꯈꯣꯏꯅ ꯌꯥꯝꯅ ꯅꯤꯇꯤ ꯅꯤꯌꯣꯝ ꯆꯨꯝꯅ ꯂꯩꯕꯥꯛ ꯉꯥꯛꯄ ꯈꯣꯠꯄꯒꯤ ꯊꯕꯛꯁꯦ, ꯑꯗꯨꯒ ꯑꯃꯨꯛꯁꯨ ꯉꯁꯥꯏꯒꯤ ꯃꯥꯒꯤ ꯃꯥꯒꯤ ꯑꯣꯏꯕ ꯃꯊꯧꯁꯤ ꯇꯧꯒꯗꯕꯅꯤ ꯍꯥꯏꯕ ꯋꯥꯈꯜꯁꯤ ꯁꯨꯃꯥꯏꯅ ꯊꯝꯒꯦꯀꯣ꯫ ꯌꯥꯝꯅ ꯐꯖꯕ, ꯌꯥꯝꯅ ꯃꯔꯤꯛ ꯆꯨꯝꯕ ꯋꯥꯐꯝ ꯑꯣꯖꯥ꯫ ꯑꯩꯈꯣꯏꯒꯤ ꯉꯔꯥꯡꯁꯤ ꯑꯩꯈꯣꯏꯒꯤ ꯇꯣꯉꯥꯟ ꯇꯣꯉꯥꯟꯕ CSOꯁꯤꯡ ꯑꯃꯗꯤ ꯇꯣꯉꯥꯟ ꯇꯣꯉꯥꯟꯕ ꯑꯩꯈꯣꯏꯒꯤ ꯂꯨꯞꯁꯤꯡꯗꯒꯤ ꯑꯩꯈꯣꯏꯒꯤ ꯁ꯭ꯇꯦꯠꯁꯤꯒꯤ ꯂꯤꯗꯔꯁꯤꯞ ꯑꯣꯏꯔꯤꯕ ꯑꯩꯈꯣꯏ BJP ꯁꯔꯀꯥꯔꯅ ꯄꯥꯟꯕ ꯑꯩꯈꯣꯏꯒꯤ ꯏꯚꯟ ꯆꯤꯐ ꯃꯤꯅꯤꯁꯇꯔ ꯐꯥꯎ ꯌꯥꯎꯅ ꯍꯥꯏꯕ ꯇꯥꯔꯦ, ꯆꯤꯐ ꯃꯤꯅꯤꯁꯇꯔꯒꯤ ꯃꯇꯨꯡ ꯏꯟꯅꯔꯤꯕ ꯆꯠꯂꯤꯕ ꯑꯩꯈꯣꯏꯒꯤ MLA ꯃꯤꯅꯤꯁꯇꯔꯁꯤꯡ ꯍꯥꯏꯕ ꯇꯥꯔꯦ, ꯃꯁꯤꯐꯥꯎ ꯌꯥꯎꯅ ꯑꯩꯈꯣꯏ ꯈꯣꯡꯖꯣꯝ ꯗꯦꯒꯤ ꯍꯩꯀꯠ ꯂꯩꯀꯠ ꯇꯝꯕ ꯑꯁꯤ ꯑꯩꯈꯣꯏ ꯑꯊꯤꯡꯕ ꯊꯝꯃꯦ, ꯂꯥꯛꯄ ꯌꯥꯔꯣꯏ, ꯆꯪꯕ ꯌꯥꯔꯣꯏ ꯍꯥꯏꯕꯅꯤ꯫ ꯑꯗꯨꯕꯨ ꯉꯔꯥꯡꯁꯦ ꯑꯩꯈꯣꯏꯒꯤ ꯑꯌꯨꯛ ꯌꯥꯝ ꯉꯟꯅ ꯍꯥꯏꯕ ꯇꯥꯔꯦ, ꯑꯩꯈꯣꯏ ꯅꯨꯃꯤꯠ ꯊꯣꯛꯂꯛꯇ꯭ꯔꯤꯉꯩꯗ ꯌꯥꯝ ꯉꯟꯅ ꯆꯠꯈꯤꯕꯒꯤ ꯑꯩꯈꯣꯏ ꯃꯃꯤ ꯑꯃ ꯃꯌꯥꯝꯗꯁꯨ ꯑꯩꯈꯣꯏ ꯎꯍꯧꯔꯤ, ꯑꯃꯗꯤ ꯃꯁꯤꯗꯩꯁꯤꯗ ꯃꯌꯥꯝꯒꯤ ꯁꯥꯏꯠꯇꯒꯤ ꯂꯥꯛꯏꯕ ꯑꯩꯈꯣꯏꯒꯤ ꯀꯃꯦꯟ ꯍꯥꯏꯕ ꯇꯥꯔꯦ, ꯀꯃꯦꯟ ꯄꯦꯟꯗꯕ ꯍꯥꯏꯕꯁꯤ ꯃꯇꯤꯛ ꯆꯥꯗ꯭ꯔꯦ, ꯃꯌꯥꯝꯅ ꯑꯊꯧꯕꯁꯤꯡꯒꯤ ꯃꯐꯝꯗ ꯍꯩꯀꯠ ꯂꯩꯀꯠ ꯇꯝꯕꯗ ꯃꯇꯤꯛ ꯆꯥꯗ꯭ꯔꯦ, ꯌꯥꯝꯅ ꯏꯀꯥꯏꯅꯤꯡꯉꯥꯏ ꯑꯣꯏꯔꯦꯅ ꯑꯊꯤꯡꯕ ꯊꯝꯈꯤꯕ ꯇꯥꯔꯒꯁꯨ, ꯃꯌꯥꯝꯒꯤ ꯃꯤ ꯆꯤꯛꯄ ꯃꯇꯝ, ꯂꯝꯕꯤ ꯊꯣꯡ ꯆꯤꯟꯗ꯭ꯔꯤꯉꯩ ꯃꯇꯝꯗ ꯌꯥꯝ ꯉꯟꯅ ꯂꯥꯛꯑꯒ ꯑꯩꯈꯣꯏꯒꯤ ꯐꯪꯁꯟ ꯑꯁꯦ, ꯑꯩꯈꯣꯏꯒꯤ ꯂꯩ ꯍꯩꯀꯠ ꯂꯩꯀꯠ ꯇꯝꯕ ꯈꯣꯡꯖꯣꯝ ꯗꯦꯒꯤ ꯑꯁꯦ ꯑꯩꯈꯣꯏ ꯁꯔꯨꯛ ꯌꯥꯕ ꯂꯥꯛꯈꯤꯕꯒꯤ ꯑꯩꯈꯣꯏ ꯃꯃꯤ ꯑꯃꯁꯨ ꯃꯌꯥꯝꯅꯁꯨ ꯂꯣꯏꯅꯃꯛ ꯎꯕꯤꯈ꯭ꯔꯦ꯫ ꯑꯗꯨꯕꯨ ꯑꯊꯧꯕꯁꯤꯡꯒꯤ ꯃꯐꯝꯗ ꯃꯇꯤꯛ ꯆꯥꯗ꯭ꯔꯕ ꯁ꯭ꯇꯦꯠꯁꯤꯒꯤ ꯂꯩꯉꯥꯛ ꯄꯥꯏꯔꯤꯕꯅꯦꯅ ꯂꯩꯔꯤꯕꯁꯤꯡꯁꯤꯅ ꯍꯩꯀꯠ ꯂꯩꯀꯠ ꯇꯝꯕ ꯑꯁꯤ ꯌꯥꯝꯅ ꯏꯀꯥꯏꯅꯤꯡꯉꯥꯏꯅꯤ, ꯑꯃꯗꯤ ꯐꯪꯁꯟ ꯑꯗꯨꯗ ꯑꯩꯈꯣꯏꯒꯤ ꯋꯥ ꯉꯥꯡꯕꯤꯔꯝꯕꯁꯤꯡꯁꯨ ꯌꯥꯝꯅ ꯏꯀꯥꯏꯅꯤꯡꯉꯥꯏꯅꯤ꯫ ꯑꯊꯧꯕ ꯏꯄꯥ ꯏꯄꯨꯁꯤꯡꯒꯤ ꯅꯤꯡꯁꯤꯡꯉꯨꯕꯗ ꯌꯥꯝꯅ ꯍꯧꯖꯤꯛꯁꯦ ꯃꯈꯣꯏꯁꯦ ꯃꯇꯤꯛ ꯆꯥꯗ꯭ꯔꯕꯅꯦꯅ ꯃꯌꯥꯝꯁꯦ ꯑꯣꯖꯥ ꯊꯝꯕꯤꯔꯒꯗꯤ, ꯑꯣꯖꯥ ꯃꯁꯤ ꯀꯃꯥꯏꯅ ꯌꯦꯡꯕꯤꯅꯤꯡꯉꯤ? ꯃꯃꯥꯡꯗꯁꯨ ꯑꯩꯈꯣꯏ ꯉꯔꯥꯡ ꯃꯊꯪ ꯅꯍꯥꯟ ꯍꯥꯏꯕ ꯇꯥꯔꯦ, ꯍꯩꯀꯠ ꯂꯩꯀꯠ ꯇꯝꯕ ꯌꯥꯔꯣꯏꯅ ꯑꯊꯤꯡꯕ ꯂꯩꯈꯤꯕ ꯇꯥꯔꯒꯁꯨ ꯑꯩꯈꯣꯏ ꯉꯔꯥꯡꯁꯤ ꯌꯥꯝꯅ ꯉꯜꯂꯤꯉꯩ ꯃꯇꯝꯗ ꯆꯠꯂꯒ ꯑꯩꯈꯣꯏ ꯍꯩꯀꯠ ꯂꯩꯀꯠ ꯇꯝꯕꯒꯤ ꯃꯃꯤ ꯑꯃꯁꯨ ꯃꯌꯥꯝ ꯎꯕꯤꯈ꯭ꯔꯦ꯫ ꯑꯣꯖꯥ ꯃꯁꯤ ꯀꯃꯥꯏꯅ ꯌꯦꯡꯕꯤꯅꯤꯡꯉꯤ ꯑꯣꯖꯥ ꯃꯁꯤ? ꯈ꯭ꯋꯥꯏꯗꯒꯤ ꯃꯔꯨꯑꯣꯏꯕ ꯉꯁꯤꯒꯤ ꯀꯩꯅꯣꯅꯤ, ꯍꯦꯗꯂꯥꯏꯟꯅꯦꯅ ꯑꯩꯅ ꯂꯧꯒꯦ꯫ ꯑꯊꯧꯕꯁꯤꯡꯒꯤ ꯅꯨꯃꯤꯠ ꯀꯣ, ꯈꯣꯡꯖꯣꯝ ꯗꯦ, ꯄꯥꯎꯅꯥ ꯀꯣ, ꯑꯗꯒꯤ ꯆꯤꯡꯂꯦꯟ ꯁꯅꯥ, ꯑꯗꯒꯤ ꯑꯊꯧꯕ ꯃꯌꯥꯝ ꯑꯃ ꯊꯋꯥꯏ ꯊꯥꯈꯤꯕ, ꯑꯗ ꯃꯤꯁꯦꯟꯁꯨ ꯑꯗꯨꯝ ꯌꯥꯎꯈꯤꯗꯕ ꯅꯠꯇꯦ꯫ ꯑꯗꯨꯅ ꯑꯊꯧꯕ ꯍꯥꯏꯕꯁꯤ ꯀꯔꯤꯅꯣ, ꯑꯗꯨꯒ ꯃꯤꯌꯥꯝ ꯍꯥꯏꯕꯁꯤꯅ ꯀꯔꯤꯅꯣ ꯍꯥꯏꯕꯒꯁꯦ ꯑꯩꯈꯣꯏꯗ, ꯑꯗꯨꯒ ꯏꯔꯩꯕꯥꯛ ꯏꯔꯝꯗꯝ ꯍꯥꯏꯕꯁꯤ ꯀꯔꯤꯅꯣ, ꯏꯃꯥ ꯂꯩꯕꯥꯛ ꯍꯥꯏꯕꯁꯤ ꯀꯔꯤꯅꯣ, ꯁꯤ ꯐꯖꯅ ꯗꯤꯐꯥꯏꯟ ꯇꯧꯕ, ꯑꯗꯨꯒꯨꯝꯕ ꯔꯤꯄ꯭ꯔꯖꯦꯟ ꯇꯧꯔꯤꯕ ꯄꯣꯠ ꯑꯃꯈꯛꯅꯤ ꯈꯣꯡꯖꯣꯝ ꯗꯦ ꯍꯥꯏꯁꯦ꯫ ꯑꯗꯨꯅ ꯍꯥꯏꯔꯤꯕ ꯑꯊꯧꯕꯁꯤꯡ ꯑꯗꯨꯗ ꯉꯁꯥꯏꯒꯤ ꯍꯩꯀꯠ ꯂꯩꯀꯠ ꯇꯝꯕ ꯃꯇꯤꯛ ꯆꯥꯗꯦ, ꯍꯧꯖꯤꯛ ꯂꯩꯔꯤꯕ ꯒꯚꯔꯟꯃꯦꯟ ꯃꯍꯥꯛꯀꯤ ꯂꯨꯆꯤꯡꯕ ꯍꯥꯏꯗꯨꯅ ꯃꯤꯌꯥꯝꯒꯤ ꯏꯍꯧ ꯂꯥꯛꯄ, ꯑꯗꯨꯒ ꯃꯗꯨ ꯀꯩꯅꯣꯅꯤ, ꯑꯊꯤꯡꯕ ꯊꯝꯃꯦ ꯍꯥꯏꯕꯅꯤ꯫ ꯍꯥꯏꯔꯤꯕꯁꯤꯡ ꯑꯁꯤ ꯀꯩꯅꯣ, ꯑꯩꯈꯣꯏꯗ ꯌꯥꯝꯅ ꯃꯨꯟꯅ ꯈꯪꯒꯗꯕꯗꯤ, ꯇꯁꯦꯡꯅ ꯉꯁꯥꯏꯒꯤ ꯈꯣꯡꯖꯣꯝ ꯗꯦꯒꯤ ꯉꯁꯤ 1891ꯒꯤ ꯂꯩꯔꯤꯕ ꯉꯔꯥꯡꯒꯤꯀꯣ, ꯇꯥꯡ 23ꯗ ꯀꯩꯅꯣ ꯇꯧꯈꯤꯕ ꯄꯣꯠꯁꯦ, ꯃꯁꯤꯗ ꯁꯣꯛꯅꯈꯤꯕ ꯂꯥꯟꯐꯝ, ꯑꯔꯣꯏꯕ ꯂꯥꯟꯐꯝ ꯑꯁꯤꯗ ꯂꯩꯈꯤꯕ ꯑꯊꯧꯕꯁꯤꯡꯒꯤ ꯁ꯭ꯄꯤꯔꯤꯠ ꯍꯥꯏꯕ ꯇꯥꯔꯦ, ꯃꯗꯨꯒ ꯉꯁꯤꯒꯤ ꯃꯤꯔꯣꯟ ꯑꯅꯤꯒꯤ ꯃꯔꯛꯇ ꯀꯩꯅꯣ ꯑꯃ, ꯕ꯭ꯔꯤꯖ ꯍꯥꯏꯕ ꯇꯥꯔꯦ, ꯃꯗꯨ ꯊꯣꯡ ꯑꯃ ꯁꯥꯗ꯭ꯔꯕ꯭ꯔꯥ, ꯁꯥꯗ꯭ꯔꯤꯕ꯭ꯔꯥ, ꯁꯥꯒꯦ ꯇꯧꯔꯛꯄ ꯊꯣꯡꯒꯤ ꯊꯨꯗꯦꯛꯑꯕ꯭ꯔꯥ ꯍꯥꯏꯕ ꯀꯣꯏꯁꯟꯗꯨꯅꯤ꯫ ꯍꯥꯏꯗꯤ ꯑꯅꯧꯕ ꯑꯊꯧꯕꯁꯤꯡ ꯑꯗꯨ ꯃꯃꯤꯡꯇꯒꯤ ꯑꯣꯏꯅ ꯅꯤꯡꯁꯤꯡꯉꯀꯥꯟꯗ, ꯃꯈꯣꯏꯒꯤ ꯈꯨꯗꯨꯡ ꯏꯜꯂꯀꯥꯟꯗ ꯑꯊꯧꯕꯁꯤꯡꯒꯤ ꯔꯤꯌꯦꯜ ꯑꯄꯥꯝꯕꯗꯨ ꯀꯔꯤꯅꯣ ꯍꯥꯏꯕꯅꯤ꯫ ꯃꯅꯤꯡ ꯇꯝꯕ ꯃꯅꯤꯄꯨꯔ ꯑꯃꯒꯤ, ꯃꯅꯤꯡ ꯇꯝꯕ ꯀꯩꯅꯣ, ꯑꯩꯈꯣꯏꯒꯤ ꯄ꯭ꯔꯖꯥ ꯃꯌꯥꯝ ꯑꯃꯒꯤ, ꯐꯨꯔꯨꯞ ꯃꯌꯥꯝ ꯑꯃꯒꯤ ꯃꯅꯤꯄꯨꯔꯒꯤ ꯃꯁꯛꯇꯨ ꯉꯥꯛꯅꯕꯒꯤꯗꯤ ꯀꯩꯅꯣꯅꯤ, ꯂꯥꯟꯅꯦꯕ, ꯈꯣꯡꯖꯣꯝ ꯂꯥꯟ ꯍꯥꯏꯁꯦ꯫ ꯉꯁꯤꯅ ꯃꯅꯤꯄꯨꯔ ꯀꯥꯏꯅꯕꯒꯤ, ꯃꯅꯤꯄꯨꯔ ꯊꯨꯒꯥꯏꯅꯕ ꯁꯤꯟꯕꯒꯤ, ꯑꯗꯨꯒ ꯐꯨꯔꯨꯞ ꯃꯌꯥꯝꯒꯤ ꯃꯔꯛꯇ ꯌꯦꯡꯊꯤꯅꯍꯟꯕꯒꯤ, ꯃꯤꯆꯝ ꯃꯤꯌꯥꯝ ꯍꯥꯠꯄꯒꯤ ꯃꯌꯥꯝ ꯑꯃꯗ ꯂꯩꯔꯤꯕ ꯄꯣꯠꯁꯛ ꯑꯃꯈꯛꯅꯦꯕ꯫ ꯃꯗꯨꯗꯩꯗ ꯃꯗꯨꯒꯤ ꯀꯩꯅꯣꯁꯦ ꯂꯥꯛꯁꯤꯟꯕ ꯉꯝꯗ꯭ꯔꯕ ꯂꯨꯆꯤꯡꯕꯁꯤꯡꯅꯤ ꯍꯥꯏꯕꯒꯤ ꯑꯗꯨꯒꯤ ꯀꯣꯟꯐ꯭ꯂꯤꯛꯅꯦꯕ ꯍꯧꯖꯤꯛ ꯊꯣꯛꯂꯛꯏꯕꯁꯦ꯫ ꯇꯁꯦꯡꯅ ꯁ꯭ꯋꯥꯏꯗ ꯀꯩꯅꯣ ꯔꯥꯀꯦꯁ, ꯈꯤꯇꯪ ꯌꯦꯡꯍꯧꯕ ꯌꯥꯕꯁꯨ ꯑꯩꯈꯣꯏꯗ ꯂꯩ꯫ ꯑꯩꯈꯣꯏꯒꯤ ꯀꯦꯔꯦꯛꯇꯔꯗ ꯃꯥꯂꯦꯝꯒꯤ ꯂꯩꯕꯥꯛ ꯑꯇꯩꯁꯨ ꯂꯩꯇꯕ ꯅꯠꯇꯦ꯫ ꯈꯨꯗꯝ ꯑꯣꯏꯅ ꯍꯥꯏꯔꯕꯗ ꯑꯋꯥꯒꯤ ꯃꯈꯥꯗ ꯉꯁꯥꯏꯒꯤ 1819 ꯇꯨ 1826ꯀꯤ 7 ꯌꯔꯁ ꯗꯤꯚꯥꯁꯇꯦꯁꯟ, ꯆꯍꯤ 7 ꯈꯨꯟꯇꯥꯛꯄꯒꯤ ꯃꯇꯝꯗꯨꯗ ꯑꯩꯈꯣꯏꯅ ꯏꯚꯟ ꯀꯩꯅꯣꯒꯤ ꯃꯥꯔꯖꯤꯠꯅ ꯀꯩꯅꯣꯅꯤ, ꯀꯩꯅꯣ ꯕꯨꯙꯥꯎꯄꯌꯥꯒꯤ ꯀꯩꯅꯣꯒꯤ ꯀꯣꯔꯣꯅꯦꯁꯟ ꯌꯥꯎꯔꯨꯗꯕꯒꯤ, ꯑꯗꯒꯤ ꯃꯥꯒꯤ ꯃꯇꯦꯡ ꯅꯤꯔꯨꯕ, ꯃꯥꯒꯤ ꯄꯋꯥꯔ ꯀꯩꯅꯣꯁꯦ ꯁꯥꯒꯠꯅꯕ ꯍꯣꯠꯅꯕꯒꯤ, ꯑꯗꯨꯅ ꯈꯨꯠ ꯊꯤꯡꯖꯤꯟꯕꯒꯤ ꯇꯥꯟꯖꯥꯁꯨ ꯑꯗꯨꯝ ꯂꯥꯛꯈꯤꯕꯅꯤꯀꯣ꯫ ꯍꯥꯏꯗꯤ ꯑꯩꯈꯣꯏꯒꯤ ꯃꯔꯛꯇꯒꯤꯁꯨ ꯑꯗꯨꯝ ꯌꯥꯎꯏ ꯍꯥꯏꯕꯅꯤꯗ꯫ ꯑꯗꯨꯒ ꯀꯩꯅꯣꯅꯤ, ꯏꯚꯟ 1891ꯒꯤ ꯂꯥꯟ ꯏꯠꯁꯦꯜꯐꯁꯤꯁꯨ ꯑꯩꯈꯣꯏꯅ ꯑꯊꯧꯕꯁꯤꯡꯒꯤꯅꯤ ꯍꯥꯏꯔꯒꯁꯨ ꯃꯗꯨꯒꯤ ꯃꯔꯝ ꯑꯃ ꯂꯥꯛꯄꯗ ꯉꯁꯤꯁꯦ ꯂꯥꯟꯁꯦ ꯊꯣꯛꯄ ꯌꯥꯄꯣꯟꯇꯦꯕꯀꯣ꯫ ꯍꯥꯏꯗꯤ ꯂꯥꯟ ꯊꯣꯛꯇ꯭ꯔꯤꯉꯩ ꯃꯃꯥꯡꯗ ꯂꯥꯟ ꯊꯣꯛꯅꯕꯒꯤ ꯃꯥꯒꯤ ꯑꯦꯠꯃꯣꯁꯐꯤꯌꯥꯔ ꯁꯤꯆꯨꯋꯦꯁꯟ ꯃꯥꯒꯤ ꯑꯃ ꯂꯩꯒꯗꯧꯅꯦꯕ꯫ ꯃꯗꯨ ꯇꯁꯦꯡꯅ ꯅꯝꯕꯔ 1 ꯉꯁꯥꯏꯒꯤ ꯀꯩꯅꯣꯅꯤ, ꯑꯩꯈꯣꯏꯒꯤ ꯅꯤꯡꯊꯧ ꯃꯆꯥ ꯃꯁꯦꯟ ꯁꯨꯔꯆꯟꯗ꯭ꯔ ꯀꯨꯂꯆꯟꯗ꯭ꯔꯒꯤ ꯂꯥꯟꯐꯝꯗ ꯉꯁꯥꯏꯒꯤ ꯃꯔꯤ ꯃꯔꯤ ꯅꯄꯥꯛ ꯇꯥꯔꯒ ꯃꯆꯤꯟ ꯃꯅꯥꯎ ꯇꯧꯔꯒ ꯅꯤꯡꯊꯧ ꯈꯨꯕꯝ ꯃꯨꯟꯅꯕ, ꯑꯗꯒꯤ ꯏꯚꯟ ꯀꯩꯅꯣꯅꯤ, ꯑꯗꯨ ꯀꯩꯅꯣ 1890 ꯑꯣꯏꯔꯝꯒꯅꯤ ꯀꯣ꯫ ꯑꯗꯩꯗ ꯉꯁꯥꯏꯒꯤ ꯀꯩꯅꯣꯁꯤ ꯈꯨꯕꯝꯗꯨ, ꯁꯨꯔꯆꯟꯗ꯭ꯔꯗꯨ ꯈꯨꯕꯝ ꯀꯟꯕ ꯉꯝꯗ꯭ꯔꯀꯥꯟꯗ ꯂꯥꯟꯊꯦꯡꯅꯕ ꯉꯝꯗ꯭ꯔꯀꯥꯟꯗ ꯂꯣꯟꯅ ꯆꯦꯜꯂꯒ ꯂꯥꯏ ꯈꯨꯔꯨꯝꯕ ꯆꯠꯀꯅꯤ ꯀꯥꯏꯅ ꯍꯥꯏꯖꯤꯜꯂꯒ, ꯑꯇꯣꯞꯄ ꯕ꯭ꯔꯤꯇꯤꯁꯀꯤ ꯃꯅꯥꯛꯇ ꯆꯠꯂꯒ ꯋꯥꯀꯠꯂꯨꯕ꯭ꯔꯥ, ꯅꯤꯡꯊꯧ ꯈꯨꯕꯝ ꯍꯟꯖꯤꯟꯕꯤꯌꯨ ꯀꯥꯏꯅ꯫ ꯁꯨꯃꯥꯏꯅ ꯉꯁꯥꯏꯒꯤ ꯑꯩꯈꯣꯏ ꯁꯤꯗꯩꯗꯁꯨ ꯉꯁꯤꯒ ꯃꯥꯟꯅꯕ ꯀꯦꯔꯦꯛꯇꯔ ꯍꯥꯏꯕ ꯇꯥꯔꯦ꯫ ꯑꯩꯈꯣꯏ ꯃꯁꯦꯟꯒꯤ ꯂꯩꯔꯤꯕ ꯂꯤꯗꯔꯁꯤꯞꯀꯤ ꯀꯩꯅꯣ ꯃꯔꯛꯇ, ꯑꯃꯣꯡ ꯗ ꯔꯨꯂꯤꯡ ꯄꯥꯔꯇꯤꯒꯤ ꯃꯔꯛꯇ ꯐꯝ ꯄꯥꯝꯕ, ꯑꯗꯒꯤ ꯀꯩꯅꯣꯒ ꯉꯁꯥꯏꯒꯤ ꯃꯀꯣꯛ ꯊꯣꯡꯕ ꯄꯥꯝꯕ, ꯑꯗꯩ ꯃꯔꯛꯇ ꯅꯄꯥꯛ ꯅꯄꯥꯛ ꯇꯥꯅꯕ ꯔꯤꯖꯟ ꯃꯌꯥꯝꯗꯣ꯫ ꯑꯗꯨꯅ 1891ꯒꯤ ꯂꯥꯟꯗ ꯅꯤꯡꯊꯧ ꯐꯝꯕꯥꯜ ꯃꯨꯟꯅꯕꯒꯤ ꯀꯩꯅꯣꯗ ꯕ꯭ꯔꯤꯇꯤꯁꯅ ꯈꯨꯗꯣꯡꯆꯥꯕ ꯂꯧꯈꯤꯕ ꯑꯗꯨꯃꯥꯏꯅ ꯉꯁꯤꯁꯨ ꯑꯗꯨꯝ ꯂꯧꯔꯤꯕ꯭ꯔꯥ ꯍꯥꯏꯕꯅꯤ꯫ ꯕ꯭ꯔꯤꯇꯤꯁꯀꯤ ꯃꯍꯨꯠꯅ ꯁꯦꯟꯇ꯭ꯔꯦꯜ ꯒꯣꯔꯃꯦꯟꯅ ꯃꯍꯨꯠ ꯁꯤꯟꯈ꯭ꯔꯦ ꯉꯁꯤꯗꯤꯀꯣ꯫ ꯑꯗꯨꯒ ꯑꯩꯈꯣꯏꯅ ꯃꯇꯝꯗꯨꯗ ꯂꯥꯛꯈ꯭ꯔꯤꯕ ꯉꯁꯥꯏꯒꯤ ꯃꯆꯤꯟ ꯃꯅꯥꯎ ꯅꯄꯥꯛ ꯅꯄꯥꯛ ꯃꯔꯤ ꯃꯔꯤ ꯇꯥꯟꯅꯕꯗꯨ ꯑꯩꯈꯣꯏꯒꯤ ꯂꯩꯔꯤꯕ ꯀꯩꯅꯣꯁꯤꯁꯨ ꯌꯥꯝ ꯁꯦꯡꯅ ꯎꯈ꯭ꯔꯦꯗꯅ꯫ ꯑꯩꯈꯣꯏꯒꯤ ꯂꯩꯔꯤꯕ ꯔꯤꯄ꯭ꯔꯖꯦꯟꯇꯦꯇꯤꯚ ꯃꯌꯥꯝ ꯃꯔꯛꯇ ꯉꯁꯥꯏꯒꯤ ꯀꯩꯅꯣꯁꯤ ꯂꯤꯡꯖꯦꯜ ꯃꯥꯟꯅꯗꯕꯒꯤ, ꯅꯄꯥꯛ ꯅꯄꯥꯛ ꯇꯥꯟꯅꯕ, ꯂꯤꯗꯔꯁꯤꯞ ꯑꯁꯦꯡꯕ ꯈꯟꯕ ꯉꯝꯗꯕꯒꯤ, ꯑꯗꯨꯒ ꯑꯥꯗ ꯂꯣꯕꯤ ꯇꯧꯕꯒꯤ ꯆꯞ ꯃꯥꯟꯅꯕ ꯄꯣꯠꯅꯤ꯫ ꯑꯗꯨꯒꯤ ꯁꯤꯒꯅꯤꯐꯤꯀꯦꯟꯁꯇꯨꯁꯨ ꯑꯩꯈꯣꯏ ꯔꯤꯚ꯭ꯌꯨ ꯇꯧꯕ ꯑꯗꯨꯝ ꯌꯥꯏ ꯍꯥꯏꯕꯅꯤ꯫ ꯑꯗꯨꯕꯨ ꯑꯗꯨꯅ ꯉꯁꯥꯏꯒꯤ ꯂꯥꯟꯗꯨ ꯊꯣꯛꯈ꯭ꯔꯦ, ꯊꯣꯛꯈ꯭ꯔ ꯃꯇꯨꯡꯗ ꯆꯍꯤ 56 ꯕ꯭ꯔꯤꯇꯤꯁꯀꯤ ꯃꯈꯥꯗ ꯑꯩꯈꯣꯏꯁꯤ ꯂꯩꯔꯤꯕꯅꯤ ꯀꯣ꯫ ꯑꯗꯨꯅ ꯑꯗꯨꯒꯤ ꯁꯦꯝ ꯄꯣꯖꯤꯁꯟ ꯑꯃꯗ ꯍꯧꯖꯤꯛꯁꯨ ꯏꯟꯗꯤꯌꯥꯒꯤ ꯃꯈꯥꯗ ꯂꯩꯔꯤꯕꯁꯦ ꯉꯁꯥꯏꯒꯤ ꯑꯋꯥꯕ ꯐꯤꯕꯝ ꯑꯃꯗ ꯑꯩꯈꯣꯏꯅ ꯍꯤꯔꯝ ꯈꯨꯗꯤꯡꯃꯛꯇ ꯆꯣꯛꯊꯔꯕ, ꯑꯗꯨꯒ ꯏꯚꯟ ꯍ꯭ꯌꯨꯃꯦꯟ ꯔꯥꯏꯠꯁꯀꯤ ꯀꯩꯅꯣꯐꯥꯎꯗ, ꯃꯤꯑꯣꯏꯕꯒꯤ ꯍꯛ ꯐꯥꯎꯗ ꯀꯔꯤꯝꯇ ꯈꯟꯗ꯭ꯔꯕ ꯄꯣꯠꯁꯛ ꯑꯃ ꯑꯣꯏꯅ ꯂꯥꯛꯏꯕꯁꯤꯒꯤ ꯃꯥꯟꯅꯕꯁꯤꯁꯨ ꯑꯩꯈꯣꯏ ꯑꯗꯨꯝ ꯌꯦꯡꯕ ꯌꯥꯏ ꯍꯥꯏꯅ ꯂꯧꯏꯀꯣ, ꯔꯥꯀꯦꯁ ꯕꯥꯕꯨ꯫ ꯑꯗꯨꯅ ꯍꯥꯏꯁꯨ ꯄꯔꯥ ꯑꯣꯏꯅ ꯑꯗꯨꯅꯤ꯫ ꯑꯗꯨꯅ ꯃꯤꯌꯥꯝꯒꯤ ꯑꯣꯏꯕ ꯀꯩꯅꯣ ꯑꯄꯥꯝꯕꯗꯨꯒꯤ ꯋꯥꯡꯃꯗꯅꯦꯕ ꯍꯧꯖꯤꯛ ꯂꯥꯛꯏꯕ ꯃꯌꯥꯝꯁꯦ꯫ ꯄꯨꯝꯅꯃꯛꯁꯤ ꯌꯦꯡꯉꯀꯥꯟꯗ ꯑꯩꯈꯣꯏꯅ ꯉꯁꯥꯏꯒꯤ ꯀꯩꯅꯣꯅꯤ, ꯏꯚꯟ ꯑꯊꯧꯕꯁꯤ ꯌꯥꯝꯅ ꯁꯦꯡꯅ ꯗꯤꯐꯥꯏꯟ ꯇꯧꯕ, ꯑꯗꯨꯒ ꯑꯊꯧꯕꯗ ꯂꯩ ꯀꯠꯄ ꯃꯇꯝꯗ ꯃꯃꯤꯡꯗ ꯌꯦꯛꯀꯠꯇꯕ, ꯏꯚꯟ ꯄꯥꯎꯅꯥ ꯕ꯭ꯔꯖꯕꯥꯁꯤꯅ ꯂꯥꯟ ꯁꯣꯛꯅꯈꯤꯕꯗꯨ ꯃꯥ ꯖꯦꯜꯗ ꯉꯁꯥꯏꯒꯤ ꯀꯩꯅꯣ, ꯀꯣꯅꯨꯡ ꯂꯥꯜꯍꯧꯒꯤ ꯁꯔꯨꯛ ꯌꯥꯎꯏ ꯍꯥꯏꯕꯒꯤ ꯖꯦꯜꯗ ꯊꯝꯃꯤꯕꯅꯤ꯫ ꯑꯗꯨꯕꯨ ꯖꯦꯜꯗꯒꯤ ꯊꯥꯗꯣꯛꯑꯀꯥꯟꯗ ꯂꯥꯁꯇ ꯀꯩꯅꯣꯅꯤ, ꯑꯩꯈꯣꯏꯒꯤ ꯈꯣꯡꯖꯣꯝ ꯂꯥꯟ ꯊꯥꯔꯤꯅꯤ꯫ ꯑꯗꯨꯕꯨ ꯄꯥꯎꯅꯥꯗꯤ ꯑꯁꯦꯡꯕ ꯃꯥꯒꯤ ꯊꯧꯅꯥ ꯑꯩꯈꯣꯏꯅ ꯌꯥꯝꯅ ꯀꯜꯂꯛꯏꯕꯗꯤ, ꯌꯥꯝꯅ ꯏꯀꯥꯏ ꯈꯨꯝꯅꯖꯔꯤꯕꯗꯤ, ꯃꯥꯅ ꯂꯥꯟꯐꯝꯗ ꯉꯁꯥꯏ ꯃꯥꯏꯊꯤꯔꯅꯤ ꯈꯪꯉꯐꯥꯎꯗ ꯑꯔꯣꯏꯕ ꯃꯤꯀꯨꯞ ꯐꯥꯎꯕꯗ ꯃꯍꯥꯛꯅ ꯃꯅꯤꯄꯨꯔꯒꯤ ꯅꯤꯡꯇꯝꯕ ꯉꯥꯛꯅꯕꯒꯤꯗꯃꯛꯇ ꯂꯥꯟ ꯁꯣꯛꯅꯔꯝꯕꯗꯣ, ꯑꯗꯨꯅꯤ꯫ ꯑꯃꯨꯛꯀ ꯅꯨꯡꯉꯥꯏꯇꯕꯗꯤ ꯃꯇꯝꯗꯨꯗ ꯄꯥꯟꯈꯤꯕ ꯑꯉꯝ ꯑꯊꯧ ꯃꯌꯥꯝꯗꯨꯅ ꯀꯣꯅꯨꯡꯗ ꯀꯪꯂꯥꯗ ꯂꯩꯕ ꯕꯣꯝ, ꯇꯣꯞ, ꯍꯥꯏꯗꯤ ꯈꯨꯠꯁꯨ ꯈꯨꯠꯂꯥꯏꯗꯣ ꯃꯗꯨ ꯂꯣꯏꯅ ꯄꯤꯈꯤꯗꯕꯒꯤ ꯋꯥꯊꯣꯛ ꯑꯃ ꯂꯩꯕꯁꯤꯁꯨ ꯑꯩꯈꯣꯏ ꯑꯗꯨꯝ ꯃꯁꯤ ꯋꯥꯍꯪ ꯑꯣꯏꯅ ꯂꯩꯔꯤꯕꯅꯤ꯫ ꯍꯥꯏꯗꯤ ꯃꯅꯤꯄꯨꯔꯒꯤ ꯑꯔꯣꯏꯕ ꯂꯥꯟꯐꯝꯗ ꯃꯊ꯭ꯋꯥꯏ ꯊꯥꯈꯩ ꯁꯣꯛꯅꯔꯕ ꯀꯩꯅꯣꯗꯨꯗ, ꯉꯁꯥꯏꯒꯤ ꯂꯥꯟꯃꯤ ꯑꯃ ꯂꯨꯆꯤꯡꯕ ꯑꯣꯏꯔꯤꯕ ꯄꯥꯎꯅꯥꯗ ꯑꯩꯈꯣꯏꯒꯤ ꯑꯣꯏꯔꯤꯕ ꯃꯇꯤꯛ ꯆꯥꯕ ꯃꯇꯝꯗꯨꯒꯤ ꯀꯣꯅꯨꯡꯒꯤ ꯑꯣꯏꯕ ꯕꯣꯝ ꯇꯣꯞ ꯂꯩꯖꯔꯤꯕ ꯃꯌꯥꯝꯗꯨ ꯄꯤꯔꯒ ꯂꯥꯟ ꯁꯣꯛꯅꯍꯟꯈꯤꯗꯦ ꯍꯥꯏꯕꯁꯤꯁꯨ, ꯃꯁꯤꯁꯨ ꯑꯩꯈꯣꯏ ꯄꯔꯥ ꯑꯣꯏꯅ ꯇꯝꯒꯗꯕꯅꯤ꯫ ꯉꯁꯤꯒꯤ ꯃꯁꯤꯒꯤ ꯀꯔꯤ ꯔꯤꯂꯦꯚꯦꯟꯁ ꯂꯩꯕꯒꯦ ꯍꯥꯏꯕꯁꯦ, ꯃꯔꯝ ꯑꯗꯨꯅ ꯍꯥꯏꯔꯤꯕ ꯃꯌꯥꯝꯁꯤꯡꯁꯤ ꯌꯦꯡꯉꯀꯥꯟꯗ, ꯇꯁꯦꯡꯅ ꯑꯩꯈꯣꯏꯒꯤ ꯌꯥꯝ ꯁꯥꯡꯈ꯭ꯔꯦ ꯁꯤꯒꯤ ꯀꯩꯅꯣꯗ, ꯑꯩꯈꯣꯏꯒꯤ ꯏꯇꯤꯍꯥꯁꯀꯤ ꯄꯔꯤꯡꯁꯤꯗꯤ 33 ADꯗ ꯑꯩꯈꯣꯏ ꯁ꯭ꯇꯦꯠ ꯐꯣꯔꯃꯦꯁꯟ ꯑꯗꯨꯝ ꯇꯧꯔꯒ ꯑꯩꯈꯣꯏ ꯁꯦꯝꯖꯔ ꯂꯥꯛꯈ꯭ꯔꯕꯅꯤ꯫ 11 ꯑꯦꯟ 12 ꯁꯦꯟꯆꯨꯔꯤꯗ ꯂꯣꯌꯣꯟꯕ ꯁꯤꯂꯦꯟ ꯂꯩꯗꯅ ꯑꯩꯈꯣꯏꯗ ꯂꯥꯂꯨꯞꯀꯤ, ꯁꯤꯡꯂꯨꯞꯀꯤ, ꯑꯗꯒꯤ ꯂꯩꯗꯅ, ꯃꯌꯥꯝ ꯑꯃ ꯑꯩꯈꯣꯏꯗ ꯂꯩꯔꯕꯅꯤ ꯑꯩꯈꯣꯏ ꯁꯤꯗꯩꯗꯁꯨꯀꯣ꯫ ꯑꯗ ꯆꯩꯔꯥꯞ ꯂꯤꯡꯈꯠꯇꯅ, ꯋꯥꯌꯦꯜ ꯀꯣꯔꯠ ꯂꯩꯗꯅ, ꯑꯦꯗꯃꯤꯅꯤꯁꯇ꯭ꯔꯦꯁꯟꯁꯤ ꯌꯥꯝꯅ ꯑꯥꯔꯂꯤ ꯁ꯭ꯇꯦꯠ ꯀꯣꯟꯁꯇꯤꯇ꯭ꯌꯨꯁꯟ ꯂꯩꯖꯈ꯭ꯔꯕꯅꯤ꯫ ꯑꯗꯨꯒꯤ ꯄ꯭ꯔꯗꯛꯇꯨꯒꯤꯅꯅꯤ ꯑꯩꯈꯣꯏꯅ 1947ꯒꯤ ꯃꯅꯤꯄꯨꯔ ꯁ꯭ꯇꯦꯠ ꯀꯣꯟꯁꯇꯤꯇ꯭ꯌꯨꯁꯟ ꯑꯦꯛꯀ ꯂꯩꯖꯈ꯭ꯔꯤꯕ, ꯍꯤꯜ ꯔꯤꯒꯨꯂꯦꯁꯟ ꯑꯦꯛ, ꯆꯤꯡꯃꯤ ꯇꯝꯃꯤꯒꯤ ꯇꯣꯉꯥꯟꯕ ꯑꯩꯈꯣꯏꯒꯤ ꯑꯗꯨꯝ ꯂꯩ, ꯆꯤꯡꯃꯤ ꯇꯝꯃꯤ ꯑꯅꯤꯃꯛꯅ ꯌꯥꯅꯔꯒ ꯂꯥꯛꯈ꯭ꯔꯤꯕ ꯄꯣꯠꯁꯛ ꯑꯃꯅꯦꯕ꯫ ꯑꯗꯨꯃꯥꯏꯅ ꯇꯧꯗꯅ ꯉꯁꯥꯏꯒꯤ ꯌꯥꯝꯅ ꯀꯟꯁꯇ꯭ꯔꯛꯇꯤꯚ ꯑꯣꯏꯅ ꯏꯄꯥ ꯏꯄꯨꯅ ꯊꯝꯕꯤꯔꯝꯕ ꯃꯌꯥꯝꯁꯤꯡ ꯑꯁꯤꯒꯤ ꯄꯣꯠꯁꯦ ꯑꯩꯈꯣꯏꯅ ꯚꯥꯔꯠꯇ ꯇꯤꯜꯂꯨꯔꯕ ꯃꯇꯨꯡꯗꯒꯤꯗꯤ ꯃꯗꯨ ꯔꯦꯁꯄꯦꯛ ꯇꯧꯗꯕ꯫ ꯇꯁꯦꯡꯅ ꯃꯁꯤ ꯑꯩꯈꯣꯏ ꯌꯥꯝ, ꯀꯩꯅꯣ, ꯚꯥꯔꯠꯀꯤ ꯑꯣꯊꯣꯔꯤꯇꯤꯗ ꯑꯩꯈꯣꯏꯅ ꯈꯪꯍꯟꯅꯤꯡꯉꯤꯗꯤ, ꯃꯅꯤꯄꯨꯔꯁꯤ ꯂꯧꯁꯜꯂꯦꯀꯣ, 1949ꯗ ꯀꯟꯇ꯭ꯔꯣꯚꯔꯁꯤꯌꯦꯜꯂꯤ ꯀꯣ, ꯀꯣꯟꯇꯦꯟꯁꯤꯌꯁꯂꯤ ꯂꯧꯁꯜꯂꯦꯅ ꯈꯜꯂꯒꯁꯨ ꯃꯥꯒꯤ ꯀꯣꯟꯁꯇꯤꯇ꯭ꯌꯨꯁꯟꯒꯤ ꯀꯩꯅꯣꯁꯦ ꯐꯖꯅ ꯄꯤꯅꯕ ꯂꯥꯛꯅꯒꯗꯧꯅꯤ ꯍꯥꯏꯕꯅꯤ꯫ ꯀꯔꯤꯒꯤꯅꯣ ꯍꯥꯏꯕ ꯃꯇꯝꯗ ꯑꯃꯕꯨ ꯑꯃꯕꯨ ꯑꯣꯏꯔꯦ, ꯑꯇꯣꯞꯄ ꯁ꯭ꯇꯦꯠ, ꯀꯩꯅꯣ, 564-5 ꯄꯨꯟꯕꯗꯣ, ꯄꯨꯟꯕꯗꯨꯗ ꯃꯅꯤꯄꯨꯔꯗꯤ ꯃꯔꯖꯔ ꯑꯦꯒ꯭ꯔꯤꯃꯦꯟ ꯇꯧꯔ ꯄꯨꯟꯕꯅꯤ ꯍꯥꯏꯕꯅꯤ꯫ ꯃꯗꯨꯅ ꯇꯥꯛꯄꯗꯤ ꯑꯩꯈꯣꯏꯁꯦ ꯇꯣꯉꯥꯟ ꯇꯣꯉꯥꯟꯕ ꯁ꯭ꯇꯦꯠ ꯑꯣꯏꯔꯝꯃꯦ ꯍꯥꯏꯕꯅꯤ꯫ ꯑꯗꯨꯅ ꯑꯗꯨꯒꯤ ꯃꯌꯥꯝꯗꯨ ꯌꯦꯡꯉꯀꯥꯟꯗ ꯃꯅꯤꯄꯨꯔꯒꯤ ꯇꯦꯔꯤꯇꯣꯔꯤꯁꯤꯗꯤ ꯀꯥꯏꯕ ꯌꯥꯗꯕ ꯄꯣꯠꯁꯛ ꯑꯃꯅꯤ ꯀꯥꯏꯁꯦ ꯂꯥꯛꯏꯕ ꯑꯦꯅꯤ ꯀꯩꯅꯣꯝꯗ ꯀꯩꯅꯣ ꯌꯥꯖꯒꯗꯧꯅꯤ ꯍꯥꯏꯕꯅꯤ, ꯑꯗꯨ ꯃꯤꯌꯥꯝꯗ ꯈꯪꯒꯗꯧꯅꯤ ꯍꯥꯏꯕꯅꯤ꯫ ꯁꯤꯒꯤ ꯃꯌꯥꯝꯁꯤꯡ ꯑꯁꯤ ꯊꯕꯛ ꯑꯣꯏꯅ ꯇꯧꯗ꯭ꯔꯀꯥꯟꯗ ꯃꯅꯤꯄꯨꯔꯒꯤ ꯃꯆꯦꯠ ꯇꯥꯕ ꯌꯥꯕꯒꯤ ꯐꯤꯕꯝ ꯑꯃ ꯍꯧꯖꯤꯛ ꯂꯥꯛꯁꯤꯜꯂꯛꯏꯕ ꯈꯣꯠꯆꯜꯂꯛꯏꯕ ꯂꯩꯗꯅ, ꯑꯗꯨꯒ ꯇꯧꯅꯤꯡꯕꯅ ꯇꯧꯕ ꯉꯁꯥꯏꯒꯤ ꯀꯩꯅꯣꯒꯤ ꯁꯦꯟꯇꯔꯒꯤ ꯃꯑꯣꯡ, ꯒꯣꯔꯃꯦꯟ ꯑꯃ ꯁꯦꯝꯃꯒꯁꯨ ꯒꯣꯔꯃꯦꯟꯒꯤ ꯃꯇꯤꯛ ꯆꯥꯕ ꯂꯩꯐꯝ ꯊꯣꯛꯄ ꯂꯩꯍꯟꯗꯕ, ꯆꯤꯐ ꯃꯤꯅꯤꯁꯇꯔꯗ ꯄꯋꯥꯔ ꯄꯤꯗꯕ, ꯌꯨꯅꯤꯐꯥꯏꯠ ꯀꯃꯥꯟ ꯁꯤꯟꯅꯗꯕ, ꯑꯦꯟ then ꯃꯄꯨꯡ ꯐꯥꯕ ꯉꯁꯥꯏꯒꯤ ꯁꯚꯦꯟ ꯁꯦꯗꯨꯜꯒꯤ ꯃꯇꯥꯡꯗꯒ ꯂꯥꯛꯏꯕ ꯉꯁꯥꯏꯒꯤ ꯀꯩꯅꯣꯅꯤ, ꯀꯔꯤ ꯍꯥꯏꯇꯥꯔꯦ, ꯀꯩꯅꯣ, 12 ꯀꯩꯅꯣꯅ ꯂꯩꯒꯗꯧꯅꯤ ꯀꯥꯏꯅ ꯂꯩꯔꯤꯕ ꯀꯣ, ꯑꯩꯈꯣꯏꯒꯤ ꯃꯤꯅꯤꯁꯇ꯭ꯔꯤ ꯂꯩꯒꯗꯧꯕ ꯂꯩꯍꯟꯗ꯭ꯔꯤꯕ, ꯑꯦꯟ then ꯁꯔꯀꯥꯔꯤꯌꯥ ꯀꯃꯤꯁꯟ ꯑꯣꯐ 1983 ꯁ꯭ꯋꯥꯏꯗꯒ ꯂꯥꯛꯑ ꯃꯇꯨꯡꯗ ꯉꯁꯥꯏ ꯁꯦꯟꯇꯔꯒ ꯁ꯭ꯇꯦꯠꯀꯒꯤ ꯔꯤꯂꯦꯁꯟꯁꯀ ꯐꯦꯗꯔꯦꯂꯤꯖꯝꯒꯤ ꯃꯁꯛ ꯀꯥꯏꯁꯦ ꯄꯨꯔꯥ ꯇꯥꯏꯑꯣꯟꯅꯕ, ꯇꯧꯅꯤꯡꯅ ꯇꯧ ꯌꯥꯕ, ꯀꯨꯁꯤ ꯂꯥꯁꯤ ꯇꯧ ꯌꯥꯏꯀꯣ꯫ ꯀꯥꯏꯅ ꯍꯥꯏꯕꯒꯤ ꯅꯦꯆꯔ ꯑꯃ ꯆꯪꯁꯤꯜꯂꯛꯄꯁꯤꯗꯗꯤꯅꯤ, ꯃꯤꯌꯥꯝꯅ ꯃꯤꯌꯥꯝꯒꯤ ꯑꯣꯏꯖꯕ ꯃꯅꯤꯄꯨꯔꯁꯤ ꯀꯟꯅꯕ ꯂꯥꯛꯅꯔꯛꯄꯅꯤ ꯍꯥꯏꯕꯅꯤ, ꯔꯥꯀꯦꯁ ꯀꯣ꯫ ꯃꯔꯝ ꯑꯗꯨꯅ ꯃꯁꯤꯗꯤ ꯑꯆꯨꯝꯕ ꯂꯝꯕꯤꯅꯤ ꯍꯥꯏꯕꯅꯤ, ꯃꯤꯌꯥꯝꯒꯤ ꯆꯪꯁꯤꯜꯂꯛꯏꯕ ꯂꯝꯕꯤꯁꯤꯗꯤ꯫ ꯑꯩꯅ ꯄꯜꯂꯤꯉꯩ ꯃꯃꯥꯡꯒꯤ ꯃꯌꯥꯝꯗꯨ ꯀꯅꯥꯃꯠꯇꯅ ꯀꯛꯄ ꯌꯥꯔꯣꯏ, ꯑꯆꯨꯝꯕ ꯉꯥꯛꯇꯅꯤ ꯀꯣ꯫ ꯃꯔꯝ ꯑꯗꯨꯅ ꯍꯥꯏꯔꯤꯕ ꯍꯧꯖꯤꯛ ꯂꯩꯔꯤꯕ ꯑꯩꯈꯣꯏꯒꯤ ꯂꯨꯆꯤꯡꯕꯁꯤꯡꯅꯤ ꯍꯥꯏꯔꯤꯕꯁꯤꯡ ꯑꯁꯤꯅ ꯇꯁꯦꯡꯅ ꯀꯦꯔꯀꯨ ꯄꯥꯠꯀꯨꯝꯕ, ꯑꯗꯩꯀꯣ, ꯑꯗꯒꯤ then ꯀꯩꯅꯣ, ꯈꯣꯡꯖꯣꯝꯒꯨꯝꯕ, ꯀꯔꯤꯗꯗꯤ ꯑꯩꯈꯣꯏꯅ ꯂꯩ ꯀꯠꯄꯗ ꯀꯩꯅꯣ ꯃꯇꯤꯛ ꯆꯥꯗꯦꯅ ꯃꯤꯌꯥꯝꯅ ꯍꯥꯏꯔꯤꯕꯁꯦ, ꯃꯅꯤꯄꯨꯔꯒꯤ ꯂꯩꯔꯤꯕ ꯐꯤꯕꯝ, ꯃꯅꯤꯄꯨꯔꯒꯤ ꯑꯄꯨꯟꯕꯒꯤ ꯃꯁꯛ, ꯑꯩꯈꯣꯏ ꯂꯩꯗꯅ, ꯑꯗꯒꯤ ꯃꯅꯤꯄꯨꯔꯗ ꯂꯩꯕ ꯈꯨꯟꯗꯥ ꯂꯩꯇꯥꯃꯤꯟꯅꯔꯤꯕ ꯐꯨꯔꯨꯞ ꯃꯌꯥꯝ, ꯁꯤꯒꯤ ꯃꯌꯥꯝꯁꯤꯒꯤ ꯑꯣꯏꯕ ꯐꯤꯖꯤꯑꯣꯂꯣꯖꯤ ꯏꯪ ꯇꯞꯄ ꯃꯌꯥꯝꯁꯤꯡ ꯑꯗꯨ ꯃꯦꯟꯇꯦꯟ ꯇꯧꯔ ꯄꯨꯊꯕ ꯉꯝꯗꯕꯗꯣ, ꯑꯗꯨꯒꯤꯗꯃꯛꯇꯅꯤ ꯍꯥꯏꯕꯅꯤꯗ꯫ ꯑꯗꯨꯅ ꯍꯥꯏꯔꯤꯕꯁꯤ ꯑꯩꯈꯣꯏꯅ ꯌꯥꯝꯅ ꯔꯤꯂꯦꯚꯦꯟꯁ ꯃꯌꯥꯝꯗꯣ ꯑꯩꯈꯣꯏꯅ ꯉꯁꯤ ꯅꯩꯅꯒꯗꯧꯅꯤ, ꯑꯃꯗꯤ ꯌꯥꯔꯤꯃꯈꯩ ꯀꯩꯅꯣ, ꯃꯅꯤꯄꯨꯔꯒꯤ ꯑꯄꯨꯟꯕꯒꯤ ꯃꯁꯛ ꯉꯥꯛꯄ ꯐꯨꯔꯨꯞ ꯃꯌꯥꯝꯒꯤ ꯏꯪ ꯇꯞꯅ ꯍꯤꯡꯃꯤꯟꯅꯕꯒꯤ ꯃꯁꯛ ꯑꯁꯤꯗ ꯆꯥꯎꯔꯕ ꯁꯛꯇꯤ ꯂꯩꯔꯕ ꯏꯟꯗꯤꯌꯥ ꯒꯣꯔꯃꯦꯟ ꯑꯦꯟ then ꯀꯩꯅꯣ, ꯃꯗꯨꯒꯤ ꯃꯍꯨꯠ ꯁꯤꯜꯂꯤꯕ ꯁꯦꯇꯦꯂꯥꯏꯠ, ꯀꯩꯅꯣ ꯍꯥꯏꯕ ꯇꯥꯔꯦ, ꯑꯦꯛꯖꯤꯀ꯭ꯌꯨꯇꯤꯞꯁꯤꯡ ꯑꯁꯤ ꯃꯅꯤꯄꯨꯔꯒꯤ ꯁ꯭ꯇꯦꯠꯀꯤ ꯑꯉꯝ ꯑꯊꯧꯁꯤꯡꯁꯤꯅ ꯑꯊꯨꯕ ꯃꯇꯝꯗ ꯊꯕꯛ ꯑꯣꯏꯅ ꯂꯧꯈꯠꯄꯗꯨ ꯃꯗꯨꯅ ꯈ꯭ꯋꯥꯏꯗꯒꯤ ꯕꯦꯁ ꯋꯦꯅꯤ꯫ ꯑꯗꯨꯅ ꯇꯧꯔꯣꯏ ꯌꯥꯎꯅ ꯇꯧꯗꯕ ꯃꯥꯟꯕꯒꯤ ꯀꯩꯅꯣꯝꯃ ꯂꯥꯛꯄꯁꯦ, ꯃꯁꯤꯅ ꯍꯦꯟꯅ ꯍꯦꯟꯅ ꯀꯩꯅꯣꯅꯤ, ꯑꯋꯥꯕ ꯐꯤꯕꯝꯗ ꯂꯥꯛꯀꯅꯤ ꯍꯥꯏꯕ ꯊꯝꯒꯦꯀꯣ꯫ ꯌꯥꯝꯅ ꯃꯔꯤꯛ ꯆꯨꯝꯕ ꯋꯥꯐꯝꯅꯤ ꯑꯣꯖꯥ꯫ ꯌꯥꯝꯅ ꯃꯇꯧ ꯇꯝꯖꯅꯤꯡꯉꯥꯏ ꯑꯣꯏꯕ, ꯑꯐꯕꯔꯣꯝꯗ, ꯊꯧꯅꯥ ꯂꯩꯕꯔꯣꯝꯗ ꯃꯇꯧ ꯇꯝꯖꯅꯤꯡꯉꯥꯏ ꯑꯣꯏꯕ ꯑꯗꯨ ꯇꯉꯥꯏ ꯐꯗ꯭ꯔꯦ ꯍꯥꯏꯕꯗꯨꯅꯤ ꯂꯣꯏꯁꯤꯜꯂꯛꯄꯗ ꯑꯣꯖꯥꯅ ꯊꯝꯕꯤꯔꯤꯁꯦ꯫ ꯊꯥꯒꯠꯆꯔꯤ ꯑꯣꯖꯥ, ꯑꯣꯖꯥ ꯆꯤꯜꯂꯤ ꯃꯇꯝ ꯀꯌꯥ ꯀꯥꯏꯊꯣꯛꯄꯤꯗꯨꯅ ꯉꯁꯤꯒꯤ ꯅꯣꯔꯠ ꯏꯁ ꯋꯤꯟꯗꯣꯒꯤ ꯃꯣꯔꯅꯤꯡ ꯑꯦꯅꯥꯂꯥꯏꯁꯤꯁ ꯑꯁꯤꯕꯨ ꯃꯄꯨꯡ ꯐꯥꯍꯟꯕꯒꯤꯗꯃꯛꯇ ꯑꯃꯗꯤ ꯌꯦꯡꯕꯤꯔꯤꯕ ꯄꯨꯝꯅꯃꯛꯄꯨꯁꯨ ꯑꯔꯣꯏꯕ ꯑꯣꯏꯅ ꯑꯗꯣꯝꯒꯤ ꯍꯣꯁ ꯔꯥꯀꯦꯁꯣꯔꯅ ꯈꯨꯔꯨꯝꯖꯔꯤ꯫ ꯍꯛꯆꯥꯡ ꯐꯅ ꯊꯝꯒꯦ ꯍꯥꯏꯔꯕꯗꯤ ꯏꯔꯝꯗꯝ ꯑꯁꯤꯃꯛꯇꯗ ꯂꯩꯕ ꯈ꯭ꯋꯥꯏꯗꯒꯤ ꯐꯔꯕ ꯍꯣꯁꯄꯤꯇꯥꯜꯁꯤꯡꯒꯤ ꯃꯅꯨꯡꯗ ꯑꯃ ꯑꯣꯏꯔꯤꯕ ꯕꯕꯤꯅꯥ ꯍꯣꯁꯄꯤꯇꯥꯜ ꯂꯩꯖꯔꯦ꯫ ꯃꯐꯝ ꯑꯁꯤꯗ ꯊꯥꯖꯕ ꯌꯥꯔꯕ ꯑꯃꯗꯤ ꯁꯦꯜ ꯌꯥꯝꯅ ꯆꯪꯗꯅ ꯁ꯭ꯄꯦꯁꯤꯌꯦꯜꯇꯤ 20 ꯍꯦꯟꯕꯗ ꯑꯅꯥ ꯂꯥꯌꯦꯡꯕꯒꯤ ꯈꯨꯗꯣꯡꯆꯥꯕ ꯄꯤꯖꯔꯤ꯫ ꯄꯦꯗꯤꯌꯥꯇ꯭ꯔꯤꯛꯁ, ꯀꯥꯔꯗꯤꯑꯣꯂꯣꯖꯤ, ꯀꯣꯁꯃꯦꯇꯤꯛ ꯁꯔꯖꯔꯤ ꯑꯃꯗꯤ ꯁ꯭ꯄꯦꯁꯤꯌꯦꯂꯤꯇꯤ ꯃꯈꯜ ꯃꯈꯥ ꯀꯌꯥꯗ ꯑꯩꯈꯣꯏꯒꯤ ꯁ꯭ꯄꯦꯁꯤꯌꯦꯂꯤꯁꯠꯁꯤꯡꯅ ꯃꯔꯤꯛ ꯆꯨꯝꯅ ꯊꯋꯥꯏ ꯍꯛꯆꯥꯡ ꯌꯥꯎꯅ ꯂꯥꯌꯦꯡꯖꯔꯤ꯫ ꯑꯗꯨꯅ ꯁ꯭ꯇꯦꯠ ꯋꯥꯡꯃꯗ ꯑꯃꯨꯛ ꯀꯔꯤꯒꯤ ꯆꯠꯂꯨꯒꯅꯤ? ꯑꯩꯈꯣꯏꯒꯤ ꯃꯅꯤꯄꯨꯔꯗꯁꯨ ꯍꯧꯖꯤꯛꯇꯤ ꯑꯋꯥꯡꯕ ꯊꯥꯛꯀꯤ ꯍꯦꯜꯊ ꯍꯦꯜꯊ ꯀꯦꯌꯔ ꯐꯪꯂꯕꯗ? ꯃꯇꯝ ꯃꯥꯡꯍꯟꯕꯤꯔꯒꯅꯨ, ꯁꯦꯜ ꯍꯦꯟꯅ ꯇꯤꯡꯍꯟꯕꯤꯔꯒꯅꯨ꯫ ꯑꯩꯈꯣꯏꯒꯤ ꯁ꯭ꯄꯦꯁꯤꯌꯦꯂꯤꯁꯠꯁꯤꯡꯗꯒꯤ ꯃꯥꯂꯦꯝꯒꯤ ꯑꯐꯕ ꯊꯥꯛꯀꯤ ꯂꯥꯌꯦꯡ ꯄꯊꯥꯞꯇ ꯌꯨꯝꯐꯝ ꯑꯣꯏꯕ ꯁꯔꯚꯤꯁ ꯂꯧꯕꯤꯌꯨ꯫ Babina Hospital, where hope meets compassion. ꯑꯀꯨꯞꯄ ꯃꯔꯣꯜꯒꯤꯗꯃꯛ ꯕꯕꯤꯅꯥ ꯍꯣꯁꯄꯤꯇꯥꯜ, ꯁꯖꯤꯋꯥ ꯖꯦꯜ ꯔꯣꯗ, ꯈꯥꯕꯩꯁꯣꯏ, ꯏꯝꯐꯥꯜ ꯏꯁꯇ ꯂꯦꯡꯁꯤꯟꯕꯤꯔꯛꯎ꯫ ꯅꯠꯇ꯭ꯔꯒ ꯑꯩꯈꯣꯏꯒꯤ ꯐꯣꯟ ꯅꯝꯕꯔ 6909390666ꯇ ꯀꯣꯜ ꯇꯧꯕꯤꯔꯛꯎ꯫ ꯃꯥꯁꯇꯔ ꯇꯧꯕꯤꯅꯤꯡꯕ ꯃꯍꯩꯔꯣꯏꯁꯤꯡꯒꯤꯗꯃꯛꯇ ꯁ꯭ꯄꯥꯔꯀꯜ ꯏꯖꯨ ꯁꯔꯚꯤꯁꯅ ꯑꯦꯕ꯭ꯔꯣꯗꯇ ꯃꯥꯁꯇꯔ ꯇꯧꯕ ꯌꯥꯕꯒꯤ ꯈꯨꯗꯣꯡꯆꯥꯕ ꯄꯤꯖꯔꯤ꯫ ꯃꯦꯅꯦꯖꯃꯦꯟꯠ, ꯏꯟꯖꯤꯅꯤꯌꯔꯤꯡ, ꯄ꯭ꯔꯣꯐꯦꯁꯅꯦꯜ ꯀꯣꯔꯁ ꯌꯥꯎꯅ ꯑꯦꯅꯤ ꯁꯕꯖꯦꯛꯇ ꯃꯥꯁꯇꯔ ꯇꯧꯕꯒꯤ ꯈꯨꯗꯣꯡꯆꯥꯕ ꯄꯤꯖꯔꯤ꯫ ꯇꯝꯕꯤꯅꯤꯡꯕ ꯃꯍꯩꯔꯣꯏꯁꯤꯡꯒꯤꯗꯃꯛꯇ course selection, documentation, English language training, visa application, mock interview preparation, ꯑꯦꯀꯣꯃꯣꯗꯦꯁꯟꯅꯆꯤꯡꯕ ꯁ꯭ꯄꯥꯔꯀꯜꯒꯤ ꯃꯥꯏꯀꯩꯗꯒꯤ ꯃꯇꯦꯡ ꯄꯤꯖꯔꯤ꯫ ꯂꯣꯏꯅꯅ 100% education loan, scholarship facilities, part time job ꯑꯦꯁꯤꯁꯇꯦꯟꯠꯀꯤ ꯈꯨꯗꯣꯡꯆꯥꯕꯁꯨ ꯄꯤꯖꯔꯤ꯫ ꯍꯥꯏꯔꯤꯕ ꯀꯟꯇ꯭ꯔꯤꯁꯤꯡ ꯑꯗꯨꯗꯤ UK, USA, Ireland, Australia, Russia, Italy, ꯖꯔꯃꯅꯤꯅꯆꯤꯡꯕꯅꯤ꯫ ꯑꯀꯨꯞꯄ ꯃꯔꯣꯜꯒꯤꯗꯃꯛꯇ 7005273217 ꯅꯠꯇ꯭ꯔꯒ 9366230077 ꯅꯠꯇ꯭ꯔꯒ ꯑꯩꯈꯣꯏꯒꯤ office, North East Window TV Building, ꯍꯠꯇꯥ, ꯅ꯭ꯌꯨ ꯆꯦꯛꯀꯣꯟ ꯔꯣꯗꯇ ꯂꯦꯡꯁꯤꯟꯕꯤꯔꯛꯎ꯫ ꯅꯣꯔꯊ ꯏꯁ ꯋꯤꯟꯗꯣ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯃꯄꯥꯟ ꯂꯝꯒꯤ ꯊꯕꯛꯀꯤ ꯄꯥꯎ ꯄꯤꯖꯔꯤ꯫ ꯑꯍꯥꯟꯕꯗ, ꯑꯊꯨꯕꯒꯤ ꯑꯣꯏꯅ ꯗꯨꯕꯥꯏꯒꯤ ꯋꯦꯌꯔꯍꯥꯎꯁ ꯋꯥꯔꯀꯔꯒꯤ ꯊꯕꯛ ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ presentable and good communication skill ꯂꯩꯕꯇ ꯅꯠꯇꯅ ꯃꯁꯥꯒꯤ ꯆꯍꯤ 21ꯗꯒꯤꯅ 37 ꯐꯥꯎꯕꯗ ꯂꯩꯕ ꯑꯣꯏꯕꯤꯒꯗꯕꯅꯤ꯫ ꯍꯥꯏꯔꯤꯕ ꯊꯕꯛ ꯑꯁꯤꯒꯤ ꯄꯤꯖꯔꯤꯕ ꯈꯨꯗꯣꯡꯆꯥꯕꯁꯤꯡ ꯑꯗꯨꯗꯤ per day 12 hours duty hours ꯑꯣꯏꯖꯒꯅꯤ꯫ ꯄꯔ ꯋꯤꯛꯇ 6 ꯗꯦꯖ ꯗ꯭ꯌꯨꯇꯤ ꯑꯣꯏꯖꯒꯅꯤ꯫ 2 ꯌꯔꯁ ꯋꯥꯔꯛ ꯚꯤꯖꯥ ꯄꯤꯖꯒꯅꯤ꯫ ꯂꯣꯏꯅꯅ ꯑꯦꯀꯣꯃꯣꯗꯦꯁꯟ ꯑꯦꯟ ꯇ꯭ꯔꯥꯟꯁꯄꯣꯔꯇꯦꯁꯟ ꯄꯤꯖꯕꯇ ꯅꯠꯇꯅ ꯃꯦꯗꯤꯀꯦꯜ ꯑꯦꯟ ꯏꯟꯁꯨꯔꯦꯟꯁꯁꯨ ꯄꯤꯖꯒꯅꯤ꯫ ꯍꯥꯏꯔꯤꯕ ꯊꯕꯛ ꯑꯁꯤꯒꯤ ꯊꯥꯒꯤ ꯑꯣꯏꯕ ꯁꯦꯂꯔꯤ 27,000ꯇꯒꯤ ꯍꯧꯖꯒꯅꯤ꯫ ꯑꯅꯤꯁꯨꯕꯗ, ꯌꯨꯅꯥꯏꯇꯦꯗ ꯑꯔꯕ ꯏꯃꯤꯔꯦꯠꯀꯤ ꯗ꯭ꯔꯥꯏꯚꯔꯒꯤ ꯊꯕꯛ ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ ꯏꯟꯗꯤꯌꯟ ꯀꯥꯔ ꯂꯥꯏꯁꯦꯟꯁꯀ ꯂꯣꯏꯅꯅ ꯒꯜꯐꯀꯤ ꯂꯥꯏꯁꯦꯟꯁ ꯂꯩꯕ ꯑꯣꯏꯒꯗꯕꯅꯤ ꯑꯃꯁꯨꯡ ꯕꯦꯁꯤꯛ ꯏꯪꯂꯤꯁ ꯀꯝꯃ꯭ꯌꯨꯅꯤꯀꯦꯁꯟ ꯂꯩꯒꯗꯕꯅꯤ꯫ ꯍꯥꯏꯔꯤꯕ ꯊꯕꯛ ꯑꯁꯤꯒꯤ ꯏꯟꯗꯤꯌꯟ ꯂꯥꯏꯁꯦꯟꯁ ꯄꯥꯏꯕꯤꯕ ꯃꯤꯑꯣꯏꯁꯤꯡꯒꯤ ꯊꯥꯒꯤ ꯑꯣꯏꯕ ꯁꯦꯂꯔꯤꯗꯤ 50,000ꯗꯒꯤ ꯍꯧꯖꯒꯅꯤ꯫ ꯒꯜꯐ ꯂꯥꯏꯁꯦꯟꯁ ꯄꯥꯏꯕ ꯃꯤꯑꯣꯏꯁꯤꯡꯒꯤ ꯊꯥꯒꯤ ꯑꯣꯏꯕ ꯁꯦꯂꯔꯤ 55,000ꯗꯒꯤ ꯍꯧꯖꯒꯅꯤ꯫ ꯑꯍꯨꯝꯁꯨꯕꯗ, ꯕꯦꯍꯔꯟ ꯋꯥꯇꯔ ꯄꯥꯔꯛꯀꯤ ꯐꯤꯃꯦꯜ ꯔꯤꯇꯦꯜ ꯁ꯭ꯇꯥꯐ 10 ꯀꯧꯔꯤ꯫ ꯍꯥꯏꯔꯤꯕ ꯊꯕꯛ ꯑꯁꯤ ꯑꯦꯄ꯭ꯂꯥꯏ ꯇꯧꯕꯤꯅꯤꯡꯕ ꯃꯤꯑꯣꯏꯁꯤꯡꯅ ꯔꯤꯇꯦꯜ ꯑꯦꯛꯁꯄꯤꯔꯤꯌꯦꯟꯁ ꯂꯩꯕꯒ ꯂꯣꯏꯅꯅ ꯌꯥꯝꯗ꯭ꯔꯕꯗ 165 ꯁꯦꯟꯇꯤꯃꯤꯇꯔꯒꯤ ꯆꯥꯡꯗ ꯋꯥꯡꯕ ꯑꯣꯏꯕꯤꯒꯗꯕꯅꯤ꯫ ꯊꯕꯛ ꯑꯁꯤ ꯇꯧꯕ ꯃꯤꯑꯣꯏꯁꯤꯡꯅ ꯄꯤꯔꯤꯕ ꯈꯨꯗꯣꯡꯆꯥꯕꯁꯤꯡ ꯑꯗꯨꯗꯤ ꯑꯦꯀꯣꯃꯣꯗꯦꯁꯟ, ꯇ꯭ꯔꯥꯟꯁꯄꯣꯔꯇꯦꯁꯟ ꯑꯗꯨꯒ ꯗ꯭ꯌꯨꯇꯤ ꯃꯤꯜꯁꯨ ꯄꯤꯖꯒꯅꯤ꯫ ꯍꯥꯏꯔꯤꯕ ꯊꯕꯛ ꯑꯁꯤ ꯊꯥꯒꯤ ꯑꯣꯏꯕ ꯁꯦꯂꯔꯤ 97,000ꯇꯒꯤ ꯍꯧꯖꯒꯅꯤ꯫ ꯑꯀꯨꯞꯄ ꯃꯔꯣꯜꯒꯤꯗꯃꯛꯇ 7005273217 ꯅꯠꯇ꯭ꯔꯒ 9366230077 ꯅꯠꯇ꯭ꯔꯒ ꯑꯩꯈꯣꯏꯒꯤ office, North East Window TV Building, ꯍꯠꯇꯥ, new Checkon ꯔꯣꯗꯇ ꯂꯦꯡꯁꯤꯟꯕꯤꯔꯛꯎ꯫